ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯂꯥꯛꯂꯤꯕ ꯗꯤꯁꯦꯝꯕꯔꯒꯤ ꯇꯥꯡ 31, ꯆꯍꯤꯁꯤꯒꯤ ꯑꯔꯣꯏꯕ ꯅꯨꯃꯤꯠꯇ ꯁꯨꯄ꯭ꯔꯤꯝ ꯀꯣꯔꯠꯀꯤ ꯑꯣꯔꯗꯔ ꯑꯃꯒꯤ ꯃꯇꯨꯡ ꯏꯟꯅ, National Registrar of India, RGI, ꯅꯠꯇ꯭ꯔꯒ Registrar General of India, RGI ꯍꯥꯏꯅ ꯈꯪꯅꯔꯤꯕ ꯍꯥꯏꯔꯤꯕ ꯑꯩꯈꯣꯏꯒꯤ ꯔꯦꯖꯤꯁꯇ꯭ꯔꯥꯔ ꯖꯦꯅꯔꯦꯜ ꯑꯣꯐ ꯏꯟꯗꯤꯌꯥ ꯑꯁꯤꯅ ꯑꯩꯈꯣꯏꯒꯤ ꯆꯍꯤ 7 ꯆꯨꯞꯅ ꯆꯠꯊꯔꯛꯄ ꯑꯩꯈꯣꯏꯒꯤ ꯃꯌꯥꯝꯒꯤ ꯃꯤꯡ, ꯃꯃꯤꯡ ꯃꯊꯥ ꯍꯥꯏꯕ ꯇꯥꯔꯦ, ꯃꯌꯥꯝꯁꯤ ꯂꯧꯈꯠꯂꯒ ꯑꯩꯈꯣꯏꯒꯤ NRC ꯍꯥꯏꯅꯁꯨ ꯈꯪꯅꯕ ꯅꯦꯁꯅꯦꯜ ꯔꯦꯖꯤꯁꯇꯔ ꯑꯣꯐ ꯁꯤꯇꯤꯖꯟ ꯐꯣꯡꯕꯒꯤ ꯊꯕꯛ ꯑꯃ, ꯑꯗꯨꯒ ꯃꯔꯨꯑꯣꯏꯅ ꯐꯣꯡꯒꯗꯧꯔꯤꯕ NRCꯁꯤ ꯅꯦꯁꯅꯦꯜ ꯔꯦꯖꯤꯁꯇꯔ ꯑꯣꯐ ꯁꯤꯇꯤꯖꯟ, ꯁꯤꯇꯤꯖꯟꯁꯤꯡꯒꯤ ꯑꯣꯏꯕ ꯐꯣꯡꯒꯗꯧꯔꯤꯕ NRC ꯑꯁꯤ ꯑꯣꯟꯂꯤ ꯑꯁꯥꯝ ꯈꯛꯇꯒꯤꯅꯤ, ꯑꯁꯥꯝ ꯈꯛꯇꯒꯤ ꯐꯣꯡꯒꯗꯧꯔꯤ꯫ ꯃꯁꯤ ꯐꯣꯡꯉꯛꯄꯁꯤꯗ ꯆꯥꯎꯔꯥꯛꯅ ꯑꯍꯥꯟꯕ ꯗ꯭ꯔꯥꯐ ꯑꯣꯏꯅ ꯐꯣꯡꯒꯗꯕꯅꯤ, ꯑꯗꯨꯕꯨ ꯐꯣꯡꯒꯗꯧꯔꯤꯕꯁꯤꯗ ꯃꯤ ꯀꯔꯣꯔ 2ꯒ ꯂꯥꯈ 38ꯒꯤ ꯀꯩꯅꯣꯁꯤ ꯐꯣꯡꯉꯛꯀꯅꯤ ꯍꯥꯏꯕꯒꯤ ꯋꯥꯐꯝ ꯂꯩꯔꯦ ꯍꯥꯏꯔꯤꯕ ꯗ꯭ꯔꯥꯐ ꯑꯁꯤꯗ ꯇꯥꯔꯤꯛ 31ꯁꯤꯗ꯫ ꯑꯗꯨꯅ ꯇꯥꯔꯤꯛ 31 ꯑꯁꯤꯅ ꯑꯁꯥꯝꯗ ꯌꯥꯝꯅ ꯆꯥꯎꯕ ꯑꯍꯣꯡꯕ ꯑꯃ ꯂꯥꯛꯀꯗꯧꯔꯤ꯫ ꯂꯥꯛꯀꯗꯧꯔꯤꯕ NRC ꯑꯁꯤꯗ ꯀꯅꯥꯅ ꯐꯣꯔꯦꯅꯔ ꯑꯣꯏꯒꯗꯧꯔꯤꯕꯅꯣ, ꯀꯅꯥꯅ ꯏꯟꯗꯤꯌꯟ ꯁꯤꯇꯤꯖꯟ ꯑꯣꯏꯒꯗꯧꯔꯤꯅꯣ ꯍꯥꯏꯕꯒꯤ ꯋꯥꯐꯝꯁꯤꯁꯨ ꯍꯥꯏꯔꯤꯕ NRC ꯑꯁꯤꯗ ꯂꯥꯛꯂꯒꯅꯤ꯫ ꯃꯔꯝ ꯑꯗꯨꯅ ꯃꯁꯤꯗ ꯊꯣꯛꯅꯤꯡꯕ ꯊꯧꯗꯣꯛ ꯊꯣꯛꯇꯅꯕꯒꯤꯗꯃꯛꯇ ꯁꯦꯟꯇꯔꯒꯤ ꯃꯥꯏꯀꯩꯗꯒꯤꯁꯨ ꯇꯣꯉꯥꯟ ꯇꯣꯉꯥꯟꯕ ꯁꯦꯀ꯭ꯌꯨꯔꯤꯇꯤꯒꯤ ꯑꯦꯔꯦꯟꯖꯃꯦꯟꯠꯅꯆꯤꯡꯕ ꯇꯧꯕꯗꯤ ꯂꯩꯈ꯭ꯔꯦ꯫ ꯑꯗꯨꯕꯨ ꯍꯥꯏꯔꯤꯕ NRC ꯍꯥꯏꯕꯗꯤ ꯁꯤꯇꯤꯖꯟꯒꯤ ꯂꯤꯁ ꯍꯥꯏꯕ ꯇꯥꯔꯦ, ꯀꯅꯥꯅ ꯏꯟꯗꯤꯌꯟ ꯁꯤꯇꯤꯖꯟ ꯑꯣꯏꯒꯗꯧꯔꯤꯕ, ꯀꯅꯥꯅ ꯑꯥꯎꯠꯁꯥꯏꯗꯔ ꯅꯠꯇ꯭ꯔꯒ ꯐꯣꯔꯦꯅꯔ ꯑꯣꯏꯒꯗꯧꯔꯤꯕ ꯍꯥꯏꯔꯤꯕ ꯑꯩꯈꯣꯏꯒꯤ ꯁꯤꯇꯤꯖꯟꯒꯤ ꯂꯤꯁ ꯑꯃ ꯂꯥꯛꯏꯕ, NRC ꯑꯃ ꯂꯥꯛꯏꯕꯁꯤ ꯑꯩꯈꯣꯏ ꯃꯅꯤꯄꯨꯔꯒꯤ ꯑꯣꯏꯅꯁꯨ NRCꯒꯨꯝꯕ ꯐꯣꯡꯕ ꯌꯥꯕ꯭ꯔꯥ, ꯃꯊꯧ ꯇꯥꯕ꯭ꯔꯥ? ꯑꯩꯈꯣꯏ ꯃꯃꯥꯡꯗꯁꯨ 1951ꯅ ꯑꯩꯈꯣꯏꯒꯤ ꯕꯦꯁ ꯌꯔ ꯑꯣꯏꯍꯜꯂꯒ, ꯀꯠ ꯑꯣꯐ ꯌꯔ ꯑꯣꯏꯍꯜꯂꯒ ꯃꯅꯤꯄꯨꯔꯒꯤꯁꯨ ꯑꯩꯈꯣꯏꯒꯤ ꯃꯅꯤꯄꯨꯔꯒꯤ ꯌꯦꯜꯍꯧꯃꯤ ꯈꯟꯗꯣꯛꯁꯤ ꯍꯥꯏꯕꯒꯤ 2015ꯒꯤ The Protection of Manipur Peoples Bill 2015ꯗ ꯌꯥꯎꯈꯤꯕꯗꯒꯤ ꯆꯔꯥꯡꯅꯕꯗꯤ ꯊꯣꯛꯈꯤ꯫ ꯑꯗꯨꯒ ꯑꯁꯥꯝꯒꯤ ꯑꯣꯏꯅꯗꯤ 1971 ꯑꯁꯤꯅ ꯀꯠ ꯑꯣꯐ ꯑꯣꯏꯔꯤ, ꯕꯦꯁ ꯌꯔ ꯑꯣꯏꯔꯤ꯫ ꯑꯁꯥꯝꯒꯤ 1985ꯀꯤ ꯑꯁꯥꯝ ꯑꯦꯀꯣꯔꯗ ꯍꯥꯏꯔꯤꯕ ꯔꯥꯖꯤꯕ ꯒꯥꯟꯙꯤꯒꯤ ꯒꯚꯔꯟꯃꯦꯟꯠꯒ ꯑꯁꯥꯝꯒꯤ ꯑꯩꯈꯣꯏꯒꯤ ꯕꯪꯒ꯭ꯂꯥꯗꯦꯁꯤ ꯃꯌꯥꯝ ꯆꯪꯉꯛꯏꯕꯁꯤꯕꯨ ꯇꯥꯟꯊꯣꯛꯄꯤꯌꯨ ꯍꯥꯏꯗꯨꯅ ꯈꯣꯡꯖꯪ ꯆꯪꯁꯤꯟꯈꯤꯕ ꯃꯤꯌꯥꯝꯒ ꯇꯧꯅꯈꯤꯕ ꯃꯦꯃꯣꯔꯦꯟꯗꯝ ꯑꯣꯐ ꯁꯦꯇꯜꯃꯦꯟꯠꯀꯤ ꯃꯇꯨꯡ ꯏꯟꯅ 1951ꯗꯒꯤꯅ 71 ꯐꯥꯎꯕ ꯑꯁꯥꯝꯗ ꯆꯪꯈꯤꯕ ꯃꯤꯑꯣꯏꯁꯤꯡ ꯑꯁꯤ ꯃꯄꯥꯟꯗꯒꯤ ꯕꯪꯒ꯭ꯂꯥꯗꯦꯁꯇꯒꯤ ꯆꯪꯈꯤꯕ ꯃꯌꯥꯝ ꯑꯁꯤꯁꯨ ꯏꯟꯗꯤꯌꯟ ꯁꯤꯇꯤꯖꯟ ꯑꯣꯏꯒꯅꯤ ꯍꯥꯏꯗꯨꯅ ꯌꯥꯅꯈꯤꯕꯅꯤ꯫ ꯑꯗꯨꯅ ꯍꯥꯏꯔꯤꯕ ꯃꯌꯥꯝꯁꯤ ꯆꯪꯉꯛꯈ꯭ꯔꯕꯅꯤꯅ ꯑꯁꯥꯝꯗ ꯂꯩꯔꯤꯕ ꯌꯦꯜꯍꯧꯃꯤ ꯃꯌꯥꯝꯁꯤꯒꯤꯁꯨ ꯄ꯭ꯔꯣꯇꯦꯛꯁꯟ ꯄꯤꯕꯤꯌꯨ ꯍꯥꯏꯕꯒꯤ ꯋꯥꯐꯝꯁꯤ ꯑꯥꯁꯨ, ꯑꯣꯜ ꯑꯁꯥꯝ ꯁ꯭ꯇꯨꯗꯦꯟꯠ ꯌꯨꯅꯤꯌꯟꯅ ꯌꯥꯝ ꯀꯟꯅ ꯍꯧꯖꯤꯛꯁꯨ ꯇꯛꯁꯤꯟꯗꯨꯅ ꯂꯥꯛꯂꯤꯕꯅꯤ꯫ ꯍꯥꯏꯔꯤꯕ ꯇꯥꯔꯤꯛ 31, ꯗꯤꯁꯦꯝꯕꯔꯒꯤ ꯇꯥꯔꯤꯛ 31ꯗ ꯐꯣꯡꯒꯗꯧꯔꯤꯕ NRC, National Register of Citizens, ꯃꯁꯤꯗꯒꯤ ꯃꯅꯤꯄꯨꯔꯒꯤ ꯃꯤꯌꯥꯝꯅ ꯃꯅꯤꯄꯨꯔꯗꯁꯨ ꯃꯁꯤꯒ ꯁꯤꯃꯤꯂꯔ ꯃꯥꯟꯅꯕ ꯗꯤꯃꯥꯟ ꯂꯩꯕꯅꯤꯅ ꯀꯔꯤ ꯀꯔꯤ ꯇꯦꯛ ꯑꯋꯦ ꯂꯧꯍꯧꯕ ꯌꯥꯕꯒꯦ ꯍꯥꯏꯕꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯌꯨꯅꯤꯚꯔꯁꯤꯇꯤꯒꯤ ꯔꯤꯇꯥꯌꯔꯗ ꯍꯤꯁꯇ꯭ꯔꯤ ꯄ꯭ꯔꯣꯐꯦꯁꯔ ꯑꯣꯖꯥ ꯑꯦꯟ ꯖꯣꯏꯀꯨꯃꯥꯔꯅꯤ꯫ ꯑꯍꯥꯟꯕꯗ ꯑꯣꯖꯥ ꯖꯣꯏꯀꯨꯃꯥꯔꯕꯨ ꯇꯔꯥꯝꯅ ꯑꯣꯛꯆꯔꯤ꯫ Welcome to the show. Appreciate your joining. Also joining us, ꯁꯉꯥꯏ ꯑꯦꯛꯁꯄ꯭ꯔꯦꯁꯀꯤ ꯃꯅꯤꯄꯨꯔ ꯑꯦꯗꯤꯁꯟꯒꯤ ꯑꯦꯗꯤꯇꯔ ꯑꯣꯏꯕꯤꯔꯤꯕ ꯑꯣꯖꯥ ꯈꯣꯒꯦꯟꯗ꯭ꯔꯣ ꯈꯣꯡꯗ꯭ꯔꯥꯝꯅꯤ꯫ ꯑꯣꯖꯥ ꯈꯣꯒꯦꯟꯕꯨꯁꯨ ꯇꯔꯥꯝꯅ ꯑꯣꯛꯆꯔꯤ꯫ Welcome to the show. Appreciate your joining too. And also joining us, political analyst and veteran journalist ꯑꯣꯖꯥ ꯂꯩꯍꯥꯎꯊꯥꯕꯝ ꯁꯔꯠꯆꯟꯗ꯭ꯔꯅꯤ꯫ ꯑꯣꯖꯥ ꯁꯔꯠꯆꯟꯗ꯭ꯔꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯆꯟꯁꯦ ꯑꯩ ꯑꯣꯖꯥ ꯁꯔꯠꯆꯟꯗ꯭ꯔꯗꯒꯤ ꯑꯗꯨꯝ ꯍꯧꯖꯔꯒꯦ꯫ ꯑꯣꯖꯥ, ꯇꯥꯔꯤꯛ 31ꯗ ꯐꯣꯡꯒꯗꯧꯔꯤꯕ NRC ꯑꯁꯤꯗꯒꯤ ꯑꯩꯈꯣꯏꯅ ꯀꯔꯤ ꯀꯔꯤ ꯂꯦꯁꯟꯁꯤꯡ ꯍꯥꯏꯒꯗ꯭ꯔꯥ, ꯀꯔꯤ ꯀꯔꯤ ꯄꯔꯥ, ꯀꯔꯤ ꯋꯥꯈꯜ ꯈꯟꯕ ꯌꯥꯏ? ꯃꯅꯤꯄꯨꯔ ꯃꯤꯌꯥꯝꯅꯗꯤ ꯃꯅꯤꯄꯨꯔꯒꯤ ꯁꯤꯒꯨꯝꯕ ꯃꯈꯜꯒꯤ ꯁꯤꯇꯤꯖꯟꯁꯤꯞꯀꯤ ꯂꯤꯁ ꯑꯃ ꯊꯣꯛꯄ ꯁꯣꯏꯗꯅ ꯄꯥꯝꯃꯝꯗꯧ ꯃꯥꯜꯂꯤ꯫ ꯃꯃꯥꯡꯗꯁꯨ ꯃꯗꯨꯒꯤ ꯑꯄꯥꯝꯕ ꯐꯣꯡꯗꯣꯛꯈꯤꯕ ꯂꯩꯕꯅꯤꯅ꯫ ꯑꯗꯨꯕꯨ ꯕꯦꯁ ꯌꯔꯒꯤ 1951 ꯑꯣꯏꯒꯗ꯭ꯔꯥ, 71 ꯑꯣꯏꯁꯤꯔꯥ ꯍꯥꯏꯕꯒꯤ ꯆꯌꯦꯠꯅꯕꯗꯤ ꯑꯗꯨꯃꯛ ꯂꯩꯈꯤ꯫ ꯑꯗꯨꯋꯥꯏꯗꯨꯗ ꯑꯣꯖꯥꯅꯁꯨ ꯑꯩꯈꯣꯏꯒꯤ RTIꯅꯆꯤꯡꯕ ꯊꯥꯈꯤꯕ ꯂꯩ, 1951ꯒꯤ ꯑꯣꯏꯕ ꯑꯩꯈꯣꯏꯒꯤ NRC ꯂꯩꯇꯦ ꯍꯥꯏꯕꯒꯤ ꯋꯥꯐꯝ ꯑꯣꯖꯥꯅ ꯐꯣꯡꯗꯣꯛꯈꯤꯕ ꯂꯩꯔꯦ꯫ ꯈꯤꯇꯪ ꯀꯔꯤ ꯍꯥꯏꯕꯤꯅꯤꯡꯉꯤ ꯑꯣꯖꯥ ꯁ꯭ꯋꯥꯏ ꯃꯇꯥꯡꯁꯤꯗ? ꯑꯩꯈꯣꯏꯒꯤ ꯔꯤꯒꯥꯔꯗꯤꯡ ꯃꯅꯤꯄꯨꯔꯒꯤ ꯀꯦꯁꯇꯗꯤ ꯑꯩꯈꯣꯏꯒꯤ NRCꯁꯤ ꯃꯅꯤꯄꯨꯔꯒꯤ ꯂꯩ ꯍꯥꯏꯗꯅ ꯃꯌꯥꯝ ꯊꯥꯖꯅꯕ ꯑꯃ ꯂꯩꯈꯤꯕ꯫ ꯃꯁꯤ ꯑꯩꯈꯣꯏꯒꯤ ꯑꯦꯝꯁꯨ, ꯑꯦꯝꯁꯀꯣꯛꯀ ꯃꯅꯤꯄꯨꯔ ꯒꯣꯔꯃꯦꯟꯠꯀ ꯑꯩꯈꯣꯏꯒꯤ ꯇꯧꯅꯈꯤꯕ ꯑꯦꯒ꯭ꯔꯤꯃꯦꯟꯠꯇꯨꯗꯁꯨ National Register of Citizen 1951, ꯑꯗꯨꯒ Census Report 1951 and the Village Directory 1951ꯁꯦ, ꯑꯍꯨꯝꯁꯤ ꯌꯥꯎꯕꯁꯤꯗ ꯗꯣꯀꯨꯃꯦꯟꯠꯁꯤ ꯑꯅꯤ ꯑꯃꯗꯤ ꯂꯩꯔꯒ National Register of Citizen 1951ꯁꯤꯗꯤ ꯗꯣꯀꯨꯃꯦꯟꯠꯁꯤ ꯐꯪꯕꯁꯤ ꯉꯝꯖꯗꯕ꯫ ꯑꯗꯒꯤ RTIꯗ ꯑꯩ ꯏꯁꯥꯅ ꯍꯪꯖꯔꯨꯕ ꯃꯇꯝꯗ ꯑꯩꯈꯣꯏꯒꯤ ꯍꯣꯝꯗꯒꯤ, ꯍꯣꯝꯗ ꯂꯩꯐꯝ ꯊꯣꯛꯑꯦꯅ ꯇꯧꯕꯗ ꯍꯣꯝꯅ ꯑꯩꯈꯣꯏꯒꯤ ꯏꯟꯗꯤꯌꯥ ꯒꯚꯔꯟꯃꯦꯟꯠꯀꯤ ꯁꯦꯟꯁꯁꯇ ꯊꯥꯔꯒ ꯁꯦꯟꯁꯁꯅ ꯈꯨꯝꯃꯛꯄ ꯄꯥꯎꯗꯨꯒꯤ ꯃꯇꯨꯡ ꯏꯟꯅꯗꯤ ꯃꯁꯦ ꯑꯩꯈꯣꯏ ꯍꯧꯖꯤꯛ ꯃꯁꯤꯒꯨꯝꯕ ꯂꯩꯕꯒꯤ ꯑꯩꯈꯣꯏ ꯊꯦꯡꯅꯗꯦ, ꯎꯗꯦ ꯍꯥꯏꯔꯕꯅꯤꯅ ꯃꯁꯤ ꯂꯩꯇ꯭ꯔꯦ꯫ ꯃꯁꯤ ꯏꯟꯗꯤꯌꯥ ꯒꯚꯔꯟꯃꯦꯟꯠꯀꯤ ꯑꯣꯊꯣꯔꯤꯇꯤꯅꯤ ꯃꯅꯤꯄꯨꯔ ꯂꯩꯔꯤꯕ ꯀꯩꯅꯣꯁꯦ꯫ ꯑꯗꯨꯅ ꯁꯣ ꯐꯥꯔ ꯑꯩꯈꯣꯏꯅ RTIꯁꯤꯒꯤ ꯃꯇꯨꯡ ꯏꯟꯅꯗꯤ ꯃꯅꯤꯄꯨꯔꯒꯤ ꯑꯣꯏꯅꯗꯤ ꯅꯦꯁꯅꯦꯜ ꯔꯦꯖꯤꯁꯇꯔ ꯑꯣꯐ ꯁꯤꯇꯤꯖꯟꯁꯦ ꯁꯦꯝꯗ꯭ꯔꯦ ꯍꯥꯏꯅ ꯑꯩꯈꯣꯏ ꯑꯗꯨꯝ ꯂꯧꯖꯕ ꯇꯥꯏ꯫ ꯁꯦꯝꯃꯝꯃꯁꯨ ꯂꯩꯇ꯭ꯔꯕꯅꯤꯅ ꯑꯩꯈꯣꯏ ꯀꯅꯥꯝꯇꯅ ꯁꯦꯝꯃꯦ ꯍꯥꯏꯕ ꯉꯝꯃꯔꯣꯏ꯫ ꯁꯤꯅ ꯃꯅꯤꯄꯨꯔꯒꯤ ꯀꯦꯁꯅꯤ꯫ In the case of Assam, ꯚꯥꯔꯠꯀꯤ ꯑꯣꯏꯅ ꯅꯦꯁꯅꯦꯜ ꯔꯦꯖꯤꯁꯇꯔ ꯑꯣꯐ ꯁꯤꯇꯤꯖꯟ 1951ꯁꯦ ꯑꯇꯩ ꯁ꯭ꯇꯦꯠꯀꯤ ꯑꯃꯨꯛ ꯂꯩꯕ꯭ꯔꯥ ꯍꯥꯏꯕ ꯃꯇꯝꯗ ꯂꯩꯇꯦ꯫ ꯑꯁꯥꯝꯒꯤꯗꯤ ꯄꯣꯠ ꯑꯁꯦ ꯂꯩꯇ꯭ꯔꯒꯁꯨ ꯃꯁꯤꯒꯤ ꯏꯁꯨꯁꯦ 1951ꯒꯤꯁꯤꯗ ꯔꯦꯖꯤꯁꯇꯔꯁꯤ ꯁꯦꯝꯅꯅꯕ ꯍꯥꯏꯅ ꯒꯚꯔꯟꯃꯦꯟꯠ ꯑꯣꯐ ꯏꯟꯗꯤꯌꯥꯅ ꯃꯁꯤꯒꯤ ꯊꯧꯔꯥꯡꯁꯤ ꯂꯧꯈꯠꯄꯗꯤ ꯍꯧꯈ꯭ꯔꯦꯕ꯫ ꯀꯔꯤꯒꯤꯅꯣ ꯍꯥꯏꯕ ꯃꯇꯝꯗ ꯚꯥꯔꯠꯀꯤ ꯄꯥꯔꯇꯤꯁꯟꯁꯤ ꯄꯥꯀꯤꯁꯇꯥꯟ, ꯚꯥꯔꯠ ꯇꯧꯕ ꯃꯇꯝꯁꯤꯗꯩꯗ ꯍꯥꯏꯔꯤꯕ 51ꯒꯤꯁꯤꯗꯗꯤ ꯄꯥꯀꯤꯁꯇꯥꯟ ꯂꯣꯝꯗꯒꯤ ꯂꯥꯛꯄ ꯑꯗꯒꯤ ꯁꯤꯇꯤꯖꯟꯁꯤꯞꯁꯤ ꯍꯣꯡꯗꯣꯛ ꯍꯣꯡꯖꯤꯟ ꯇꯧꯅꯔꯛꯄ ꯃꯇꯥꯡꯁꯤꯗꯩꯗ ꯃꯔꯨꯑꯣꯏꯅ ꯑꯁꯥꯝꯗꯗꯤ ꯍꯥꯏꯔꯤꯕ ꯄꯥꯔꯇꯤꯁꯟꯁꯤ ꯏꯁ ꯕꯦꯡꯒꯣꯜꯒ ꯑꯩꯈꯣꯏꯒꯤ ꯏꯁ ꯄꯥꯀꯤꯁꯇꯥꯟ ꯍꯥꯏꯅ ꯂꯥꯛꯄꯁꯤꯗ, ꯃꯁꯤꯗ ꯑꯩꯈꯣꯏ ꯏꯚꯟ ꯁꯤꯂꯦꯠ ꯐꯥꯎꯕꯗ ꯃꯩꯇꯩꯁꯤꯡꯅ ꯇꯥꯔꯤꯕ ꯁꯤꯂꯦꯠꯁꯤ ꯑꯁꯥꯝꯒꯤ ꯁꯔꯨꯛ ꯑꯣꯏꯔꯝꯕꯁꯤ ꯑꯩꯈꯣꯏꯒꯤ ꯀꯩꯅꯣꯗ ꯇꯧꯗꯅ ꯚꯣꯠ ꯂꯧꯅꯕꯗꯒꯤ ꯔꯤꯐꯔꯦꯟꯗꯝ ꯑꯃ ꯇꯧꯗꯅ ꯇꯧꯗꯩꯗꯤ ꯀꯩꯅꯣꯗ ꯏꯁ ꯄꯥꯀꯤꯁꯇꯥꯟꯗ ꯆꯪꯈ꯭ꯔꯤꯕꯅꯤ ꯍꯥꯏꯖꯔꯤꯕ꯫ ꯅꯠꯂꯝꯗ꯭ꯔꯗꯤ ꯑꯩꯈꯣꯏ ꯏꯟꯗꯤꯌꯥ ꯂꯩꯗꯧꯅꯤ꯫ ꯑꯗꯨꯅ ꯁꯤꯒꯤ ꯃꯇꯥꯡꯒꯤꯗ ꯌꯥꯅꯕ ꯌꯥꯅꯗꯕꯁꯤ ꯇꯧꯗꯅ ꯇꯧꯕ ꯃꯇꯝꯗ ꯇ꯭ꯔꯤꯄꯨꯔꯥꯗꯗꯤ ꯐꯅꯌꯥꯝ ꯍꯥꯏꯖꯤꯟꯈ꯭ꯔꯦ꯫ ꯑꯗꯨꯕꯨ ꯏꯟ ꯀꯦꯁ ꯑꯣꯐ ꯑꯁꯥꯝꯗꯁꯨ ꯃꯁꯤ ꯂꯩꯅꯦꯅ ꯇꯧꯅ ꯑꯁꯥꯝꯗ ꯃꯁꯤ ꯔꯦꯖꯤꯁꯇꯥꯔꯁꯤ ꯊꯝꯁꯤ ꯍꯥꯏꯅ ꯇꯧꯕ ꯃꯇꯝꯗ ꯃꯁꯤ ꯂꯣꯏꯕ ꯉꯝꯗꯗꯅ ꯑꯗꯨꯝ ꯂꯩꯕ, ꯂꯣꯏꯕ ꯉꯝꯗꯗꯅ ꯑꯗꯨꯝ ꯂꯩꯕꯤꯕ꯫ ꯑꯗꯨ ꯊꯕꯛꯇꯤ ꯂꯧꯈꯠꯇꯅ ꯑꯗꯨꯝ ꯂꯩꯕꯗꯒꯤꯗꯤ ꯚꯥꯔꯠꯀꯤ ꯁ꯭ꯋꯔꯥꯖꯒꯤ ꯀꯔꯤꯒꯤ ꯃꯌꯥꯝꯁꯤ ꯂꯥꯡꯕ ꯃꯇꯝꯗ ꯑꯁꯥꯝꯗꯁꯨ ꯈꯔ ꯃꯤꯀꯞ ꯊꯣꯛꯄꯁꯤ ꯋꯥꯠꯈ꯭ꯔꯦ꯫ ꯑꯗ 1980ꯗ ꯁꯥꯇ꯭ꯔꯒꯤ ꯃꯨꯚꯃꯦꯟ ꯑꯃ ꯂꯥꯛꯇꯅ ꯑꯁꯥꯝꯒꯤ ꯀꯔꯤꯒꯤ ꯇꯧꯗꯅ ꯃꯅꯤꯄꯨꯔꯁꯨ ꯌꯥꯎꯔꯦ꯫ ꯑꯗꯩ ꯐꯣꯔꯦꯅꯔ ꯏꯁꯨꯁꯤ ꯂꯥꯛꯄ ꯃꯇꯝꯁꯤꯗꯒꯤꯗꯤ ꯃꯁꯤꯗ 1951ꯗ ꯑꯣꯏꯅꯕ ꯍꯥꯏꯅ ꯇꯧꯗꯩꯗꯤ ꯃꯁꯤꯅ ꯎꯄꯥꯏꯁꯤ ꯂꯩꯔꯛꯇꯗꯅ 1971ꯗ ꯉꯁꯥꯏ ꯄꯦꯄꯔꯗꯒꯁꯨ ꯌꯥꯎꯅꯔꯤꯕ ꯔꯤꯄꯣꯔꯠꯇ ꯌꯥꯎꯔꯤꯗꯨꯅꯤ꯫ ꯁꯤꯗꯒꯤ 1971ꯗ ꯇꯥꯟꯅꯅꯕꯒꯤ ꯐꯤꯕꯝꯁꯤ 1985ꯀꯤꯁꯤꯗ ꯀꯩꯅꯣ ꯑꯩꯈꯣꯏꯒꯤ ꯑꯦꯒ꯭ꯔꯤꯃꯦꯟ ꯑꯃ ꯇꯧꯅꯈꯤꯕꯁꯦ꯫ ꯃꯁꯤꯅ 1985ꯀꯤ ꯑꯁꯥꯝ ꯑꯦꯀꯣꯔꯠ꯫ ꯑꯁꯥꯝ ꯑꯦꯀꯣꯔꯠꯀ ꯇꯧꯈꯤꯕꯁꯤꯗꯒꯤ ꯁꯨꯃꯥꯏꯅ ꯇꯧꯅ ꯃꯈꯥꯁꯤ ꯆꯠꯊꯗꯨꯅ ꯂꯥꯛꯄꯅꯦ ꯍꯥꯏꯖꯔꯤꯕ꯫ ꯑꯗꯨꯅ ꯍꯧꯖꯤꯛ ꯅꯦꯁꯅꯦꯜ ꯔꯦꯖꯤꯁꯇꯥꯔ ꯑꯣꯐ ꯁꯤꯇꯤꯖꯟꯁꯤ 71ꯗꯒꯤ ꯂꯧꯅꯅꯕꯒꯤ ꯂꯥꯛꯄꯁꯦ ꯁꯨꯄ꯭ꯔꯤꯝ ꯀꯣꯔꯠꯅ ꯍꯥꯏꯔꯕꯅꯤꯅ, ꯏꯟ ꯑꯦꯅꯤ ꯀꯦꯁ ꯑꯩꯈꯣꯏ ꯁꯣꯏꯗꯅ ꯒꯣꯔꯃꯦꯟꯅ ꯃꯁꯤ ꯑꯦꯛꯖꯤꯀ꯭ꯌꯨꯠ ꯇꯧꯕ ꯃꯁꯥꯅ ꯇꯥꯕꯅꯤ꯫ ꯍꯥꯏꯕꯗꯤ ꯉꯝꯕ ꯌꯥꯏ, ꯉꯝꯗꯕ ꯌꯥꯏ, ꯃꯗꯨ ꯁꯨꯄ꯭ꯔꯤꯝ ꯀꯣꯔꯠꯅ ꯑꯗꯨꯝ ꯑꯃꯨꯛ ꯌꯦꯡꯕꯤꯔꯛꯄ ꯌꯥꯏ, ꯉꯝꯗ꯭ꯔꯒꯁꯨ, ꯑꯗꯨꯒ ꯇꯧꯗꯕꯗꯤ ꯌꯥꯔꯛꯑꯣꯏꯗꯧꯔꯤ꯫ ꯑꯗꯨ ꯑꯁꯥꯝꯒꯤꯗ ꯑꯃꯨꯛ ꯍꯥꯟꯅ ꯑꯁꯥꯝꯒꯤꯁꯤꯗꯤ ꯑꯩꯈꯣꯏꯒꯤ ꯄ꯭ꯔꯖꯥꯁꯤꯡꯁꯦ ꯃꯅꯤꯄꯨꯔꯗꯒꯤ ꯑꯁꯥꯝꯗ ꯆꯠꯈꯤꯕ ꯑꯁꯦ ꯀꯗꯥꯏ ꯂꯥꯛꯄꯅꯣ, ꯅꯤꯉꯣꯜ ꯑꯣꯟꯈꯤꯕ, ꯀꯁꯥꯔꯗ ꯑꯣꯟꯈꯤꯕ ꯈꯣꯠꯈꯤꯕ ꯑꯁꯦ ꯃꯥꯒꯤ ꯚꯣꯇꯔ ꯂꯤꯁꯀ ꯊꯤꯒꯠꯇꯅ ꯌꯥꯝ ꯇꯧꯈ꯭ꯔꯦꯕ꯫ ꯃꯣꯏꯗꯤ ꯊꯕꯛꯁꯦ ꯁꯨꯡꯂꯦꯞ ꯂꯦꯞꯇꯅ ꯇꯧꯔꯛꯑꯦꯕ꯫ ꯑꯗꯨꯒ ꯃꯁꯤꯅ ꯍꯧꯖꯤꯛ ꯐꯥꯎꯕꯗ ꯁꯦꯇꯜꯃꯦꯟ ꯑꯃ ꯆꯞ ꯆꯥꯅ ꯄꯨꯔꯛꯄꯗꯤ ꯍꯧꯖꯤꯛ ꯐꯥꯎꯕꯗ ꯉꯝꯗ꯭ꯔꯒꯁꯨ ꯉꯝꯕꯒꯤ ꯅꯛꯁꯤꯟꯕꯗꯨꯃꯗꯤ ꯂꯩꯔꯦ꯫ ꯑꯗꯨꯅ ꯁꯤꯗ ꯂꯥꯛꯏꯕ ꯀꯣꯏꯁꯟꯗꯤ ꯑꯁꯥꯝꯒꯤ ꯁꯤꯇꯤꯖꯟ ꯍꯥꯏꯕꯗꯤ ꯚꯥꯔꯠꯀꯤ ꯁꯤꯇꯤꯖꯟ ꯅꯥꯒꯔꯤꯛ ꯍꯥꯏꯕꯅꯤ꯫ ꯑꯗꯨꯅ ꯍꯧꯖꯤꯛ ꯚꯥꯔꯠꯀꯤ ꯄꯣꯂꯤꯁꯤ ꯑꯃꯃꯨꯛ ꯂꯥꯛꯏꯁꯤꯅ ꯑꯩꯈꯣꯏꯒꯤ ꯏꯟꯗꯤꯌꯟ ꯑꯣꯔꯤꯖꯤꯟ ꯑꯣꯏꯕ ꯃꯤꯁꯤꯡꯁꯤꯅ ꯑꯇꯣꯞꯄ ꯀꯟꯇ꯭ꯔꯤꯗ ꯂꯩ ꯃꯇꯝꯗ ꯁꯤꯇꯤꯖꯟꯁꯤꯞ ꯑꯣꯏꯒꯦ ꯍꯥꯏꯔꯒꯗꯤ ꯑꯣꯏꯕ ꯌꯥꯕꯒꯤ ꯔꯨꯝ ꯑꯃ, ꯚꯥꯔꯠꯀꯤ ꯄ꯭ꯔꯖꯥ ꯑꯣꯏꯖꯔꯛꯄ ꯁꯦ ꯄꯥꯀꯤꯁꯇꯥꯟꯗ ꯅꯠꯇ꯭ꯔꯒ ꯑꯃꯗ ꯑꯣꯏꯕꯁꯤ ꯌꯥꯕꯒꯤ ꯐꯤꯕꯝ ꯑꯃꯁꯨ ꯂꯥꯛꯏꯑꯕ꯫ ꯃꯁꯤ ꯑꯦꯄ꯭ꯂꯥꯏ ꯇꯧꯔꯛꯄ ꯇꯥꯔꯒꯗꯤ ꯑꯁꯥꯝꯗ ꯌꯥꯝ ꯍꯥꯏꯖꯤꯜꯂꯛꯄ ꯌꯥꯏ, ꯑꯃꯗ ꯍꯥꯏꯖꯤꯜꯂꯛꯄ ꯌꯥꯏ, ꯁꯤꯁꯨ ꯈꯤꯇꯪꯗꯤ ꯈꯨ ꯁꯦꯟꯕ ꯆꯪꯉꯤ꯫ ꯑꯩꯈꯣꯏ ꯍꯤꯟꯗꯨ ꯑꯣꯏꯔꯦꯅꯦ ꯄꯨꯂꯞ ꯍꯥꯏꯖꯤꯜꯂꯛꯑꯒꯁꯨ ꯈꯨꯗꯣꯡꯆꯥꯗꯕ ꯂꯩꯗꯣꯏꯅꯦ ꯃꯤꯁꯦ꯫ ꯑꯗꯨꯅ ꯁꯤꯒꯤ ꯁꯤ ꯂꯥꯛꯑꯀꯥꯟꯗ ꯈꯪꯕꯗ ꯍꯧꯖꯤꯛꯇꯤ ꯗ꯭ꯔꯥꯐ ꯑꯃ ꯑꯣꯏꯅ ꯂꯥꯛꯀꯗꯧꯔꯤꯅꯤ꯫ ꯑꯗꯨꯒ ꯃꯅꯤꯄꯨꯔꯒꯤ ꯀꯦꯁꯇꯗꯤ ꯑꯩꯈꯣꯏꯁꯨ ꯏꯅꯧ ꯅꯧꯅ ꯔꯦꯖꯤꯁꯇꯥꯔ ꯁꯦꯝꯅꯅꯕ ꯇꯧꯔꯒꯅ ꯑꯃꯅꯤꯀꯣ꯫ ꯑꯗꯨꯒ 1971ꯒꯤ ꯀꯦꯁꯇꯗꯤ ꯃꯗꯨꯃꯗꯤ ꯍꯧꯖꯤꯛꯇꯤ RTIꯅ ꯄꯤꯔꯤꯕꯗꯨꯅ ꯒꯣꯔꯃꯦꯟꯒꯤꯁꯨ ꯑꯗꯨꯝ ꯏꯟꯐꯣꯔꯃꯦꯁꯟ ꯑꯣꯏꯒꯅꯤ ꯈꯜꯂꯤ꯫ ꯑꯗꯨꯅ ꯃꯁꯤꯗꯤ ꯊꯕꯛ ꯇꯧꯔꯒꯗꯤ ꯑꯐꯕ ꯄꯣꯠ ꯑꯃꯅꯤ꯫ ꯑꯗꯨꯅ ꯍꯧꯖꯤꯛ ꯐꯣꯔꯦꯅꯔ ꯀꯦꯁꯇꯗꯤ ꯐꯣꯔꯦꯅꯔꯒꯤꯗꯤ ꯑꯗꯨꯝ ꯑꯦꯛ ꯂꯩꯖꯩꯌꯦꯕ꯫ ꯑꯗꯨꯅ ꯃꯤꯇꯣꯞ ꯍꯥꯏꯁꯦ ꯀꯅꯥꯅꯣ, ꯏꯟꯗꯤꯖꯤꯅꯁ ꯄꯤꯄꯜ ꯍꯥꯏꯁꯦ ꯀꯅꯥꯅꯣꯒ ꯍꯥꯏꯁꯦ, ꯃꯁꯤ ꯁ꯭ꯋꯥꯏꯗꯗꯤ ꯈꯔ ꯈꯪꯉꯛꯀꯅꯦꯅ ꯈꯜꯂꯤ꯫ ꯑꯩ ꯑꯍꯥꯟꯕꯃꯛꯇꯗ ꯁꯤꯒꯤ ꯔꯥꯎꯟꯁꯦ ꯊꯝꯖꯅꯤꯡꯉꯤ꯫ ꯑꯣꯀꯦ꯫ ꯁꯦꯝ ꯀ꯭ꯋꯦꯁꯆꯟꯁꯤꯗ ꯍꯥꯏꯇꯥꯔꯦ, ꯑꯩ ꯑꯣꯖꯥ ꯖꯣꯏꯀꯨꯃꯥꯔꯗꯁꯨ ꯂꯥꯛꯆꯒꯦ꯫ ꯑꯣꯖꯥ, ꯀꯃꯥꯏꯅ ꯌꯦꯡꯕꯤ? ꯑꯩꯈꯣꯏ ꯃꯅꯤꯄꯨꯔꯒꯤꯁꯨ 1951ꯁꯤꯅ ꯑꯩꯈꯣꯏꯒꯤ ꯕꯦꯁ ꯌꯔ ꯑꯣꯏꯔꯒ ꯃꯃꯥꯡꯗ 2015ꯒꯤ ꯕꯤꯜ ꯄꯥꯁ ꯇꯧꯈꯤ ꯇꯥꯏꯃꯤꯡꯗꯨꯗ ꯃꯌꯥꯝꯅ ꯑꯩꯈꯣꯏꯒꯤ NRC ꯁꯤꯖꯤꯟꯅꯕ ꯁꯦꯟꯁꯁ ꯔꯤꯄꯣꯔꯠ ꯅꯠꯇ꯭ꯔꯒ ꯚꯤꯂꯦꯖ ꯗꯥꯏꯔꯦꯛꯇꯔꯤ 1951 ꯑꯍꯨꯝꯃꯛꯀꯤ ꯌꯦꯡꯉꯒ ꯑꯩꯈꯣꯏꯒꯤ ꯂꯤꯁ ꯑꯃ ꯁꯦꯝꯁꯤ ꯍꯥꯏꯕꯒꯤ ꯋꯥꯐꯝꯗꯤ ꯂꯩꯅꯈꯤ꯫ ꯑꯗꯨꯕꯨ ꯃꯗꯨꯗ ꯃꯌꯥꯝꯅ, ꯃꯔꯨ ꯑꯣꯏꯅ ꯆꯤꯡꯒꯤ ꯃꯤꯌꯥꯝꯗ ꯌꯥꯝ ꯆꯥꯎꯕ ꯅꯨꯡꯅꯥꯡꯕ ꯄꯣꯛꯈꯤ꯫ 80% ꯑꯣꯐ the tribal ꯄꯤꯄꯜꯁꯦ ꯃꯗꯨꯗ ꯑꯦꯛꯁꯀ꯭ꯂꯨꯗ ꯇꯧꯔꯛꯀꯗꯕ, ꯃꯗꯨꯗ ꯌꯥꯎꯔꯣꯏꯗꯕꯒꯤ ꯅꯨꯡꯅꯥꯡꯕ ꯂꯩꯕꯗꯒꯤ ꯆꯥꯎꯅ ꯏꯍꯧ ꯊꯣꯛꯈꯤ꯫ ꯆꯨꯔꯆꯥꯟꯄꯨꯔꯗ ꯃꯤ ꯃꯥꯄꯟ ꯁꯤꯈꯤꯕꯁꯨ ꯂꯩꯔꯦ꯫ ꯑꯗꯨꯃꯥꯏꯅ ꯆꯥꯎꯅ ꯏꯁꯨ ꯂꯩꯈꯤꯕꯅꯤꯅ ꯃꯊꯪ ꯇꯥꯔꯛꯄꯗꯗꯤ ꯃꯌꯥꯝꯁꯨ ꯇꯞ ꯇꯞꯅ 1971 ꯑꯣꯏꯍꯟꯁꯤ ꯍꯥꯏꯕꯒꯤ ꯋꯥꯐꯝ ꯐꯥꯎꯕ ꯈꯟꯅꯔꯝꯃꯒ ꯀꯣꯡꯒ꯭ꯔꯦꯁ ꯒꯚꯔꯟꯃꯦꯟ ꯂꯣꯏꯈꯤꯕꯗꯒꯤ ꯍꯧꯖꯤꯛ ꯑꯅꯧꯕ BJP ꯒꯚꯔꯟꯃꯦꯟꯗꯤ ꯂꯥꯛꯏ꯫ ꯑꯗꯣ ꯑꯁꯥꯝꯒꯤ ꯀꯦꯁꯁꯤꯅ ꯑꯩꯈꯣꯏꯒꯤ ꯑꯣꯟꯂꯤ ꯐꯣꯔꯦꯅꯔꯒꯤ ꯀꯦꯁꯅꯤ, ꯑꯗꯨꯒ ꯃꯅꯤꯄꯨꯔ ꯀꯦꯁꯁꯤꯅ ꯐꯣꯔꯦꯅꯔꯁꯨ ꯌꯥꯎꯔꯦ, ꯑꯗꯨꯒ ꯑꯩꯈꯣꯏꯒꯤ ꯏꯟꯗꯤꯌꯥꯒꯤ ꯑꯇꯣꯞꯄ ꯁꯤꯇꯤꯖꯟꯁꯤꯡ ꯃꯅꯤꯄꯨꯔꯗ ꯆꯪꯁꯤꯜꯂꯛꯄꯁꯤ ꯃꯁꯤꯁꯨ ꯌꯥꯎꯔꯦ꯫ ꯃꯔꯝ ꯑꯗꯨꯅ ꯃꯅꯤꯄꯨꯔꯒꯤꯁꯨ ꯁꯨꯝꯕ ꯃꯈꯜꯒꯤ ꯁꯤꯇꯤꯖꯟꯁꯤꯞ ꯂꯤꯁꯃꯛ ꯅꯠꯇ꯭ꯔꯒꯁꯨ ꯁꯨꯝꯕ ꯃꯈꯜ ꯂꯤꯁ ꯑꯃꯗꯤ ꯃꯊꯧ ꯇꯥꯏꯅ ꯈꯟꯕꯤꯕ꯭ꯔꯥ? ꯀꯔꯤ ꯍꯥꯏꯕꯤꯅꯤꯡꯉꯤ? ꯀꯩꯅꯣꯁꯦ, ꯑꯩꯒꯥꯅ ꯍꯧꯖꯤꯛ ꯍꯥꯏꯕꯤꯈꯤꯕ ꯑꯩꯒꯥ ꯁꯥꯔꯒꯤ ꯑꯃ ꯇꯦꯛꯅꯤꯀꯦꯜ ꯑꯣꯏꯕ ꯄꯣꯠꯁꯛꯇꯨꯃ ꯂꯩꯔꯦ꯫ ꯑꯗꯣ ꯑꯁꯥꯝꯒꯤꯗ ꯂꯩꯔꯤꯕ ꯃꯈꯣꯏꯅ ꯑꯦꯄ꯭ꯂꯥꯏ ꯇꯧꯔꯤꯕ ꯄꯣꯠꯁꯛꯁꯤꯡ ꯑꯁꯦ, ꯃꯁꯤ in the case of Manipur ꯇꯧꯕ ꯌꯥꯒꯗ꯭ꯔꯥ ꯌꯥꯔꯣꯏꯗ꯭ꯔꯥ ꯍꯥꯏꯕꯁꯤꯅ ꯕꯦꯁꯤꯛ ꯏꯁꯨꯅꯤ꯫ ꯃꯔꯝꯗꯤ ꯑꯍꯥꯟꯕꯗ ꯃꯤꯌꯥꯝꯒꯤ ꯑꯄꯥꯝꯕꯁꯤꯅ 1951ꯅꯤ꯫ ꯑꯩꯈꯣꯏꯒꯤ ꯏꯍꯥꯟ ꯍꯥꯟꯕ ꯍꯧꯔꯛꯄ ꯃꯇꯝꯗ 1951ꯅꯤ꯫ ꯃꯁꯤꯗ ꯍꯥꯏꯔꯤꯁꯤ ꯑꯩꯈꯣꯏꯒꯤ ꯃꯤꯇꯣꯞ ꯍꯥꯏꯕꯁꯦ꯫ ꯑꯗ ꯃꯤꯇꯣꯞꯁꯤ ꯑꯩꯈꯣꯏꯒꯤ ꯇꯥꯔꯝꯁꯤꯗ ꯃꯤꯇꯣꯞꯁꯤ ꯑꯩꯈꯣꯏ ꯏꯪꯂꯤꯁꯀꯤ ꯐꯣꯔꯦꯅꯔꯁꯤ ꯑꯣꯏꯗꯣꯔꯤꯕ꯭ꯔꯥ, ꯅꯠꯇ꯭ꯔꯒꯅ ꯉꯁꯥꯏꯒꯤ ꯑꯩꯈꯣꯏꯒꯤ ꯅꯟ ꯂꯣꯀꯦꯜ ꯏꯂꯤꯃꯦꯟꯠꯁꯤꯡꯁꯤ ꯑꯣꯏꯗꯣꯔꯤꯕ꯭ꯔꯥ ꯍꯥꯏꯕꯁꯤꯃ, still it is not very clear. ꯑꯗꯨꯕꯨ ꯑꯩꯈꯣꯏꯅ ꯃꯤꯌꯥꯝꯅ ꯎꯖꯕ ꯄꯣꯠ ꯈꯔꯗꯤ ꯂꯩ꯫ ꯑꯗꯨꯒ ꯍꯧꯖꯤꯛꯁꯤ, ꯍꯧꯖꯤꯛ ꯑꯁꯥꯝꯒꯤꯁꯦ 1971 ꯐꯥꯎꯗ ꯑꯣꯏꯔꯅꯤ ꯍꯥꯏꯕ 1971ꯁꯤꯗ ꯊꯣꯛꯂꯛꯀꯗꯣꯔꯤ꯫ ꯑꯗꯣ ꯀ꯭ꯋꯦꯁꯆꯟꯗꯤ 1971 ꯑꯁꯤꯗ ꯃꯁꯤ ꯑꯁꯥꯝꯗ ꯇꯧꯔꯕꯅꯤꯅ ꯑꯩꯈꯣꯏꯁꯨ ꯇꯧꯒꯗꯕꯅꯤ ꯍꯥꯏꯕ ꯃꯇꯝꯗ ꯑꯩꯈꯣꯏꯒꯤ ꯖꯒꯥꯁꯤꯗ ꯑꯩꯈꯣꯏꯒꯤ ꯀꯔꯤꯒꯨꯝꯕ ꯃꯈꯜ ꯑꯃꯒꯤ, ꯀꯔꯤꯒꯨꯝꯕ ꯃꯈꯜ ꯑꯃꯠꯇꯒꯤ ꯃꯨꯚꯁꯤ ꯇꯧꯕ ꯌꯥꯔꯣꯏꯗꯕꯒꯤ ꯄꯣꯁꯤꯕꯤꯂꯤꯇꯤꯁꯨ ꯂꯩꯇꯕꯁꯨ ꯅꯠꯇꯦ꯫ ꯑꯗꯨꯅ ꯗ ꯕꯦꯁ ꯋꯦꯗꯤ ꯑꯩꯈꯣꯏꯗ ꯃꯅꯤꯄꯨꯔꯁꯤꯗ ꯂꯩꯔꯤꯕ ꯑꯩꯈꯣꯏꯒꯤ ꯇꯧꯒꯦꯅ ꯈꯜꯂꯒꯗꯤ ꯑꯩꯈꯣꯏ ꯂꯩꯔꯤꯕ ꯁꯔꯀꯥꯔ ꯑꯁꯤꯒꯤ ꯃꯔꯨꯑꯣꯏꯅ ꯑꯩꯈꯣꯏ ꯃꯁꯤꯒꯤ ꯄꯣꯂꯤꯇꯤꯀꯦꯜ will ꯑꯃꯈꯛ ꯗꯔꯀꯥꯔ ꯑꯣꯏ꯫ ꯃꯥꯅ ꯃꯁꯤ ꯇꯧꯗꯕ ꯌꯥꯗꯕꯅꯤ, ꯃꯥꯒꯤ ꯑꯩꯈꯣꯏ ꯏꯀꯣꯅꯣꯃꯤ ꯄꯣꯖꯤꯁꯟꯗ ꯈꯪꯗꯦ, ꯑꯃꯗ ꯈꯪꯗꯦ, ꯃꯁꯤ ꯑꯩꯈꯣꯏꯒꯤ ꯁꯣꯛꯀꯨꯝꯃꯦ ꯍꯥꯏꯅ ꯃꯔꯝ ꯑꯁꯤ ꯇꯧꯗ ꯌꯥꯗꯕꯅꯤ꯫ ꯑꯗꯨꯅ ꯃꯁꯤꯗ ꯈꯔ ꯈꯠꯅꯕ ꯆꯩꯅꯕ ꯇꯧꯔꯁꯨ ꯑꯩꯈꯣꯏ ꯃꯁꯤ ꯇꯧꯒꯗꯕꯅꯤ ꯍꯥꯏꯕꯒꯤ ꯄꯣꯂꯤꯇꯤꯀꯦꯜ will ꯑꯃꯈꯛ ꯗꯔꯀꯥꯔ ꯑꯣꯏ꯫ ꯑꯗꯣ ꯍꯥꯏꯔꯤꯕ ꯄꯣꯂꯤꯇꯤꯀꯦꯜ will ꯑꯁꯦ ꯃꯁꯤ ꯂꯩꯕ ꯉꯝꯒꯗ꯭ꯔꯥ ꯉꯝꯃꯣꯏꯗ꯭ꯔꯥ ꯍꯥꯏꯕ ꯀꯣꯏꯁꯟꯁꯤꯅꯤ꯫ ꯀꯩꯒꯨꯝꯕ ꯄꯣꯂꯤꯇꯤꯀꯦꯜ ꯋꯤꯜꯁꯤ ꯂꯩꯕ ꯇꯥꯔꯒꯗꯤ ꯑꯩꯈꯣꯏ ꯁꯨꯡꯁꯣꯏ ꯁꯣꯏꯗꯅ ꯑꯁꯥꯝꯒꯤ ꯃꯣꯗꯦꯜꯁꯤꯗ ꯇꯧꯔꯣ ꯍꯥꯏꯕ ꯃꯇꯝꯗ ꯑꯩꯈꯣꯏ ꯑꯗꯨꯝ ꯇꯧꯕ ꯉꯝꯒꯅꯤ ꯈꯜꯂꯤ꯫ ꯑꯗꯨꯒ ꯑꯗꯨ ꯄꯣꯂꯤꯇꯤꯀꯦꯜ ꯋꯤꯜꯁꯤ ꯂꯩꯇ꯭ꯔꯒꯗꯤ ꯐꯅꯌꯥꯝ ꯀꯟꯅ ꯑꯩꯈꯣꯏꯅ ꯑꯦꯇꯦꯝ ꯇꯧꯔꯕꯁꯨ ꯂꯩꯕ ꯉꯝꯃꯣꯏ꯫ ꯑꯗ ꯕꯠ the ꯀꯣꯏꯁꯟꯗꯤ ꯑꯩꯈꯣꯏꯅ ꯍꯧꯖꯤꯛ ꯍꯥꯏꯁꯤ ꯑꯁꯥꯝꯒꯤꯗꯤ ꯃꯔꯨꯑꯣꯏꯅ ꯃꯣꯏ ꯐꯣꯔꯦꯅꯔ ꯍꯥꯏꯕꯅꯤ꯫ ꯑꯗ ꯃꯣꯏ ꯐꯣꯔꯦꯅꯔꯁꯤ ꯗꯤꯇꯦꯛ ꯇꯧꯗꯣꯔꯤ꯫ ꯑꯗ ꯑꯩꯈꯣꯏ ꯃꯅꯤꯄꯨꯔꯒꯤꯗ ꯐꯣꯔꯦꯅꯔ ꯏꯁꯨꯁꯤꯗ ꯑꯁꯥꯝꯒꯤ ꯇꯧꯈꯤ ꯃꯣꯗꯦꯜꯁꯦ 1977, 78, 80 ꯑꯗꯨꯋꯥꯏꯗ ꯃꯨꯚꯃꯦꯟ ꯑꯩꯈꯣꯏ ꯍꯧꯈ꯭ꯔꯦ꯫ ꯑꯦꯝꯁꯨ, ꯑꯦꯝꯁꯀꯣ ꯀꯥꯏꯅ ꯇꯧꯅ꯫ ꯍꯥꯏꯔꯤꯕ ꯏꯁꯨꯗꯨꯁꯨ ꯑꯩꯈꯣꯏꯒꯤ ꯃꯇꯨꯡ ꯇꯥꯔꯛꯄꯗ ꯑꯥꯐꯇꯔ ꯁꯝ ꯌꯔꯁ, ꯑꯗ ꯆꯍꯤꯗꯨ ꯀꯥꯎꯔꯦ, ꯑꯩꯈꯣꯏ ꯃꯁꯤ ꯑꯩꯈꯣꯏꯒꯤ ꯃꯅꯤꯄꯨꯔ ꯒꯣꯔꯃꯦꯟꯒ ꯌꯥꯅꯔꯒ ꯐꯣꯔꯦꯅꯔ ꯏꯁꯨꯁꯨ ꯂꯣꯏꯁꯤꯟꯈ꯭ꯔꯦꯕ꯫ ꯃꯗꯨꯗ ꯀꯩ ꯀꯩꯅꯣ ꯈꯔ ꯍꯥꯏ, ꯍꯥꯏꯔꯤꯕ ꯄꯣꯠꯁꯛꯁꯤꯡ ꯑꯗꯨꯁꯨ ꯏꯝꯄ꯭ꯂꯤꯃꯦꯟ ꯇꯧꯗꯦ ꯍꯧꯖꯤꯛ ꯐꯥꯎꯕꯗ꯫ ꯑꯗꯨꯅ ꯈ꯭ꯋꯥꯏꯗꯒꯤ ꯂꯨꯔꯤꯕ ꯀꯣꯏꯁꯟꯗꯤ ꯑꯩꯈꯣꯏ ꯃꯁꯤꯒꯤ ꯄꯣꯠ ꯑꯁꯦ ꯑꯁꯥꯝꯅ ꯐꯅ, ꯑꯁꯥꯝꯅ ꯇꯧꯔꯦ ꯍꯥꯏꯕ, ꯑꯁꯥꯝꯒꯤ ꯃꯣꯗꯦꯜꯁꯦ ꯑꯩꯈꯣꯏꯅ ꯇꯧꯒꯗꯕꯅꯤ ꯍꯥꯏꯔꯒꯁꯨ ꯃꯗꯨ ꯀꯌꯥ ꯌꯥꯝ ꯇꯧꯕ ꯉꯝꯒꯗꯒꯦ? ꯃꯔꯝꯗꯤ ꯀꯩꯅꯣꯕꯨ ꯑꯩꯈꯣꯏꯅ ꯍꯥꯏꯕ ꯉꯝꯗꯕ ꯁꯣ ꯃꯦꯅꯤ ꯄ꯭ꯔꯣꯕ꯭ꯂꯦꯝ ꯀꯌꯥ ꯑꯃ ꯂꯩꯔꯤꯕ꯫ ꯍꯥꯏꯔꯤꯕ ꯄ꯭ꯔꯣꯕ꯭ꯂꯦꯝꯁꯤꯡ ꯑꯁꯦ ꯏꯟ ꯋꯥꯟ ꯋꯦ ꯑꯗꯔ ꯃꯣꯏꯁꯦ ꯄꯣꯂꯤꯇꯤꯀꯦꯜ ꯏꯟꯚꯣꯜꯚꯃꯦꯟ ꯂꯣꯏ ꯊꯣꯛꯂꯛꯀꯗꯣꯏ ꯉꯥꯛꯇꯅꯤ꯫ ꯑꯗꯨꯅ ꯑꯩꯈꯣꯏꯗ ꯂꯩꯔꯤꯕ ꯀꯟꯐ꯭ꯌꯨꯖꯟꯁꯦ ꯉꯁꯥꯏ ꯑꯩꯒꯥꯟ ꯍꯥꯏꯕꯤ ꯑꯗꯨꯃꯥꯏꯅ ꯑꯩꯈꯣꯏ ꯐꯣꯔꯦꯅꯔꯅꯤ ꯍꯥꯏꯅ ꯗꯤꯇꯦꯛ ꯇꯧꯗꯣꯔꯤꯕ꯭ꯔꯥ? ꯅꯠꯇ꯭ꯔꯒꯅ ꯑꯩꯈꯣꯏꯒꯤꯁꯤ ꯑꯩꯈꯣꯏꯒꯤ ꯅꯟ ꯂꯣꯀꯦꯜ ꯄꯤꯄꯜ ꯍꯥꯏꯅ ꯑꯩꯈꯣꯏꯅ ꯗꯤꯇꯦꯛ ꯇꯧꯗꯣꯔꯤꯕ꯭ꯔꯥ? ꯑꯗꯨꯒ ꯅꯠꯇ꯭ꯔꯒꯅ ꯏꯟꯗꯤꯖꯤꯅꯁ ꯄꯤꯄꯜ ꯅꯠꯇꯕꯒꯤ ꯍꯥꯏꯅ ꯗꯤꯇꯦꯛ ꯇꯧꯗꯦ ꯍꯥꯏꯕꯒꯤ ꯑꯩꯈꯣꯏꯅ ꯏꯟꯗꯤꯖꯤꯅꯁ ꯄꯤꯄꯜꯒꯤꯅꯦ, ꯑꯗꯨꯒ ꯐꯣꯔꯦꯅꯔꯒꯤꯅꯦ, ꯑꯗꯨꯒ ꯑꯃꯅ ꯉꯁꯥꯏ ꯅꯟ ꯂꯣꯀꯦꯜ ꯏꯁꯨ ꯑꯍꯨꯝ ꯑꯁꯦ ꯃꯁꯤ ꯑꯩꯈꯣꯏꯗ ꯀꯟꯐ꯭ꯌꯨꯁ ꯂꯩꯌꯦꯕ꯫ ꯑꯣꯀꯦ꯫ ꯑꯗꯨꯅ ꯃꯁꯤꯗ ꯈ꯭ꯋꯥꯏꯗꯒꯤ ꯐꯕꯗꯤ ꯒꯣꯔꯃꯦꯟꯒꯤ will power ꯑꯃꯈꯛꯇꯤ ꯗꯔꯀꯥꯔ ꯑꯣꯏ, ꯄꯣꯂꯤꯇꯤꯀꯦꯜ will ꯗꯔꯀꯥꯔ ꯑꯣꯏ ꯁꯤꯗꯤ ꯑꯩ ꯍꯥꯏꯖꯒꯦ꯫ ꯑꯣꯀꯦ, ꯄꯣꯂꯤꯇꯤꯀꯦꯜ will ꯑꯃ ꯃꯊꯧ ꯇꯥꯏ ꯍꯥꯏꯕꯅꯦ꯫ ꯑꯗꯣ ꯑꯩꯈꯣꯏꯒꯤ ꯃꯅꯤꯄꯨꯔꯒꯨꯝꯕ ꯏꯟꯇꯔꯅꯦꯁꯅꯦꯜ ꯕꯣꯔꯗꯔꯒ ꯂꯣꯟꯅꯕꯗ ꯂꯩꯕ, ꯉꯝꯈꯩꯗ ꯂꯩꯕ ꯁ꯭ꯇꯦꯠꯅꯤꯅ ꯃꯐꯝ ꯑꯁꯤꯗꯗꯤ ꯑꯩꯈꯣꯏ ꯌꯥꯝ ꯄꯣꯔꯁ ꯑꯣꯏꯕꯅꯤꯅ, ꯕꯥꯎꯟꯗꯔꯤ ꯐꯦꯟꯁꯤꯡ ꯈꯥꯕꯁꯨ ꯅꯠꯇꯕꯅꯤꯅ, ꯑꯩꯈꯣꯏ ꯑꯇꯣꯞꯄ ꯐꯣꯔꯦꯅꯔ ꯃꯌꯥꯝ ꯑꯃ ꯆꯪꯁꯤꯜꯂꯝꯕ ꯌꯥꯏ ꯍꯥꯏꯕꯒꯤ ꯑꯀꯤꯕꯁꯨ ꯂꯩꯕꯅꯤꯅ, ꯑꯩꯈꯣꯏ ꯑꯁꯥꯝꯒꯤꯁꯨ ꯑꯁꯥꯝ ꯑꯦꯀꯣꯔꯗ 1985ꯁꯤꯗ 71 ꯐꯥꯎꯁꯤꯗ ꯆꯪꯈꯤꯕ ꯕꯪꯒ꯭ꯂꯥꯗꯦꯁꯤ ꯃꯌꯥꯝꯁꯤ ꯑꯩꯈꯣꯏꯒꯤ ꯏꯟꯗꯤꯌꯟ ꯁꯤꯇꯤꯖꯟ ꯑꯣꯏꯍꯜꯂꯁꯦ ꯍꯥꯏꯅ ꯌꯥꯅꯈꯤꯕꯅꯤ꯫ ꯌꯥꯅꯈꯤꯕꯗꯨꯒꯤ ꯃꯇꯨꯡꯗ, 1985ꯀꯤ ꯃꯇꯨꯡꯗ ꯍꯧꯖꯤꯛ ꯐꯥꯎꯕꯁꯤꯗ ꯑꯇꯣꯞꯄ ꯃꯤꯇꯣꯞ ꯃꯌꯥꯝ ꯑꯃꯁꯨ ꯆꯪꯉꯝꯃꯅꯤ ꯍꯥꯏꯕ ꯑꯀꯤꯕ ꯂꯩꯕꯗꯒꯤ ꯍꯧꯖꯤꯛꯀꯤ NRCꯁꯦ ꯅꯧꯅ ꯍꯥꯏꯕ ꯇꯥꯔꯦ, ꯑꯩꯈꯣꯏꯒꯤ ꯔꯦꯖꯤꯁꯇ꯭ꯔꯥꯔ ꯖꯦꯅꯔꯦꯜ ꯑꯣꯐ ꯏꯟꯗꯤꯌꯥꯅ 2009 ꯑꯣꯟꯋꯔꯗꯁꯇꯒꯤ ꯍꯧꯔꯛꯄ ꯇꯥꯔꯦ꯫ 2009ꯗꯁꯨ ꯑꯩꯈꯣꯏ ꯔꯤꯠ ꯄꯦꯇꯤꯁꯟ ꯑꯃ ꯊꯥꯈꯤꯕ ꯂꯩ, ꯃꯗꯨꯒꯤ ꯃꯈꯥ ꯆꯠꯊꯔꯛꯄꯗ ꯁꯨꯄ꯭ꯔꯤꯝ ꯀꯣꯔꯠꯅ ꯍꯥꯏꯔꯤꯕ ꯃꯌꯥꯝꯁꯦ ꯃꯊꯪ ꯃꯊꯪ ꯂꯧꯈꯠꯂꯛꯄ ꯈꯣꯡꯊꯥꯡ ꯑꯣꯏꯔ ꯃꯥꯜꯂꯦ꯫ ꯃꯇꯥꯡꯁꯤꯗ ꯑꯩꯅ ꯑꯣꯖꯥ ꯑꯣꯖꯥ ꯈꯣꯒꯦꯟꯗ ꯂꯥꯛꯆꯅꯤꯡꯉꯤꯁꯦ, ꯑꯩꯈꯣꯏꯒꯤ ꯃꯅꯤꯄꯨꯔꯒꯨꯝꯕ ꯄꯣꯔꯁ, ꯀꯩ ꯍꯥꯏꯇꯥꯔꯦ, ꯕꯥꯎꯟꯗꯔꯤꯗ ꯂꯩꯕ, ꯉꯝꯈꯩꯗ ꯂꯩꯕ ꯁ꯭ꯇꯦꯠꯁꯤꯗꯗꯤ ꯃꯤꯇꯣꯞꯁꯦ ꯑꯗꯨꯝ ꯆꯪꯕꯁꯨ ꯌꯥꯏ ꯍꯥꯏꯕꯒꯤ ꯑꯣꯏꯊꯣꯛꯄꯁꯤ ꯂꯩꯕꯅꯤꯅ, ꯑꯩꯈꯣꯏꯒꯤ ꯏꯟꯗꯤꯖꯤꯅꯁ ꯈꯛꯇ ꯅꯠꯇꯕ, ꯑꯩꯈꯣꯏꯒꯤ ꯐꯣꯔꯦꯅꯔꯁꯤꯡꯁꯦ ꯈꯟꯗꯣꯛꯄ, ꯉꯁꯥꯏꯒꯤ ꯑꯩꯈꯣꯏꯒꯤ ꯏꯟꯗꯤꯌꯟ ꯁꯤꯇꯤꯖꯟ ꯍꯥꯏꯇꯥꯔꯒꯗꯤ ꯏꯟꯗꯤꯌꯥꯒꯤ ꯑꯦꯕ꯭ꯔꯤ ꯁꯤꯇꯤꯖꯟꯁꯨ ꯑꯣꯏꯗꯣꯏꯅꯤ꯫ ꯃꯗꯨꯝꯕ ꯃꯈꯜꯒꯤ ꯑꯩꯈꯣꯏꯒꯤꯁꯨ NRC ꯑꯃꯗꯤ ꯃꯊꯧ ꯇꯥꯏꯅ ꯈꯟꯕꯤꯕ꯭ꯔꯥ? ꯀꯔꯤ ꯍꯥꯏꯕꯅꯤ ꯑꯍꯥꯟꯕꯗ ꯐꯥꯔꯁ ꯁ꯭ꯇꯦꯞꯁꯦ? ꯔꯥꯖ, ꯃꯁꯤ NRCꯒꯤꯗꯤ ꯃꯊꯧ ꯑꯗꯨꯝ ꯃꯁꯤ ꯇꯥꯔꯦꯅ ꯑꯩꯗꯤ ꯍꯥꯏꯅꯤꯡꯉꯤ꯫ 1971ꯗꯒꯤ ꯑꯣꯏꯒꯦꯔꯥ, 51ꯁꯦ ꯈꯔ ꯄ꯭ꯔꯣꯕ꯭ꯂꯦꯝ ꯈꯔ ꯂꯩꯒꯗꯕ ꯑꯣꯏꯕꯅꯤꯅ, ꯍꯥꯟꯅꯒꯤ 71ꯁꯤꯗꯒꯤ꯫ ꯑꯔꯤꯕ ꯗꯦꯇꯥ ꯑꯗꯨ ꯂꯩꯇꯕꯅꯤꯅ꯫ ꯁꯤꯗꯩꯁꯤꯗ ꯑꯩꯅ ꯍꯥꯏꯖꯅꯤꯡꯉꯤꯁꯤ ꯁꯤꯗꯗꯤ ꯑꯩꯈꯣꯏꯒꯤ ꯃꯅꯤꯄꯨꯔꯒꯤ ꯀꯟꯗꯤꯁꯟꯁꯦ ꯑꯁꯥꯝꯒꯤ ꯁꯨꯃꯥꯏꯅ ꯐꯣꯔꯦꯅꯔꯁꯨ ꯈꯟꯗꯣꯛꯄ ꯑꯗꯨꯝ ꯌꯥꯏ꯫ ꯑꯗꯨꯕꯨ ꯍꯧꯖꯤꯛ ꯑꯩꯈꯣꯏꯒꯤ JCILPSꯅ ꯀꯣꯟꯅ ꯇꯧꯔꯛꯄ ꯍꯥꯏꯇꯥꯔꯦ, JCILPSꯅ ꯀꯟꯅ ꯇꯧꯔꯛꯏꯕ ꯊꯕꯛꯁꯤꯗꯗꯤ ꯇꯁꯦꯡꯅ ꯐꯣꯔꯦꯅꯔ ꯈꯟꯗꯣꯛꯑꯒ ꯃꯣꯏꯁꯦ ꯃꯌꯨꯝꯗ ꯍꯜꯍꯟꯈꯤꯁꯦꯅ ꯍꯥꯏꯕꯗꯨꯃꯛꯇꯤ ꯅꯠꯇꯦꯅ ꯈꯜꯂꯤ꯫ ꯀꯩꯅꯣꯗ ꯑꯩꯈꯣꯏꯒꯤ ꯏꯟꯗꯤꯖꯤꯅꯁ ꯄꯤꯄꯜꯁꯤ ꯀꯟꯅꯅꯕ ꯑꯩꯈꯣꯏꯒꯤ ꯏꯟꯗꯤꯌꯥꯒꯤ ꯁꯤꯇꯤꯖꯟ ꯑꯣꯏꯔꯁꯨ ꯃꯗꯨ ꯃꯣꯏꯗꯨ ꯈꯟꯗꯣꯛꯑꯒ ꯍꯦꯛꯇ ꯇꯥꯟꯊꯣꯛꯁꯤ ꯈꯣꯠꯇꯣꯛꯁꯤ ꯍꯥꯏꯕꯒꯤ ꯋꯥꯁꯨ ꯅꯠꯇꯦ꯫ ꯔꯦꯒꯨꯂꯦꯁꯟ ꯑꯃ ꯆꯠꯅꯍꯟꯁꯦ ꯍꯥꯏꯕꯅꯤ꯫ ꯃꯣꯏꯁꯤ ꯔꯦꯒꯨꯂꯦꯠ ꯇꯧꯔꯒ ꯃꯣꯏꯅ ꯁꯠ ꯂꯥꯛꯑꯁꯨ ꯂꯥꯛꯑꯒ ꯑꯗꯨꯝ ꯂꯩꯕꯒꯤ ꯃꯇꯝ ꯃꯣꯏꯅ ꯑꯗꯨꯝ ꯂꯩꯕ ꯌꯥꯕ, ꯍꯥꯏꯗꯤ ꯄꯨꯔꯥ ꯄꯥꯔꯃꯤꯅꯦꯟ ꯔꯦꯁꯤꯗꯦꯟ ꯅꯠꯇ꯭ꯔꯃꯛꯁꯨ ꯑꯗꯨꯃ ꯂꯩꯕ ꯌꯥꯕꯅꯤꯅ ꯃꯗꯨꯃꯗꯤ ꯈꯤꯇꯪ ꯇꯣꯉꯥꯟꯕ꯭ꯔꯥ ꯍꯥꯏꯅ ꯈꯜꯂꯤ꯫ ꯇꯣꯉꯥꯟꯕ ꯑꯣꯏꯔꯁꯨ ꯑꯣꯏꯗ꯭ꯔꯁꯨ, ꯍꯣꯏ, ꯇꯣꯉꯥꯟꯕ ꯍꯥꯏꯇꯥꯔꯦ ꯑꯁꯥꯝꯒꯤ ꯀꯟꯗꯤꯁꯟꯁꯤꯒꯗꯤ꯫ ꯑꯗꯨꯕꯨ ꯑꯁꯥꯝꯗ ꯇꯧꯔꯤꯕ ꯁꯨꯃꯥꯏꯅ NRC ꯑꯃ, ꯃꯁꯤ ꯑꯃ ꯊꯝꯕ ꯍꯥꯏꯁꯤꯗꯤ, ꯃꯁꯤꯗꯤ ꯑꯩꯗꯤ ꯌꯥꯝ ꯆꯨꯝꯃꯦꯅ ꯈꯜꯂꯤ꯫ ꯀꯔꯤꯒꯤꯅꯣꯗ ꯃꯁꯤ ꯊꯝꯃꯕꯣꯏꯗꯤ ꯏꯟꯗꯤꯌꯥꯟꯕꯨ ꯑꯣꯏꯒꯦꯔꯥ, ꯑꯃꯕꯨ ꯑꯣꯏꯒꯦꯔꯥ, ꯃꯅꯤꯄꯨꯔꯗ ꯍꯥꯟꯅ ꯂꯩꯔꯝꯕ ꯂꯩꯔꯝꯗꯕ ꯂꯣꯏꯅ ꯈꯪꯗꯣꯛꯄ ꯉꯝꯃꯅꯤ꯫ ꯑꯗꯣ ꯍꯥꯟꯅ ꯂꯩꯔꯝꯗꯕ ꯈꯪꯗꯣꯛꯄ ꯍꯥꯏꯁꯤꯗ ꯐꯣꯔꯦꯅꯔꯁꯨ ꯌꯥꯎꯔꯅꯤ, ꯑꯗꯨꯒ ꯏꯟꯗꯤꯌꯥꯒꯤ ꯑꯇꯣꯞꯄ ꯁ꯭ꯇꯦꯠꯇꯒꯤ ꯂꯥꯛꯄ ꯃꯤꯁꯨ ꯑꯗꯨꯝ ꯌꯥꯎꯔꯅꯤ꯫ ꯑꯗꯨꯒ ꯑꯩꯈꯣꯏ ꯍꯧꯖꯤꯛꯀꯤ ꯑꯗꯨꯃꯥꯏꯅ ꯑꯁꯥꯝꯒꯤ ꯁꯨꯃꯥꯏꯅ ꯑꯩꯈꯣꯏꯒꯤ ꯏꯟꯗꯤꯌꯥꯟ ꯁꯤꯇꯤꯖꯟ ꯍꯥꯏꯅ, ꯏꯟꯗꯤꯌꯥꯟ ꯁꯤꯇꯤꯖꯟ ꯅꯠꯇꯕ ꯈꯟꯗꯣꯛꯄ ꯍꯥꯏꯅ ꯍꯥꯏꯕ ꯋꯥꯐꯝꯗꯨꯃꯛꯇꯤ ꯃꯗꯨꯗꯤ ꯌꯥꯗꯤ ꯌꯥꯔꯔꯣꯏ꯫ ꯑꯗꯨꯕꯨ ꯍꯦꯛ ꯃꯅꯤꯄꯨꯔꯗ ꯆꯪꯉꯛꯄ ꯃꯤꯇꯣꯞ ꯍꯥꯏꯕ ꯖꯥꯠꯇꯨꯉꯣꯏ, ꯃꯤꯇꯣꯞꯅꯦꯅ ꯍꯧꯖꯤꯛ ꯍꯥꯏꯅꯔꯤꯕ ꯑꯩꯈꯣꯏ ꯃꯅꯤꯄꯨꯔꯒꯤ ꯍꯥꯟꯅꯒꯤ ꯏꯟꯗꯤꯖꯤꯅꯁ ꯄꯤꯄꯜ ꯅꯠꯇꯕ ꯍꯥꯏꯗꯤ ꯂꯣꯏ ꯈꯟꯗꯣꯛꯄꯁꯦ ꯑꯩ ꯉꯝꯒꯗ꯭ꯔꯥ ꯍꯥꯏꯅ ꯈꯜꯂꯤ꯫ ꯇꯧꯕꯇꯕꯨ ꯑꯣꯖꯥ ꯖꯣꯏꯀꯨꯃꯥꯔꯅ ꯍꯧꯖꯤꯛꯇ ꯍꯥꯏꯕꯤꯈꯤꯕ ꯍꯥꯏꯕ ꯉꯝꯗꯕ ꯄ꯭ꯔꯣꯕ꯭ꯂꯦꯝ ꯍꯥꯏꯁꯦ, ꯃꯁꯤꯃꯗꯤ ꯌꯥꯝ ꯂꯩ, ꯌꯥꯝ ꯂꯩ꯫ ꯑꯗꯨꯅ ꯄꯣꯂꯤꯇꯤꯀꯦꯜ ꯋꯤꯜꯁꯤꯃꯗꯤ ꯀꯝꯄꯜꯁꯔꯤ ꯃꯁꯤꯗꯤ ꯂꯩꯇꯕ ꯌꯥꯔꯣꯏ꯫ ꯑꯗꯨꯒ ꯔꯥꯖꯅꯁꯨ ꯍꯥꯏꯈꯤꯕ ꯑꯩꯈꯣꯏ ꯄꯣꯔꯁꯅꯤ, ꯑꯗꯨꯅ ꯐꯣꯔꯦꯅꯔꯁꯤꯁꯨ ꯉꯥꯏꯇꯅ ꯆꯪꯉꯝꯕ ꯌꯥꯏ ꯍꯥꯏꯁꯦ, ꯃꯁꯤ ꯆꯨꯝꯗꯕꯁꯨ ꯅꯠꯇꯦ꯫ ꯆꯨꯝꯃꯤ, ꯃꯁꯤꯁꯨ ꯌꯥꯝ ꯆꯨꯝꯕ ꯋꯥꯐꯝꯅꯤ꯫ ꯑꯗꯨꯒ ꯑꯁꯥꯝꯗ ꯇꯧꯔꯤꯕ ꯁꯨꯃꯥꯏꯅ ꯕꯪꯒ꯭ꯂꯥꯗꯦꯁꯀꯤ ꯃꯤ ꯃꯌꯥꯝ ꯑꯃ ꯃꯅꯤꯄꯨꯔꯗꯁꯨ, ꯀꯩꯅꯣꯗ ꯑꯩꯈꯣꯏ ꯍꯤꯟꯗꯨꯗ ꯅꯠꯇꯅ ꯃꯨꯁꯂꯤꯝꯗꯁꯨ ꯑꯗꯨꯝ ꯑꯩꯈꯣꯏ ꯃꯌꯥꯝ ꯑꯃꯗꯤ ꯈꯟꯅꯕꯁꯤ, ꯑꯁꯥꯝꯗ ꯍꯧꯖꯤꯛ ꯈꯟꯅꯔꯤꯁꯦ ꯌꯥꯝꯅ ꯃꯨꯁꯂꯤꯝꯒꯤ ꯋꯥꯅꯤ꯫ ꯈꯛꯇꯪ ꯈꯜꯂꯨꯕ꯫ ꯑꯗꯨ ꯃꯅꯤꯄꯨꯔꯗꯁꯨ ꯑꯗꯨꯝ ꯃꯨꯁꯂꯤꯝꯁꯤ ꯆꯪꯉꯛꯏ꯫ ꯃꯨꯁꯂꯤꯝ ꯈꯛꯇ ꯅꯠꯇꯅ ꯍꯤꯟꯗꯨꯁꯨ ꯑꯗꯨꯝ ꯆꯪꯉꯛꯏ꯫ ꯑꯩꯈꯣꯏꯒꯤ ꯃꯩꯇꯩ ꯍꯥꯏꯒꯗ꯭ꯔꯥ, ꯃꯅꯤꯄꯨꯔꯤ ꯍꯥꯏꯒꯗ꯭ꯔꯥ, ꯃꯣꯏ ꯌꯥꯝꯅ ꯊꯥꯏꯅ ꯃꯃꯥꯡꯉꯩꯒꯤ ꯃꯇꯝꯗ ꯆꯠꯈꯤꯕ, ꯕꯪꯒ꯭ꯂꯥꯗꯦꯁ ꯆꯠꯈꯤꯕꯗꯨ ꯍꯜꯂꯛꯑꯒ ꯁ꯭ꯋꯥꯏꯗ ꯂꯩꯕꯁꯨ ꯑꯗꯨꯝ ꯃꯌꯥꯝ ꯏꯈꯪ ꯈꯪꯅꯕ ꯋꯥꯅꯤ꯫ ꯑꯗꯨꯒ ꯍꯧꯖꯤꯛ ꯃꯅꯤꯄꯨꯔꯗ ꯌꯥꯝꯅ ꯈꯪꯅꯕ ꯑꯩꯈꯣꯏꯒꯤ ꯀꯔꯤ ꯍꯥꯏꯇꯥꯔꯦ, ꯌꯥꯝꯅ ꯆꯤꯡꯅꯨꯡ ꯌꯥꯝꯅ ꯊꯥꯞꯈ꯭ꯔꯕ ꯃꯐꯝꯗꯤ ꯂꯥꯏꯔꯗꯅ, ꯁ꯭ꯋꯥꯏꯒꯤ ꯏꯝꯐꯥꯜ ꯑꯦꯔꯤꯌꯥ, ꯑꯗꯒꯤ ꯇꯝꯄꯥꯛꯀꯤ ꯑꯦꯔꯤꯌꯥ ꯁ꯭ꯋꯥꯏꯁꯤꯗ ꯃꯩꯇꯩꯂꯣꯟ ꯉꯥꯡꯕ ꯊꯣꯛꯇꯕ ꯃꯤ ꯃꯌꯥꯝ ꯑꯃ ꯂꯩꯌꯦ꯫ ꯁꯤ ꯃꯌꯥꯝꯅ ꯈꯪꯅꯕ ꯉꯥꯛꯇꯅꯦꯕ꯫ ꯑꯗꯣ ꯁ꯭ꯋꯥꯏꯗ ꯁꯨꯛ ꯀꯨꯏꯅ ꯂꯩꯔꯒ ꯃꯩꯇꯩꯂꯣꯟ ꯉꯥꯡꯕ, ꯇꯝꯄꯥꯛ ꯑꯦꯔꯤꯌꯥꯗ ꯂꯩꯕ ꯃꯤꯅ ꯃꯩꯇꯩꯂꯣꯟ ꯉꯥꯡꯕ ꯈꯪꯉꯛꯇ꯭ꯔꯗꯤ, ꯃꯗꯨ ꯀꯩꯅꯣꯃꯗꯤ ꯂꯩꯔꯕꯅꯦꯕ꯫ ꯑꯗꯨꯅ ꯑꯩꯈꯣꯏꯁꯤꯁꯨ ꯐꯣꯔꯦꯅꯔꯒꯤ ꯀꯩꯅꯣꯁꯤ ꯂꯩꯁꯨ ꯂꯩ, ꯑꯗꯨꯝ ꯃꯁꯤ ꯂꯩꯁꯨ ꯂꯩꯔꯛꯀꯅꯤ꯫ ꯑꯗꯨꯅ NRC ꯑꯃ ꯁꯦꯝꯕ ꯍꯥꯏꯁꯦ, ꯃꯁꯤꯗꯤ ꯌꯥꯝꯅ ꯇꯉꯥꯏ ꯐꯗꯦ꯫ ꯑꯗꯨꯕꯨ ꯄꯣꯂꯤꯇꯤꯀꯦꯜ will ꯑꯃꯗꯤ ꯆꯪꯉꯤ꯫ ꯃꯗꯨ ꯅꯠꯇꯅꯗꯤ ꯍꯧꯖꯤꯛꯁꯨ ꯑꯩꯁꯨ ꯑꯗꯨꯝ ꯃꯉꯥꯏ ꯑꯗꯨꯝ ꯍꯥꯏꯅꯤꯡꯗꯦ꯫ ꯄꯣꯂꯤꯇꯤꯀꯦꯜ will ꯌꯥꯎꯗꯅ ꯇꯧꯕꯗꯤ ꯁꯨꯡꯉꯝ ꯉꯝꯃꯣꯏ꯫ ꯑꯣꯀꯦ, ꯄꯣꯂꯤꯇꯤꯀꯦꯜ ꯋꯤꯜꯒꯤ ꯔꯤꯀ꯭ꯋꯥꯏꯔꯃꯦꯟꯠꯗꯤ ꯃꯊꯧ ꯇꯥꯔꯤ꯫ ꯑꯗꯨ ꯃꯇꯥꯡꯁꯤꯗ ꯑꯩꯈꯣꯏꯒꯤ 2009ꯗ ꯔꯤꯠ ꯄꯦꯇꯤꯁꯟ ꯑꯃ ꯊꯥꯔꯛꯄꯗꯒꯤ ꯁꯨꯄ꯭ꯔꯤꯝ ꯀꯣꯔꯠꯅ ꯃꯊꯪ ꯃꯊꯪ ꯑꯦꯛꯁꯟ ꯂꯧꯈꯠꯂꯛꯄꯗ ꯍꯥꯏꯇꯥꯔꯦ, ꯆꯍꯤ 7ꯃꯨꯛꯁꯤꯗ ꯇꯣꯉꯥꯟ ꯇꯣꯉꯥꯟꯕ ꯑꯁꯥꯝꯗ ꯂꯩꯕ ꯑꯦꯕ꯭ꯔꯤ ꯔꯦꯁꯤꯗꯦꯟꯠꯁꯤꯡꯒꯤ 2011 ꯁꯦꯟꯁꯁ ꯔꯤꯄꯣꯔꯠꯀꯤ ꯃꯇꯨꯡ ꯏꯟꯅ ꯂꯩꯔꯤꯕ ꯑꯁꯥꯝꯗ ꯂꯩꯕ ꯃꯤ ꯈꯨꯗꯤꯡꯃꯛꯀꯤ, ꯀꯩ ꯍꯥꯏꯇꯥꯔꯦ, ꯗꯣꯀꯨꯃꯦꯟ ꯃꯈꯣꯏꯒꯤ ꯗꯣꯀꯨꯃꯦꯟ ꯃꯌꯥꯝꯁꯦ ꯂꯣꯏ ꯀꯂꯦꯛ ꯇꯧꯕꯗ ꯇ꯭ꯔꯛ 500ꯒꯤ ꯃꯊꯛꯇ ꯄꯤꯛ ꯊꯜꯂꯤ ꯍꯥꯏ꯫ ꯑꯗꯣ ꯍꯥꯏꯔꯤꯕ ꯇ꯭ꯔꯛ 500 ꯊꯟꯕ ꯗꯣꯀꯨꯃꯦꯟ ꯃꯌꯥꯝꯁꯦ ꯃꯊꯪ ꯃꯊꯪ ꯍꯧꯖꯤꯛ ꯁ꯭ꯇꯗꯤ ꯇꯧꯔ ꯃꯇꯨꯡꯗ, ꯀ꯭ꯔꯣꯁ ꯆꯦꯛ ꯇꯧꯔ ꯃꯇꯨꯡꯗ ꯍꯧꯖꯤꯛ ꯗ꯭ꯔꯥꯐ ꯔꯤꯄꯣꯔꯠꯁꯦ ꯑꯍꯥꯟꯕ ꯑꯣꯏꯅ ꯐꯣꯡꯗꯣꯏꯅꯤ꯫ ꯗ꯭ꯔꯥꯐ ꯑꯗꯩꯗ ꯀꯩꯅꯣꯁꯦ, ꯑꯗꯩꯗ ꯉꯁꯥꯏ ꯔꯥꯖꯅ, ꯑꯣꯖꯥꯅꯁꯨ, ꯀꯩꯅꯣꯅ ꯑꯩꯈꯣꯏ ꯍꯥꯏꯕꯤꯈꯤꯕꯗ, ꯑꯁꯦꯡꯕꯒꯤ ꯍꯧꯖꯤꯛ ꯑꯩꯈꯣꯏꯒꯤ, ꯍꯣꯏ, ꯆꯨꯝꯃꯦ, ꯔꯤꯄꯣꯔꯠꯁꯤꯅ ꯂꯥꯜꯂꯗꯤ ꯈꯪꯗ꯭ꯔꯦ꯫ ꯑꯩꯈꯣꯏꯅ ꯉꯔꯥꯡ ꯐꯥꯎꯕꯗ ꯐꯪꯕ ꯔꯤꯄꯣꯔꯠꯁꯦ ꯁꯨꯄ꯭ꯔꯤꯝ ꯀꯣꯔꯠꯅ ꯑꯗꯨꯗꯒꯤ ꯍꯥꯏꯈꯤꯕ ꯑꯣꯏꯔꯁꯨ, ꯇꯁꯦꯡꯅ ꯊꯕꯛ ꯍꯧꯒꯠꯂꯛꯄꯗꯤ 2015ꯗꯒꯤ ꯍꯧꯒꯠꯂꯛꯄꯅꯦ꯫ ꯑꯣꯀꯦ꯫ ꯑꯗꯨꯒ 16ꯁꯤꯗ ꯇꯛꯀꯠꯇꯅ ꯍꯣꯠꯅꯔꯒ ꯍꯧꯖꯤꯛꯁꯤ ꯁꯤꯒꯤ ꯊꯥꯛꯁꯤꯗ 15ꯒꯤ ꯃꯇꯨꯡꯗ ꯀꯥ ꯍꯦꯟꯅ ꯊꯨꯖꯜꯂꯛꯄ ꯍꯥꯏꯇꯥꯔꯦ꯫ ꯊꯨꯖꯜꯂꯛꯄꯅꯦꯕ꯫ ꯍꯥꯟꯅꯗꯤ ꯁꯨꯝ ꯇꯧꯏ ꯇꯧꯏꯗꯤ ꯍꯥꯏꯔꯒ ꯏꯊꯤ ꯅꯨꯡꯉꯥꯏ ꯇꯧꯗꯅ ꯂꯩꯔꯝꯕ꯫ ꯑꯗꯣ 15ꯗꯒꯤꯗꯤ ꯃꯁꯤꯗꯤ ꯌꯥꯔꯔꯣꯏꯅ ꯍꯦꯛꯇ ꯇꯛꯀꯠꯇꯅ ꯍꯣꯠꯅꯔꯛꯄꯅꯦꯕ꯫ ꯑꯗꯣ ꯍꯧꯖꯤꯛꯁꯨ ꯃꯇꯝꯁꯨ ꯂꯩꯕ ꯅꯠꯇ꯭ꯔꯦ, ꯃꯣꯏꯁꯦ ꯑꯗꯨꯝ ꯑꯍꯤꯡ ꯅꯨꯡꯊꯤꯟ ꯅꯥꯏꯗꯅ ꯍꯣꯠꯅꯔꯒ ꯃꯁꯤ ꯐꯣꯡꯗꯤ ꯐꯣꯡꯒꯅꯤꯅꯗꯤ ꯍꯥꯏꯔꯦꯕ ꯃꯣꯏꯁꯦ꯫ ꯑꯣꯀꯦ, ꯐꯣꯡꯗꯤ ꯐꯣꯡꯒꯅꯤ ꯍꯥꯏꯕꯗꯤ ꯇꯥꯔꯤꯛ 31ꯁꯤꯗ꯫ ꯑꯗꯨꯅꯅꯤ ꯃꯁꯤꯁꯨ ꯄꯣꯂꯤꯇꯤꯀꯦꯜ will ꯑꯃ ꯌꯥꯎꯗꯕ ꯌꯥꯗꯦ ꯑꯣꯀꯦ, ꯍꯥꯏꯁꯦ꯫ ꯄꯣꯂꯤꯇꯤꯀꯦꯜ will ꯑꯃꯗꯤ ꯃꯊꯧ ꯇꯥꯔꯦ꯫ ꯑꯗꯨꯕꯨ ꯃꯅꯤꯄꯨꯔꯗ NRCꯒꯨꯝꯕ ꯑꯃ ꯃꯅꯤꯄꯨꯔꯒꯤ ꯑꯣꯏꯅ NRC ꯑꯃ ꯐꯣꯡꯕ ꯅꯠꯇ꯭ꯔꯒ ꯃꯁꯤ ꯀ꯭ꯔꯤꯌꯦꯠ ꯇꯧꯅꯕꯒꯤꯗꯃꯛꯇ ꯁꯨꯃꯥꯏꯅ ꯑꯩꯈꯣꯏ ꯗꯣꯀꯨꯃꯦꯟꯇꯦꯁꯟ ꯇꯧꯕ, ꯃꯌꯥꯝꯗꯒꯤ ꯗꯣꯀꯨꯃꯦꯟ ꯂꯧꯈꯠꯄ, ꯃꯇꯝ ꯈꯔ ꯆꯪꯍꯜꯂꯒ ꯃꯗꯨ ꯇꯧꯕ ꯃꯊꯧ ꯇꯥꯏꯅ ꯈꯟꯕꯤꯕ꯭ꯔꯥ? ꯃꯅꯤꯄꯨꯔꯒꯤ ꯑꯣꯏꯅꯗꯤ ꯍꯧꯖꯤꯛ ꯃꯅꯤꯄꯨꯔꯗ ꯃꯔꯨꯑꯣꯏꯅ ꯃꯌꯥꯝ ꯍꯥꯏꯅꯔꯤꯁꯤ ꯏꯟꯗꯤꯖꯤꯅꯁ ꯄꯤꯄꯜ ꯈꯛꯇꯒꯤ ꯑꯣꯏꯅ ꯍꯥꯏꯅꯕꯅꯤ꯫ ꯑꯗꯨꯒ ꯍꯧꯖꯤꯛꯀꯤ NRCꯁꯤꯅ ꯑꯣꯟꯂꯤ ꯁꯤꯇꯤꯖꯟꯒꯤ ꯂꯤꯁ ꯑꯃ ꯁꯦꯝꯕꯅꯤ꯫ ꯑꯗꯨꯅ ꯈꯤꯇꯪ ꯑꯩꯈꯣꯏꯒꯤ ꯏꯟꯗꯤꯖꯤꯅꯁ ꯄꯤꯄꯜꯒ NRCꯒ ꯂꯤꯁꯀꯗꯤ ꯈꯤꯇꯪ ꯈꯦꯠꯅꯗꯣꯔꯤ꯫ ꯑꯗꯨꯋꯥꯏꯗꯨꯗ ꯑꯩ ꯑꯣꯖꯥꯗ ꯂꯥꯛꯆꯒꯦ꯫ ꯑꯩꯈꯣꯏꯅ National Register of Citizen 1951 ꯍꯥꯏꯔꯤꯁꯤꯗꯤ ꯑꯩꯈꯣꯏꯒꯤ ꯚꯥꯔꯠꯀꯤ ꯁꯤꯇꯤꯖꯟꯁꯤꯡ ꯑꯁꯤ ꯃꯅꯤꯄꯨꯔꯗ ꯅꯠꯇ꯭ꯔꯒ ꯑꯦꯅꯤ ꯁ꯭ꯇꯦꯠ ꯑꯃꯗ ꯂꯩꯔꯤꯕ ꯁꯤꯇꯤꯖꯟꯗꯨ ꯃꯁꯛ ꯈꯪꯗꯣꯛꯄꯩ ꯋꯥꯅꯤ, ꯐꯣꯔꯦꯅꯔꯗꯤ ꯅꯠꯇ꯭ꯔꯦꯕ꯫ ꯑꯗꯨꯒꯤ ꯂꯤꯁꯇꯣ ꯃꯗꯨ ꯆꯞ ꯆꯥꯅ ꯑꯩꯈꯣꯏ ꯍꯥꯏꯕ ꯉꯝꯗ꯭ꯔꯤꯁꯤ, ꯁꯦꯟꯁꯁꯇꯗꯤ ꯃꯥꯒꯤ XYZ ꯃꯤꯁꯤꯡꯗꯨ ꯑꯃꯃꯝꯗꯨ ꯌꯥꯎꯗꯦꯕ꯫ ꯚꯤꯂꯦꯖ ꯗꯥꯏꯔꯦꯛꯇꯣꯔꯤꯗꯁꯨ ꯃꯤ ꯃꯁꯤꯡꯗꯨ ꯆꯞ ꯆꯥꯅ ꯁꯤ ꯅꯠꯇꯦ, ꯚꯤꯂꯦꯖ ꯃꯁꯤꯡ ꯌꯥꯎꯕꯩ ꯋꯥꯅꯤ꯫ ꯁꯦꯟꯁꯁꯇꯁꯨ ꯅꯨꯄꯤ ꯑꯁꯨꯛ ꯂꯩ, ꯅꯨꯄꯥ ꯑꯁꯨꯛ ꯂꯩ, ꯑꯗꯒꯤ ꯄꯣꯄꯨꯂꯦꯁꯟ ꯁꯤꯅꯤ ꯍꯥꯏꯕꯗꯨꯒꯤ ꯃꯤ, ꯑꯗꯨꯅ ꯇꯣꯝꯕ ꯀꯧꯕ ꯂꯩ, ꯆꯥꯎꯕ ꯀꯧꯕ ꯂꯩ, ꯈꯨꯟꯁꯤꯗ ꯁꯤ ꯂꯩ ꯍꯥꯏꯕꯁꯤꯗꯤ NRCꯗ ꯌꯥꯎꯒꯗꯧꯅꯤ ꯍꯥꯏꯖꯔꯤꯕ꯫ ꯃꯗꯨ ꯆꯞ ꯆꯥꯅ NRC ꯀꯧꯒꯦꯔꯥ ꯀꯩꯗꯧꯒꯦꯒꯦ, ꯃꯤ ꯆꯞ ꯆꯥꯅ ꯃꯤꯗꯨꯒꯤ ꯃꯃꯤꯡ ꯌꯥꯎꯅ, ꯃꯃꯥ ꯃꯄꯥ ꯀꯩꯀꯩ ꯌꯥꯎꯅ ꯇꯧꯕ ꯂꯤꯁ ꯑꯃ ꯗꯔꯀꯥꯔ ꯂꯩ ꯍꯥꯏꯖꯔꯤꯕ꯫ ꯅꯠꯇ꯭ꯔꯒꯗꯤ ꯑꯩꯈꯣꯏꯅ ꯐꯣꯔꯦꯅꯔ ꯈꯪꯗꯦ, ꯏꯟꯗꯤꯖꯤꯅꯁ ꯄꯤꯄꯜꯕꯨ ꯍꯥꯏꯔꯁꯨ, ꯃꯃꯤꯡ ꯀꯩꯅꯣꯝ ꯍꯥꯏꯔꯒꯁꯨ, ꯑꯩꯈꯣꯏꯒꯤ ꯑꯣꯏꯕ ꯂꯝꯗꯝꯁꯤꯒꯤ ꯌꯦꯜꯍꯧꯃꯤꯁꯤꯡꯗꯣ ꯀꯅꯥꯅꯣ ꯍꯥꯏꯁꯤ ꯈꯪꯒꯗꯧꯔꯤꯅꯦꯕ꯫ ꯑꯗꯨꯅ ꯍꯧꯖꯤꯛ ꯑꯩꯅ ꯍꯥꯏꯖꯅꯤꯡꯕꯗꯤ, ꯑꯩꯈꯣꯏꯅ ꯀꯔꯤꯒꯨꯝꯕ ꯕꯤꯜ ꯑꯃ ꯄꯨꯊꯣꯛꯄ ꯃꯇꯝꯗ ꯑꯩꯈꯣꯏ ꯈꯤꯇꯪ ꯁꯦꯡꯕ ꯑꯃ ꯆꯪꯉꯤ꯫ ꯑꯩꯈꯣꯏ ꯃꯅꯤꯄꯨꯔꯤ ꯍꯥꯏꯕ ꯑꯃ ꯌꯥꯝ ꯀ꯭ꯂꯤꯌꯥꯔ ꯑꯣꯏꯅ, ꯃꯅꯤꯄꯨꯔꯤ ꯃꯤꯟꯁ ꯃꯩꯇꯩꯁꯨ, ꯃꯩꯇꯩ ꯄꯥꯉꯜꯁꯨ, ꯇ꯭ꯔꯥꯏꯕꯦꯜꯒꯤ ꯂꯩꯔꯤꯕ ꯀꯨꯀꯤ, ꯅꯥꯒꯥ ꯂꯩꯔꯤꯕ ꯑꯩꯈꯣꯏꯒꯤ ꯌꯦꯜꯍꯧꯃꯤ ꯀꯥꯡꯂꯨꯞ ꯃꯌꯥꯝꯁꯤꯡꯈꯩꯗꯤ ꯑꯩꯈꯣꯏ ꯃꯅꯤꯄꯨꯔꯤ ꯀꯧꯔꯦ꯫ ꯃꯅꯤꯄꯨꯔꯤ ꯂꯣꯟ ꯐꯖꯅ ꯁꯦꯡꯅ ꯈꯪꯉꯕ, ꯄꯟꯖꯥꯕꯇꯒꯤ ꯂꯥꯛꯇꯅ ꯆꯍꯤ 50ꯁꯨ ꯂꯩꯔꯕ, 100ꯁꯨ ꯂꯩꯔꯕ ꯕꯦꯡꯒꯣꯜꯗꯒꯤ ꯂꯥꯛꯏꯕꯗꯣ ꯃꯅꯤꯄꯨꯔꯤ ꯀꯧꯔꯣꯏꯕ꯫ ꯃꯗꯨ ꯃꯅꯤꯄꯨꯔꯗ ꯂꯩꯕ ꯃꯅꯤꯄꯨꯔ ꯄꯤꯄꯜꯅꯦꯕ, ꯅꯠꯇ꯭ꯔꯒꯅ ꯂꯣꯀꯦꯜ ꯃꯦꯟꯅꯦꯕ ꯃꯅꯤꯄꯨꯔꯒꯤ꯫ ꯑꯩꯈꯣꯏꯅ ꯆꯍꯤ 100 ꯕꯦꯡꯒꯣꯜꯗ ꯂꯩꯕꯗ, UPꯗ ꯂꯩꯕ ꯇꯥꯔꯒꯁꯨ ꯑꯩꯈꯣꯏ UP ꯃꯆꯥ, UPꯒꯤ ꯂꯝꯗꯨꯒꯤ ꯃꯤꯗꯤ ꯑꯣꯏꯕ ꯌꯥꯏ, ꯑꯗꯨꯒ ꯃꯣꯏ ꯑꯩ ꯍꯤꯟꯗꯤꯅꯤ, ꯑꯗꯨ ꯕꯦꯡꯒꯣꯂꯤꯅꯤ, ꯄꯟꯖꯥꯕꯤꯅꯤ, ꯃꯔꯋꯥꯔꯤꯅꯤ ꯍꯥꯏꯗꯤ ꯌꯥꯔꯣꯏꯕ꯫ ꯁꯨꯃꯥꯏꯅ ꯇꯧꯗꯅ ꯏꯃꯥꯔꯣꯟ ꯆꯞ ꯆꯥꯅ ꯊꯣꯛꯑꯁꯅꯨ, ꯑꯩꯈꯣꯏꯒꯤ ꯅꯨꯄꯤꯁꯨ ꯂꯧꯔꯁꯅꯨ, ꯑꯗꯨ ꯑꯩꯈꯣꯏꯒꯤ ꯆꯠꯅ ꯂꯣꯟꯆꯠ ꯂꯝꯗꯝꯁꯤꯒꯤ ꯔꯤꯀꯛꯅꯤꯁꯟ ꯑꯃ ꯆꯪꯗ꯭ꯔꯤ ꯐꯥꯎꯗꯤ ꯃꯣꯏ ꯃꯅꯤꯄꯨꯔꯤ ꯀꯧꯕ ꯌꯥꯔꯣꯏ꯫ ꯁꯤꯃ ꯌꯥꯝ ꯀ꯭ꯂꯤꯌꯥꯔꯅꯤꯀꯣ꯫ ꯑꯗꯨꯅ ꯖꯤꯔꯤꯗ ꯂꯩꯔꯤꯕ ꯑꯩꯈꯣꯏꯒꯤ ꯚꯣꯠꯁꯨ ꯀꯥꯔꯛꯑꯦ ꯑꯃ ꯇꯧꯔꯦ, ꯕꯦꯡꯒꯣꯂꯤ ꯃꯨꯁꯂꯤꯝꯁꯤꯡꯗꯨ ꯑꯩꯈꯣꯏꯅ ꯃꯅꯤꯄꯨꯔꯤꯅꯦ ꯁꯨꯡꯀꯧ ꯀꯧꯕ ꯌꯥꯔꯣꯏꯕ꯫ ꯃꯅꯤꯄꯨꯔꯗ ꯂꯩꯕ ꯚꯣꯇꯔ ꯌꯥꯎꯔꯕ ꯑꯗꯨꯒꯨꯝꯕ ꯄ꯭ꯔꯖꯥ ꯑꯃꯅꯤꯗꯤ ꯌꯥꯏꯌꯦꯕ꯫ ꯃꯅꯤꯄꯨꯔꯤ ꯄꯤꯄꯜꯗꯤ ꯑꯣꯏꯕ ꯌꯥꯏ꯫ ꯃꯅꯤꯄꯨꯔ ꯄꯤꯄꯜꯗꯤ ꯑꯣꯏꯕ ꯌꯥꯏꯕ꯫ ꯑꯗꯨꯅ ꯑꯩꯈꯣꯏꯅ ꯕꯤꯜꯁꯦ ꯁꯦꯝꯕ ꯃꯇꯝꯗ ꯃꯅꯤꯄꯨꯔ ꯄꯤꯄꯜ ꯍꯥꯏꯕꯁꯤꯃꯛꯅ ꯑꯗꯨꯝ ꯑꯩꯈꯣꯏꯒꯤ ꯏꯟꯗꯤꯖꯤꯅꯁ ꯄꯤꯄꯜꯁꯀꯤ ꯋꯥꯡꯃꯗ ꯆꯠꯈ꯭ꯔꯦ ꯁꯤ ꯈꯪꯉꯦꯕ꯫ ꯑꯗꯨꯗꯤ ꯑꯩꯈꯣꯏꯅ ꯏꯟꯗꯤꯖꯤꯅꯁ ꯀꯟꯁꯦꯞꯁꯦ ꯑꯗꯨꯅꯗꯤ ꯌꯥꯔꯣꯏꯕ꯫ ꯑꯗꯨꯅꯕꯨꯗꯤ ꯑꯩꯈꯣꯏꯅ ꯃꯌꯦꯛ ꯁꯦꯡꯅ ꯈꯪꯁꯤ, ꯃꯄꯥꯟꯗꯒꯤ ꯂꯥꯛꯏꯕ ꯏꯟꯗꯤꯌꯥꯟꯁꯤꯡꯁꯦ, ꯑꯩꯈꯣꯏꯒꯤ ꯃꯥꯏꯒ꯭ꯔꯦꯟꯁꯤꯡꯁꯦ, ꯃꯗꯨ ꯏꯟꯗꯤꯌꯥꯟ ꯁꯤꯇꯤꯖꯟꯅꯤ ꯌꯥꯏꯑꯕ꯫ ꯑꯗꯨ ꯀꯌꯥꯝ ꯌꯥꯎꯔꯤ? ꯐꯣꯔꯦꯟꯒꯤꯗꯤ ꯐꯣꯔꯦꯅꯔꯁ ꯑꯦꯛ ꯑꯗꯨꯝ ꯂꯩꯖꯔꯦꯕ꯫ ꯑꯗꯨ ꯑꯣꯏꯔꯕꯗꯤ ꯃꯁꯤ ꯄꯨꯊꯣꯛꯄ ꯍꯥꯏꯁꯤꯗꯤ ꯄꯣꯂꯤꯇꯤꯀꯦꯜꯂꯤ, ꯉꯁꯥꯏꯒꯤ ꯄꯣꯂꯤꯇꯤꯀꯦꯜ ꯋꯤꯜꯁꯨ ꯄ꯭ꯂꯁ ꯄꯣꯂꯤꯇꯤꯀꯦꯜ ꯁꯤꯟꯁꯦꯔꯤꯇꯤ ꯑꯃ ꯆꯪꯉꯦꯕ꯫ ꯚꯣꯠ ꯀꯥꯕꯤꯔꯤꯕ MLA 60ꯁꯤꯅ ꯃꯥꯏ ꯃꯥꯒꯤ ꯀꯦꯟꯗ꯭ꯔꯒꯤ ꯚꯣꯇꯔ ꯂꯤꯁꯇꯨ ꯌꯦꯡꯕ ꯃꯇꯝꯗ ꯀꯩꯁꯥꯝꯊꯣꯡꯗ ꯃꯄꯥꯟꯗꯒꯤ ꯃꯤ ꯀꯌꯥꯝ ꯌꯥꯎꯏ? ꯐꯣꯔꯦꯅꯔꯗꯤ ꯌꯥꯎꯔꯝꯃꯔꯣꯏ꯫ ꯑꯗꯨꯗꯤ ꯀꯩꯁꯥꯝꯊꯣꯡꯒꯤ MLAꯗꯨꯅ ꯈꯪꯅꯦꯕ꯫ ꯁꯒꯣꯜꯕꯟꯒꯤ MLAꯗꯨꯅ ꯁꯒꯣꯜꯕꯟꯗ ꯃꯤ ꯀꯌꯥꯝ, ꯊꯥꯡꯃꯩꯕꯟꯁꯨ ꯈꯪꯅꯦꯕ꯫ ꯁꯨꯃꯥꯏꯅ ꯇꯧꯅ ꯑꯇꯩ ꯑꯇꯩ ꯈꯨꯡꯒꯪꯒꯤ ꯆꯤꯡꯒꯤ ꯃꯌꯥꯝꯁꯤ ꯂꯣꯏ ꯈꯪꯒꯅꯦꯕ꯫ ꯃꯈꯣꯏꯗꯒꯤ, ꯑꯗꯒꯤ ꯖꯤꯂꯥ ꯄꯔꯤꯁꯠꯀꯤ ꯈꯪꯗꯦ, ꯑꯃ ꯈꯪꯗꯦ, ꯁꯤ ꯇꯧꯕ ꯃꯇꯝꯗ ꯊꯥ ꯑꯃꯗ ꯂꯣꯏ ꯉꯝꯅꯦꯕ꯫ ꯊꯥ ꯑꯃ ꯐꯥꯎꯕ ꯌꯥꯝꯃꯟꯈ꯭ꯔꯕꯁꯦ꯫ ꯑꯗꯨ ꯄꯨꯊꯣꯛꯄ ꯉꯝꯗ꯭ꯔꯤꯁꯦ ꯑꯩꯈꯣꯏꯒꯤ ꯃꯤꯍꯨꯠꯁꯤꯡꯁꯦ ꯃꯁꯤꯅ ꯊꯃꯣꯏ ꯁꯦꯡꯕ ꯋꯥꯠꯄꯗꯒꯤ, ꯃꯥꯒꯤ ꯚꯣꯠ ꯐꯪꯉꯣꯏꯅ ꯈꯟꯕꯗꯒꯤ, ꯅꯠꯇ꯭ꯔꯒ ꯍꯥꯞꯆꯤꯜꯂꯨꯕꯗꯒꯤ꯫ ꯍꯧꯖꯤꯛꯃꯛꯇꯗ ꯃꯦꯖꯣꯔ ꯈꯨꯟꯗ ꯀꯌꯥꯝ ꯍꯥꯞꯄꯝꯒꯅꯤ, ꯀꯈꯨꯂꯣꯡꯗ ꯀꯌꯥꯝ ꯍꯥꯞꯄꯝꯒꯅꯤ, ꯊꯥꯡꯃꯩꯕꯟꯗ ꯀꯌꯥꯝ ꯍꯥꯞꯄꯝꯒꯅꯤ, ꯑꯗꯒꯤ ꯅꯝꯕꯨꯂꯦꯟ ꯁ꯭ꯋꯥꯏ ꯀꯌꯥꯝ ꯍꯥꯞꯄꯝꯕ ꯌꯥꯏ ꯍꯥꯏꯕ꯫ ꯑꯩꯈꯣꯏ ꯂꯩꯀꯥꯏꯗꯁꯨ ꯅꯨꯡꯉꯥꯏ, ꯀꯩꯁꯥꯝꯄꯥꯠ ꯈꯪꯗꯦ ꯑꯃ ꯈꯪꯗꯦ, ꯁꯤꯗ ꯅꯟ ꯃꯅꯤꯄꯨꯔꯤ ꯀꯌꯥꯝ ꯍꯥꯞꯄꯝꯒꯗꯒꯦ ꯍꯥꯏꯁꯦ ꯑꯩꯈꯣꯏ ꯂꯩꯔꯤꯕ ꯃꯤꯍꯨꯠꯁꯤꯡꯗꯨꯅ ꯈꯪꯐꯝ ꯊꯣꯛꯑꯦ ꯍꯥꯏꯖꯔꯤꯕ꯫ ꯃꯈꯣꯏꯅꯕꯨ ꯊꯃꯣꯏ ꯁꯦꯡꯒꯗꯤ ꯍꯌꯦꯡꯃꯛ ꯈꯕꯔꯗ ꯅꯠꯇ꯭ꯔꯒ ꯑꯦꯅꯤ ꯃꯦꯗꯤꯌꯥꯗ ꯃꯄꯥꯟꯗꯒꯤ ꯃꯤ ꯑꯁꯨꯛ ꯑꯩꯈꯣꯏ ꯚꯣꯇꯔ ꯂꯤꯁꯁꯦ ꯌꯥꯎꯏꯁꯦ ꯃꯣꯏ ꯃꯣꯏ ꯚꯣꯂꯟꯇꯤꯌꯥꯔ ꯇꯧꯗꯨꯅ ꯄꯨꯊꯣꯛꯄ ꯉꯝꯃꯒꯗꯤ ꯃꯣꯏ ꯊꯃꯣꯏ ꯁꯦꯡꯉꯦ ꯂꯧꯏ, ꯅꯠꯇ꯭ꯔꯒꯗꯤ ꯃꯣꯏ ꯊꯃꯣꯏ ꯁꯦꯡꯗ꯭ꯔꯤ ꯐꯥꯎꯗꯤ ꯑꯩꯈꯣꯏ ꯑꯗꯨꯝ ꯆꯃꯝꯅ ꯂꯩꯅꯤ ꯍꯥꯏꯖꯔꯤꯕ꯫ ꯑꯗꯨꯅ ꯃꯗꯨ ꯄꯨꯊꯣꯛꯅꯕꯒꯤꯗꯃꯛꯇ ꯑꯩꯈꯣꯏ ꯍꯥꯟꯅ ꯅꯦꯠꯋꯥꯛ ꯑꯃ ꯇꯧꯔꯒꯗꯤ ꯑꯩꯈꯣꯏ ꯄꯨꯝꯅꯃꯛ ꯑꯩꯈꯣꯏ ꯃꯥꯏ ꯄꯥꯛꯀꯅꯤ ꯍꯥꯏꯅ ꯈꯟꯖꯩ꯫ ꯑꯣꯀꯦ, ꯄꯨꯝꯅꯃꯛ ꯃꯥꯏ ꯄꯥꯛꯀꯅꯤ꯫ Political will plus political sincerity, ꯄꯣꯂꯤꯇꯤꯁꯤꯌꯟꯁꯤꯡꯁꯤꯅ ꯊꯃꯣꯏ ꯁꯦꯡꯅ ꯊꯕꯛ ꯇꯧ ꯇꯥꯔꯒꯗꯤ ꯃꯥꯏ ꯄꯥꯛꯄ ꯉꯝꯅꯤ ꯍꯥꯏꯕꯅꯤ꯫ ꯑꯗꯨꯕꯨ NRC create ꯇꯧꯒꯦ ꯍꯥꯏ ꯇꯥꯔꯒꯗꯤ 2011ꯒꯤ ꯁꯦꯟꯁꯁ ꯔꯤꯄꯣꯔꯠꯁꯨ ꯂꯩꯔꯦ, ꯑꯗꯨꯒ ꯍꯧꯖꯤꯛꯇꯤ ꯏꯂꯦꯛꯇꯣꯔꯦꯜ ꯔꯣꯜꯁꯨ ꯍꯟꯗꯛ ꯆꯍꯤꯒꯤ ꯃꯤꯈꯜ ꯄꯥꯡꯊꯣꯛꯄꯗ ꯌꯥꯝ ꯐꯖꯅ ꯑꯞꯗꯦꯠ ꯇꯧꯈ꯭ꯔꯦ ꯍꯥꯏꯇꯥꯔꯦ꯫ ꯑꯗꯨꯅ ꯗꯦꯇꯥꯁꯦ ꯐꯖꯅ ꯂꯩꯔꯝꯅꯤ꯫ ꯗꯦꯇꯥꯁꯤꯡꯁꯦ ꯈꯣꯝꯒꯠꯂꯕ ꯃꯇꯨꯡꯗ ꯃꯈꯣꯏꯒꯤ ꯂꯤꯡꯀꯦꯖ ꯍꯥꯏꯕ ꯇꯥꯔꯦ, ꯑꯩꯈꯣꯏꯒꯤ ꯀꯠ ꯑꯣꯐ ꯏꯌꯔ ꯑꯃꯗꯤ ꯃꯊꯧ ꯇꯥꯅꯤ, 1971ꯕꯨ ꯑꯣꯏꯔꯣ, 51ꯕꯨ ꯑꯣꯏꯔꯣ꯫ ꯑꯗꯨꯕꯨ 1971 ꯑꯣꯏꯍꯜꯂꯁꯤ ꯅꯠꯇ꯭ꯔꯒ 51 ꯑꯣꯏꯍꯜꯂꯁꯤ, ꯃꯗꯨꯗ ꯂꯤꯡꯀꯦꯖ ꯇꯧꯅꯕꯒꯤ ꯗꯣꯀꯨꯃꯦꯟꯁꯤꯡꯗꯣ ꯃꯤꯌꯥꯝꯗ ꯂꯩꯔꯣꯏ ꯍꯥꯏꯕꯒꯤ ꯑꯀꯤꯕ ꯑꯃꯗꯤ ꯂꯩꯅꯤ꯫ ꯑꯗꯨꯅ ꯍꯧꯖꯤꯛ ꯑꯁꯥꯝꯒꯤ ꯇꯧꯔꯤꯁꯤꯅ 1971ꯗ ꯂꯩꯔꯝꯃꯤ, ꯃꯈꯣꯏꯒꯤ ꯃꯆꯥ ꯃꯁꯨꯅꯤ ꯍꯥꯏꯕꯒꯤ ꯂꯤꯡꯀꯦꯖ ꯎꯠꯄ ꯉꯝꯕ ꯗꯣꯀꯨꯃꯦꯟꯁꯤꯡꯁꯤꯅ ꯃꯌꯥꯝꯅ ꯄꯨꯈꯠꯅꯔꯤꯁꯦ, not only identity, ꯒꯤ ꯑꯩꯈꯣꯏꯒꯤ ꯗꯣꯀꯨꯃꯦꯟ ꯄꯤꯈꯠꯄ ꯈꯛꯇ ꯅꯠꯇꯅ꯫ ꯑꯗꯣ ꯀꯔꯤ ꯍꯥꯏꯕꯤꯅꯤꯡꯉꯤ ꯑꯣꯖꯥ, ꯑꯩꯈꯣꯏꯒꯤ ꯂꯤꯡꯀꯦꯖꯀꯤ ꯏꯁꯨꯗꯤ ꯃꯅꯤꯄꯨꯔꯗ ꯆꯥꯎꯅ ꯊꯣꯛꯀꯅꯤ ꯈꯟꯕꯤꯕ꯭ꯔꯥ, ꯀꯔꯤ ꯍꯥꯏꯕꯤꯅꯤꯡꯉꯤ? ꯃꯁꯤ ꯔꯥꯖ, ꯌꯥꯝ ꯂꯨꯕꯁꯤ, I don't know much about ꯑꯩꯈꯣꯏꯒꯤ ꯑꯁꯥꯝꯒꯤ ꯄꯣꯔꯁꯟꯁꯤꯃ ꯑꯩ ꯈꯪꯗꯦ꯫ ꯌꯥꯝ ꯁꯝꯅ ꯃꯅꯤꯄꯨꯔꯒꯤꯗꯗꯤ 1949ꯗ, 1949ꯒꯤ ꯃꯃꯥꯡꯗ ꯃꯅꯤꯄꯨꯔꯒꯤ ꯇꯣꯈꯥꯏꯕ ꯄꯣꯂꯤꯇꯤꯀꯦꯜ ꯑꯥꯏꯗꯦꯟꯇꯤꯇꯤ ꯑꯃꯗ ꯑꯩꯈꯣꯏ ꯂꯩꯖꯕꯅꯤ꯫ ꯑꯗꯨꯒꯤ ꯃꯃꯥꯡꯗ ꯕ꯭ꯔꯤꯇꯤꯁꯀꯤ ꯀꯩꯅꯣꯝ ꯑꯣꯏꯅ ꯑꯩꯈꯣꯏꯒꯤ ꯁꯦꯟꯁꯁ ꯇꯧꯕ ꯃꯌꯥꯝ ꯂꯩ꯫ 1951 ꯍꯥꯏꯕꯁꯤꯗꯗꯤ, 1951ꯗꯒꯤ ꯑꯩꯈꯣꯏꯅ ꯃꯁꯤꯒꯤ ꯄꯣꯠ ꯑꯁꯤꯒꯤ ꯅꯦꯁꯅꯦꯜ ꯔꯦꯖꯤꯁꯇꯔꯁꯤ ꯑꯩꯈꯣꯏ ꯗꯔꯀꯥꯔ ꯑꯣꯏ ꯈꯪꯉꯤ꯫ ꯑꯗꯨ ꯀꯔꯝꯍꯥꯏꯅ ꯇꯧꯔꯒ ꯃꯁꯤ ꯁꯥꯒꯠꯀꯗꯒꯦ ꯍꯥꯏꯕ ꯀꯣꯏꯁꯟꯗꯨꯅꯤ꯫ ꯍꯥꯏꯗꯤ ꯃꯗꯨꯗ ꯂꯩꯔꯤꯕ ꯃꯥꯏ ꯐꯦꯃꯤꯂꯤꯒꯤ ꯑꯗꯨꯒꯤ ꯍꯥꯏꯅ ꯍꯧꯖꯤꯛ ꯑꯩꯒꯥꯅ ꯍꯥꯏꯔꯤꯁꯤꯗꯤ ꯄꯣꯏꯟ ꯌꯥꯝ ꯆꯨꯝꯕ ꯂꯩ꯫ ꯑꯩꯈꯣꯏꯒꯤ ꯂꯩꯔꯤꯕ ꯄꯤꯄꯜ ꯃꯍꯧꯁꯥꯗꯒꯤ ꯍꯧꯅ ꯑꯩꯈꯣꯏ 1951ꯒꯤ ꯃꯃꯥꯡꯗꯒꯤ ꯍꯧꯅ ꯂꯩꯔꯛꯄ ꯃꯤꯑꯣꯏ ꯍꯥꯏꯕ ꯑꯃ ꯂꯩꯔꯤ꯫ ꯐꯣꯔꯒꯦꯠ ꯑꯕꯥꯎꯠ 1950, 1951 ꯃꯇꯝ ꯈꯔ ꯈꯛꯇ, 1951ꯒꯤ ꯃꯃꯥꯡꯗꯒꯤ ꯂꯩꯔꯛꯄ ꯃꯤꯑꯣꯏꯁꯤꯡ ꯑꯁꯦ ꯃꯁꯤ ꯀꯅꯥ ꯀꯅꯥꯅꯣ ꯍꯥꯏꯕ ꯑꯃ ꯑꯩꯈꯣꯏ ꯌꯥꯝꯅ ꯃꯁꯤꯃ ꯊꯝꯕ ꯗꯔꯀꯥꯔ ꯑꯣꯏ꯫ ꯃꯗꯨꯒꯤ ꯃꯇꯨꯡꯗ ꯀꯌꯥꯝ ꯍꯦꯟꯒꯠꯂꯛꯏ? ꯐꯔꯦ, ꯑꯣꯏꯁꯅꯨ, ꯆꯪꯁꯤꯜꯂꯛꯏꯕ ꯆꯪꯁꯤꯜꯂꯁꯅꯨ꯫ ꯃꯗꯨꯅ 1971 ꯑꯩꯈꯣꯏ ꯀꯠ ꯑꯣꯐ ꯏꯌꯥꯔ ꯑꯣꯏꯔꯁꯤ꯫ ꯃꯗꯨꯅ ꯄꯣꯂꯤꯁꯤꯅꯤ꯫ ꯃꯗꯨꯅ that is called a policy. ꯃꯗꯨꯗꯤ ꯑꯃꯒ ꯑꯃꯒ ꯁꯣꯛꯇꯅꯕꯒꯤꯗꯃꯛꯇ ꯄꯣꯂꯤꯁꯤ ꯑꯃꯅꯤ꯫ ꯑꯗꯨꯕꯨ ꯗ ꯍꯣꯜ ꯄ꯭ꯔꯣꯕ꯭ꯂꯦꯝꯗꯤ ꯉꯁꯥꯏꯒꯤ ꯍꯥꯏꯔꯤꯕ 1951 ꯐꯥꯎꯗ ꯂꯩꯔꯝꯃꯤꯕ ꯃꯅꯤꯄꯨꯔꯒꯤ ꯂꯩꯔꯤꯕ ꯄꯤꯄꯜꯁꯤꯡꯒꯤ ꯑꯩꯈꯣꯏ ꯃꯍꯧꯁꯥꯗꯒꯤ ꯍꯧꯅ ꯂꯩꯖꯔꯛꯂꯕ ꯑꯩꯈꯣꯏꯒꯤ ꯑꯗꯨꯒꯨꯝꯕ ꯃꯔꯛꯇꯨꯗ ꯀꯅꯥꯒꯨꯝꯕ ꯈꯔ ꯂꯥꯛꯑꯝꯕ ꯂꯥꯛꯑꯝꯗꯕ ꯌꯥꯏ꯫ ꯂꯩꯖꯔꯛꯂꯕ ꯃꯤꯑꯣꯏꯁꯤꯡ ꯑꯁꯦ ꯀꯅꯥꯅꯣ ꯍꯥꯏꯅ ꯑꯍꯥꯟꯕ ꯑꯃꯈꯛ ꯍꯥꯟꯅ ꯈꯟꯗꯣꯛꯄꯒꯤ ꯇꯉꯥꯏꯐꯗꯕ ꯂꯩ꯫ ꯈꯟꯗꯣꯛꯄ ꯃꯇꯝꯁꯤꯗꯗꯤ ꯑꯩꯅ ꯈꯟꯖꯕꯗꯗꯤ ꯃꯁꯤ ꯈꯟꯗꯣꯛꯄ ꯃꯇꯝꯗ ꯑꯩꯈꯣꯏ ꯄ꯭ꯔꯣꯕ꯭ꯂꯦꯝꯁꯦ, ꯏꯐ ꯑꯩꯈꯣꯏꯒꯤ ꯂꯩꯔꯤꯕ ꯒꯣꯔꯃꯦꯟꯅ ꯑꯃꯁꯨꯡ ꯂꯩꯔꯤꯕ ꯑꯩꯈꯣꯏꯒꯤ ꯄꯕ꯭ꯂꯤꯛꯀꯤ ꯂꯤꯗꯔ, ꯑꯩꯈꯣꯏꯒꯤ ꯄꯣꯂꯤꯇꯤꯀꯦꯜ ꯂꯤꯗꯔꯁꯤꯡꯁꯤꯅ ꯁꯤꯟꯁꯤꯌꯔ ꯑꯣꯏꯔꯒꯗꯤ ꯑꯩ ꯃꯗꯨ ꯄ꯭ꯔꯣꯕ꯭ꯂꯦꯝ ꯀꯩꯁꯨ ꯂꯩꯔꯣꯏꯅ ꯈꯜꯂꯤ꯫ ꯑꯗꯨꯗꯒꯤꯗꯤ ꯃꯁꯤ ꯈꯟꯗꯣꯛꯄꯁꯤ ꯂꯣꯏꯔꯀꯥꯟꯁꯤꯗ, ꯑꯗꯨ ꯑꯣꯏꯔꯗꯤ ꯐꯔꯦ, ꯃꯁꯤ ꯄ꯭ꯔꯣꯕ꯭ꯂꯦꯝ, ꯃꯁꯤ ꯂꯩꯔꯦ, ꯄꯤꯛꯆꯔꯁꯤꯅꯤ꯫ ꯑꯗꯨꯅ ꯃꯁꯤꯗ ꯄ꯭ꯔꯣꯕ꯭ꯂꯦꯝꯁꯤ ꯊꯣꯛꯂꯛꯇꯅꯕ ꯑꯩꯈꯣꯏ 1971ꯁꯤꯗ ꯑꯩꯈꯣꯏ ꯀꯠ ꯑꯣꯐ ꯏꯌꯥꯔ ꯑꯣꯏꯔꯁꯤ ꯍꯥꯏꯕꯗꯨꯅ ꯄꯣꯂꯤꯁꯤ ꯃꯦꯇꯔꯅꯤ꯫ ꯑꯗꯨꯅ ꯑꯩꯅ ꯈꯟꯖꯕꯗꯗꯤ 1951ꯒꯤ ꯃꯇꯝꯗꯒꯤ ꯍꯧꯅ ꯑꯩꯈꯣꯏ ꯄꯣꯠꯁꯤ ꯑꯥꯏꯗꯦꯟꯇꯤꯐꯥꯏ ꯇꯧꯕ ꯉꯝꯂꯕꯗꯤ, ꯑꯩꯅ ꯈꯟꯕꯗꯗꯤ ꯉꯁꯥꯏꯒꯤ ꯍꯥꯏꯔꯤꯕ ꯑꯗꯨꯒꯤ ꯅꯦꯁꯅꯦꯜ ꯔꯦꯖꯤꯁꯇꯔꯁꯦ ꯁꯦꯝꯕ ꯉꯝꯂꯕꯗꯤ ꯈꯔꯒꯤ ꯃꯈꯩꯗ ꯑꯣꯏꯔꯕꯁꯨ ꯑꯩꯈꯣꯏꯒꯤ ꯄꯣꯠꯁꯤꯗ ꯌꯥꯝ ꯂꯥꯏꯅ ꯃꯁꯤꯁꯤꯡ ꯑꯁꯤꯅ ꯀꯣꯟꯅ ꯆꯪꯉꯛꯄꯅꯤ꯫ ꯁꯤꯅ ꯍꯥꯏꯗꯤ 1951ꯗꯒꯤꯅ 1971 ꯃꯅꯨꯡꯁꯨ ꯀꯌꯥ ꯑꯃ ꯆꯪꯈ꯭ꯔꯕꯅꯦꯕ꯫ ꯑꯗꯣ ꯀꯅꯥ ꯀꯅꯥꯅꯣ ꯆꯪꯉꯛꯏꯁꯤ ꯑꯃ ꯑꯥꯏꯗꯦꯟꯇꯤꯐꯥꯏ ꯇꯧꯊꯣꯛꯄ ꯌꯥꯔꯦꯕ꯫ ꯑꯗꯨ ꯑꯥꯏꯗꯦꯟꯇꯤꯐꯥꯏ ꯇꯧꯔꯀꯥꯟꯗ ꯃꯈꯣꯏꯁꯤꯡ ꯑꯁꯦ ꯑꯩꯈꯣꯏꯒꯤ ꯁꯤꯇꯤꯖꯟ ꯑꯃ ꯑꯣꯏꯍꯜꯂꯁꯤ ꯍꯥꯏꯕꯗ ꯀꯩꯁꯨ ꯀꯥꯏꯗꯦ꯫ ꯇꯧꯕꯇꯕꯨ ꯃꯣꯏ ꯑꯥꯏꯗꯦꯟꯇꯤꯐꯥꯏ ꯇꯧꯕꯗꯤ ꯗꯔꯀꯥꯔ ꯑꯣꯏ꯫ ꯑꯣꯀꯦ, ꯑꯥꯏꯗꯦꯟꯇꯤꯐꯥꯏ ꯇꯧꯕꯗꯤ ꯃꯊꯧ ꯇꯥꯏ꯫ ꯑꯗꯨꯕꯨ 1951ꯒꯤ ꯃꯃꯥꯡꯗ ꯂꯩꯔꯝꯕ ꯃꯤꯁꯤꯡꯗꯨ ꯑꯦꯁꯇꯥꯕ꯭ꯂꯤꯁ ꯇꯧꯕꯗ ꯈꯔ ꯂꯨꯒꯗ꯭ꯔꯥ ꯍꯥꯏꯕꯒꯤ ꯋꯥꯐꯝ꯫ ꯔꯥꯖ, ꯃꯁꯤ ꯑꯩꯅ ꯈꯟꯕꯗ ꯑꯩꯈꯣꯏꯒꯤ, ꯈꯪꯗꯦ, ꯃꯩꯇꯩ ꯍꯥꯏꯒꯗ꯭ꯔꯥ, ꯑꯩꯈꯣꯏꯁꯤ ꯑꯩꯒꯤ ꯏꯄꯥ, ꯏꯄꯥꯕꯨ ꯄꯣꯛꯄ, ꯑꯗꯩ ꯏꯄꯥ ꯄꯣꯛꯄꯗꯨꯕꯨ ꯄꯣꯛꯄ, ꯃꯁꯤꯒꯤ ꯃꯃꯤꯡ ꯃꯊꯥꯁꯦ ꯑꯩꯈꯣꯏ ꯑꯗꯨꯝ ꯃꯁꯤ ꯑꯌꯥꯝꯕ ꯃꯩꯇꯩꯒꯤꯁꯤ ꯑꯗꯨꯝ ꯄꯨꯌꯥ ꯍꯥꯏ ꯇꯣꯉꯥꯟ ꯇꯣꯉꯥꯟꯅ ꯃꯥꯒꯤ ꯃꯥꯒꯤ ꯑꯗꯨꯝ ꯂꯩꯅꯕ ꯌꯥꯎꯏ꯫ ꯑꯩꯈꯣꯏꯁꯨ ꯑꯗꯨꯝ ꯖꯦꯅꯣꯂꯣꯖꯤꯁꯦ꯫ ꯑꯩꯈꯣꯏꯁꯦ ꯑꯗꯨꯝ ꯈꯪꯉꯒ ꯂꯥꯛꯑꯦꯕ꯫ ꯑꯗꯨꯝ ꯃꯅꯤꯄꯨꯔꯗ ꯇꯁꯦꯡꯅ ꯍꯥꯟꯅꯗꯒꯤ ꯂꯩꯔꯛꯄ ꯃꯤꯁꯤꯡꯁꯤꯗꯤ ꯃꯁꯤ ꯑꯌꯥꯝꯕ ꯑꯩ ꯂꯣꯏꯅ ꯈꯪꯉꯝꯒꯅꯦꯅ ꯈꯜꯂꯦꯕꯀꯣ꯫ ꯑꯗꯨ ꯍꯣꯏ, ꯃꯁꯤꯁꯤꯗ ꯂꯤꯁꯟꯅꯅꯕ ꯍꯣꯠꯅꯔꯛꯄꯗꯤ ꯑꯗꯨꯝ ꯌꯥꯎꯔꯛꯀꯅꯤ꯫ ꯍꯧꯖꯤꯛ ꯑꯁꯥꯝꯃꯛꯇꯗ ꯉꯔꯥꯡ ꯁꯥꯃꯨꯑꯦꯜ ꯚꯠꯇꯆꯥꯔꯖꯅ, ꯃꯣꯏꯒꯤ ꯑꯣꯜ ꯑꯁꯥꯝ ꯁ꯭ꯇꯨꯗꯦꯟ ꯌꯨꯅꯤꯌꯟꯒꯤ ꯄ꯭ꯔꯁꯤꯗꯦꯟꯗꯨꯅ ꯍꯥꯏꯔꯤꯁꯦ, ꯃꯁꯤꯁꯤꯗ ꯕꯪꯒ꯭ꯂꯥꯗꯦꯁꯀꯤ ꯂꯥꯛꯄ ꯃꯌꯥꯝ ꯑꯃꯅ ꯈꯗ꯭ꯔꯛ ꯃꯗ꯭ꯔꯛ ꯇꯧꯗꯅ ꯗꯣꯀꯨꯃꯦꯟ ꯍꯥꯏꯁꯦ ꯐꯣꯔꯖ ꯗꯣꯀꯨꯃꯦꯟꯅꯤ ꯈꯪꯗꯦ, ꯑꯃ ꯈꯪꯗꯦ, ꯅꯝ ꯍꯥꯗꯅ ꯁꯥꯕꯅꯤ ꯈꯪꯗꯦ, ꯁꯥꯖꯟꯕ ꯃꯌꯥꯝ ꯎꯠꯂꯛꯄꯗꯤ ꯌꯥꯏ꯫ ꯑꯗꯨꯕꯨ ꯇꯁꯦꯡꯅ ꯍꯧꯖꯤꯛꯀꯤ ꯍꯥꯏꯔꯤꯁꯤ 51ꯒꯤ ꯃꯇꯨꯡꯗ ꯆꯪꯉꯛꯄ ꯈꯣꯠꯄꯁꯨ ꯂꯩꯗꯤ ꯂꯩꯅꯤ, ꯗꯃꯥ ꯑꯃ ꯃꯗꯨꯗꯤ ꯂꯩ꯫ 51, 71ꯒꯤ ꯋꯥ ꯅꯠꯇꯦ, 81 ꯃꯇꯨꯡꯗꯁꯨ, 91 ꯃꯇꯨꯡ ꯆꯪꯉꯛꯄꯁꯨ ꯗꯃꯥ ꯗꯃꯥ ꯑꯃ ꯂꯩꯔꯝꯒꯅꯤ꯫ ꯑꯗꯨꯕꯨ ꯇꯁꯦꯡꯅ ꯍꯧꯖꯤꯛ ꯑꯣꯖꯥ ꯖꯣꯏꯀꯨꯃꯥꯔꯅ ꯍꯥꯏꯕꯤꯔꯤꯕ ꯁꯨꯃꯥꯏꯅ ꯃꯁꯤ ꯇꯁꯦꯡꯅ ꯍꯧꯖꯤꯛ ꯑꯣꯖꯥ ꯁꯥꯔꯅ ꯍꯥꯏꯕꯤꯕ ꯄꯣꯂꯤꯇꯤꯀꯦꯜ will ꯑꯃꯅꯦ, ꯄꯣꯂꯤꯇꯤꯀꯦꯜ ꯁꯤꯟꯁꯤꯌꯔꯤꯇꯤ ꯑꯃꯅꯦ, ꯃꯤꯌꯥꯝꯒꯤ ꯁꯤꯟꯁꯤꯌꯔꯤꯇꯤꯅꯦ꯫ ꯁꯤꯕꯨ ꯇꯧꯔꯗꯤ ꯑꯩ 51ꯗ ꯂꯩꯔꯝꯕꯗꯨ, 51ꯒꯤ ꯃꯇꯨꯡꯗ ꯂꯥꯛꯄꯁꯤꯡ ꯇꯥꯟꯊꯣꯛꯈ꯭ꯔꯁꯤ ꯍꯥꯏꯕꯒꯤ ꯋꯥ ꯅꯠꯇꯦ, ꯃꯣꯏ ꯃꯁꯛ ꯈꯪꯗꯣꯛꯄ ꯈꯛꯇꯒꯤ ꯑꯣꯏꯅ꯫ ꯈꯪꯗꯣꯛꯄꯁꯦ ꯑꯩꯗꯤ ꯌꯥꯒꯗ꯭ꯔꯥ ꯍꯥꯏꯅ ꯈꯜꯂꯦ꯫ ꯑꯗꯨꯅ 51ꯒꯤꯗꯨ ꯃꯣꯏ ꯈꯪꯗꯣꯛꯑꯒ ꯃꯇꯨꯡ ꯇꯥꯕꯗ ꯑꯃꯨꯛ ꯃꯌꯥꯝꯁꯤꯅ ꯄꯣꯂꯤꯁꯤ ꯑꯃ꯫ ꯀꯠ ꯑꯣꯐ ꯏꯌꯥꯔꯁꯤ ꯀꯔꯤꯅꯣ, ꯑꯗꯨ 71 ꯑꯣꯏꯁꯤꯕꯨ ꯍꯥꯏꯒꯦꯔꯥ, 81 ꯑꯣꯏꯒꯦꯕꯨ ꯍꯥꯏꯁꯤꯔꯥ, ꯑꯗꯨꯗꯤ ꯑꯩ ꯊꯤꯗꯣꯛꯄꯗꯤ ꯑꯩ ꯉꯝꯒꯗ꯭ꯔꯥ ꯍꯥꯏꯅ ꯈꯜꯂꯦ꯫ ꯔꯥꯖ, ꯍꯧꯖꯤꯛꯁꯤꯗ ꯑꯩꯈꯣꯏꯒꯤ ꯍꯥꯏꯕꯤꯌꯨ꯫ ꯈꯣꯒꯦꯟꯁꯨ ꯍꯥꯏꯁꯤꯗ, ꯁꯦ, ꯐꯣꯔ ꯑꯦꯛꯖꯥꯝꯄꯜ, 1951 ꯐꯥꯎꯗ ꯂꯩꯔꯝꯒꯗꯧꯔꯤꯕ ꯑꯩꯈꯣꯏꯒꯤ ꯃꯅꯤꯄꯨꯔꯒꯤ ꯂꯩꯔꯤꯕ ꯄꯤꯄꯜꯁꯤꯡ ꯑꯁꯤꯒꯤ ꯃꯈꯣꯏꯒꯤ ꯇꯣꯈꯥꯏꯕ ꯀꯦꯔꯦꯛꯇꯔ ꯑꯃ ꯂꯩꯒꯅꯦꯕ꯫ ꯑꯩꯈꯣꯏꯒꯤ ꯀꯦꯔꯦꯛꯇꯔꯁꯤ, ꯑꯩꯈꯣꯏꯒꯤ ꯂꯩꯔꯤꯕ ꯀꯦꯔꯦꯛꯇꯔ ꯆꯦꯟꯖ ꯇꯧꯔꯛꯏꯁꯤꯗꯤ 1951ꯒꯤ ꯃꯇꯨꯡꯗꯤ ꯇꯧꯔꯛꯀꯗꯣꯏꯅꯤ꯫ 1951 ꯐꯥꯎꯗ, ꯁꯦ, ꯐꯣꯔ ꯑꯦꯛꯖꯥꯝꯄꯜ, ꯑꯩꯈꯣꯏꯗ ꯍꯧꯖꯤꯛ ꯃꯩꯇꯩ ꯄꯥꯉꯟꯒꯤ ꯍꯥꯏꯔꯁꯤ꯫ ꯃꯩꯇꯩ ꯄꯥꯉꯟꯒꯤꯁꯤꯗ ꯍꯤꯁꯇꯣꯔꯤꯀꯦꯜ ꯌꯦꯡꯀꯥꯟꯗ ꯃꯈꯣꯏꯁꯤꯡ ꯑꯁꯤꯒꯤ ꯂꯩꯔꯛꯄꯒꯤ ꯃꯣꯏꯒꯤ ꯋꯥꯔꯤ, ꯃꯈꯣꯏꯅ ꯄꯤꯔꯤꯕ ꯖꯦꯅꯣꯂꯣꯖꯤ, ꯃꯈꯣꯏꯅ ꯄꯤꯔꯤꯕ ꯌꯨꯝꯅꯥꯛ ꯃꯌꯥꯝꯁꯤꯡ ꯑꯁꯤꯒꯤ ꯂꯣꯏꯅꯃꯛꯁꯦ ꯑꯩꯈꯣꯏ ꯗꯣꯀꯨꯃꯦꯟ ꯑꯣꯏꯅ ꯂꯩꯕ ꯉꯥꯛꯇꯅꯦꯕ꯫ ꯚꯦꯔꯤ ꯀ꯭ꯂꯤꯌꯥꯔꯂꯤ꯫ ꯖꯁ ꯂꯥꯏꯛ ꯗꯦꯠ, ꯑꯩꯈꯣꯏ ꯆꯤꯡꯒꯤꯁꯨ ꯑꯗꯨꯝ ꯂꯩꯌꯦꯕ꯫ ꯍꯥꯏꯔꯤꯕ ꯂꯩꯔꯤꯕꯁꯤꯡ ꯑꯁꯤꯅ ꯕꯦꯁꯤꯁ ꯑꯃ ꯑꯣꯏꯔꯒ ꯃꯁꯤꯗꯒꯤ ꯁꯥꯒꯠꯂꯒ ꯇꯥꯔꯒꯗꯤ ꯀꯔꯝ ꯀꯔꯝꯕꯁꯤꯡꯗꯤ ꯃꯁꯤꯗ ꯑꯣꯏꯔꯝꯗꯕꯅꯣ ꯍꯥꯏꯕꯗꯨ ꯌꯥꯝ ꯂꯥꯏꯅ ꯑꯥꯏꯗꯦꯟꯇꯤꯐꯥꯏ ꯇꯧꯔꯅꯦꯕ꯫ ꯀꯣ, ꯑꯗꯨ ꯑꯥꯏꯗꯦꯟꯇꯤꯐꯥꯏ ꯇꯧꯔꯅꯤ꯫ ꯑꯗꯨ ꯑꯥꯏꯗꯦꯟꯇꯤꯐꯥꯏ ꯇꯧꯕ ꯉꯝꯂꯕꯗꯤ ꯑꯩꯈꯣꯏ ꯕꯦꯁ ꯏꯌꯥꯔ ꯑꯃ ꯁꯤꯗ ꯀꯠ ꯇꯧꯔꯁꯤ ꯍꯥꯏꯕꯗꯨꯅ ꯑꯩ ꯉꯁꯥꯏ ꯍꯧꯖꯤꯛ ꯍꯥꯏꯖꯕꯗꯣ, ꯄꯣꯂꯤꯁꯤ ꯑꯣꯏꯅ꯫ ꯃꯦꯇꯔ ꯑꯣꯏꯔꯦ꯫ ꯑꯗꯨꯗ ꯑꯥꯏꯗꯦꯟꯇꯤꯐꯥꯏ ꯇꯧꯕ ꯐꯥꯎꯗꯤ ꯌꯥꯝ ꯂꯥꯏꯅ ꯇꯧꯕ ꯉꯝꯃꯤ꯫ ꯕꯠ the only problem, ꯑꯩꯒꯥꯅ ꯉꯁꯥꯏ ꯍꯥꯏꯕꯤꯗꯕꯗꯣ, ꯑꯣꯟꯂꯤ ꯄ꯭ꯔꯣꯕ꯭ꯂꯦꯝꯁꯤ ꯀꯩꯅꯣꯕꯨ, ꯉꯁꯥꯏꯒꯤ ꯂꯩꯔꯤꯕ ꯑꯩꯈꯣꯏꯒꯤ ꯄꯣꯂꯤꯇꯤꯀꯦꯜ ꯂꯤꯗꯔꯁꯤꯞ ꯂꯧꯕꯤꯔꯤꯕ, ꯑꯗꯒꯤ ꯑꯩꯈꯣꯏꯒꯤ ꯍꯧꯖꯤꯛꯀꯤ MLAꯁꯤꯡ ꯃꯔꯨꯑꯣꯏꯅ ꯃꯈꯣꯏꯁꯤꯡ ꯑꯁꯤꯒꯤꯗꯒꯤ ꯑꯩꯈꯣꯏꯅ ꯁꯝ ꯀꯥꯏꯔꯕ ꯁꯤꯟꯁꯤꯌꯔꯤꯇꯤ ꯈꯔ ꯗꯔꯀꯥꯔ ꯑꯣꯏꯔꯤꯑꯕ꯫ ꯌꯥꯝꯅ ꯁꯝꯅ ꯍꯥꯏꯔꯕ ꯄꯣꯠꯁꯦ ꯊꯤꯒꯠꯀꯅꯤ, ꯊꯤꯒꯠꯂꯀꯥꯟꯗ ꯉꯁꯥꯏꯒꯤ ꯀꯣꯑꯣꯄꯔꯦꯁꯟ ꯐꯪꯉꯛꯇ꯭ꯔꯒꯗꯤ ꯉꯁꯥꯏꯒꯤ ꯍꯥꯏꯔꯤꯕ ꯃꯣꯏꯅ MLAꯗꯨ ꯅꯠꯇ꯭ꯔꯒꯅ ꯂꯣꯀꯦꯜ ꯀꯩꯅꯣ ꯀꯥꯎꯟꯁꯤꯜ ꯄꯣꯠꯇꯨ ꯐꯦꯜ ꯑꯣꯏꯗꯣꯏꯅꯦꯕ꯫ ꯑꯗꯨꯅ ꯑꯩꯈꯣꯏ ꯁꯤꯟꯁꯤꯌꯔ ꯑꯣꯏꯕ ꯑꯦꯄ꯭ꯔꯣꯆ ꯑꯃꯈꯛ ꯇꯉꯥꯏ ꯐꯗꯕ ꯑꯃ ꯂꯩꯕ꯫ ꯍꯥꯏꯔꯤꯕ ꯁꯤꯟꯁꯤꯌꯔꯤꯇꯤ ꯑꯁꯤꯗꯤ ꯀꯅꯥꯅ ꯄꯤꯒꯗꯕ? ꯉꯁꯥꯏꯒꯤ ꯄꯣꯂꯤꯇꯤꯀꯦꯜ ꯂꯤꯗꯔꯁꯤꯞꯇ ꯄꯤꯕ ꯇꯥꯏ꯫ ꯑꯗꯨꯒꯤ ꯀꯣꯏꯁꯟꯗꯨꯅꯤ ꯍꯥꯏꯖꯒꯦ꯫ ꯄꯣꯂꯤꯇꯤꯀꯦꯜ ꯂꯤꯗꯔꯁꯤꯞꯀꯤ ꯃꯥꯏꯀꯩꯗꯒꯤ ꯁꯤꯟꯁꯤꯌꯔꯤꯇꯤ, ꯋꯤꯂꯤꯡꯅꯦꯁ ꯑꯃꯗꯤ ꯃꯤꯌꯥꯝꯒꯤꯁꯨ ꯌꯥꯝ ꯊꯃꯣꯏ ꯁꯦꯡꯕ ꯁꯤꯟꯁꯤꯌꯔꯤꯇꯤ ꯑꯃꯗꯤ ꯃꯃꯤ ꯆꯥꯎꯅ ꯇꯥꯔꯤ꯫ ꯍꯥꯏꯔꯤꯕ ꯃꯌꯥꯝꯁꯤ ꯄꯨꯟꯁꯤꯜꯂ ꯃꯇꯨꯡꯗ 1951 ꯐꯥꯎꯕꯗ ꯃꯅꯤꯄꯨꯔꯒꯤ ꯂꯩꯖꯔꯝꯃꯤꯕ ꯑꯩꯈꯣꯏꯒꯤ ꯑꯣꯔꯤꯖꯤꯅꯦꯜ ꯏꯟꯍꯦꯕꯤꯇꯦꯟꯁ ꯍꯥꯏꯒꯗ꯭ꯔꯥ, ꯃꯌꯥꯝꯁꯤ ꯈꯪꯗꯣꯛꯑꯕ ꯃꯇꯨꯡꯗ ꯀꯔꯝ ꯀꯔꯝꯕ ꯃꯤꯑꯣꯏꯁꯤꯡ ꯆꯪꯉꯛꯈꯤꯕ ꯍꯥꯏꯕꯁꯤ ꯃꯁꯥ ꯃꯇꯣꯝꯇ ꯈꯪꯖꯔꯒꯅꯤ꯫ ꯑꯗꯨꯒ ꯆꯪꯉꯛꯏꯕ ꯃꯌꯥꯝꯁꯤ ꯇꯥꯟꯊꯣꯛꯁꯤ ꯍꯥꯏꯕ ꯅꯠꯇꯕ, ꯆꯪꯉꯛꯏꯕ ꯃꯌꯥꯝꯁꯤ ꯀꯔꯝꯕ ꯆꯍꯤ ꯐꯥꯎꯅ ꯑꯩꯈꯣꯏꯒꯤ ꯀꯠ ꯑꯣꯐ ꯕꯦꯁ ꯏꯌꯔ ꯑꯃ ꯑꯣꯏꯔꯒ ꯃꯁꯤ ꯐꯥꯎꯕꯁꯤꯅ ꯑꯩꯈꯣꯏꯒꯤ ꯂꯝꯗꯝ ꯑꯁꯤꯒꯤ ꯃꯤꯅꯤ ꯍꯥꯏꯅ ꯁꯦꯝꯁꯤꯒꯦ ꯍꯥꯏꯕꯗꯨꯗꯤ ꯄꯣꯂꯤꯁꯤ ꯃꯦꯇꯔ ꯑꯃ ꯑꯣꯏꯅ ꯀꯣꯟꯅ ꯈꯟꯅꯔꯛꯄ ꯌꯥꯏ꯫ ꯑꯗꯨꯕꯨ ꯃꯗꯨ ꯐꯥꯎꯕꯒꯤ ꯈꯟꯗꯣꯛꯅꯕꯒꯤꯗꯃꯛꯇꯗꯤ ꯒꯚꯔꯟꯃꯦꯟꯠꯀꯤ ꯃꯥꯏꯀꯩꯗꯒꯤ ꯈꯣꯡꯊꯥꯡ ꯑꯃꯗꯤ ꯃꯊꯧ ꯇꯥꯏ ꯍꯥꯏꯕꯅꯤ꯫ ꯑꯣꯟ then break ꯂꯧꯖꯒꯦ꯫ ꯕ꯭ꯔꯦꯛꯇ ꯌꯥꯝ ꯊꯨꯅ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯨꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj ꯔꯣꯡꯊꯥꯡꯕꯝ꯫ ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯑꯁꯥꯝꯒꯤ ꯁꯤꯇꯤꯖꯦꯟꯁꯤꯡ, ꯍꯥꯏꯕꯗꯤ ꯏꯟꯗꯤꯌꯥꯒꯤ ꯁꯤꯇꯤꯖꯦꯟꯁꯤꯡ ꯀꯅꯥꯅ ꯑꯣꯏꯒꯗꯧꯔꯤꯕꯅꯣ, ꯑꯗꯨꯒ ꯃꯄꯥꯟꯗꯒꯤ ꯆꯪꯉꯛꯄ ꯐꯣꯔꯦꯅꯔꯅ ꯀꯅꯥ ꯑꯣꯏꯒꯗꯧꯕꯅꯣ ꯍꯥꯏꯕꯒꯤ ꯗ꯭ꯔꯥꯐ ꯍꯥꯏꯕ ꯇꯥꯔꯦ, ꯑꯩꯈꯣꯏꯒꯤ ꯅꯦꯁꯅꯦꯜ ꯁꯤꯇꯤꯖꯦꯟꯁ, ꯑꯩꯈꯣꯏ ꯅꯦꯁꯅꯦꯜ ꯔꯦꯖꯤꯁꯇꯥꯔ ꯑꯣꯐ ꯁꯤꯇꯤꯖꯦꯟꯁ ꯍꯥꯏꯔꯤꯕ, ꯑꯩꯈꯣꯏ NRC ꯍꯥꯏꯔꯤꯕ ꯃꯁꯤꯒꯤ ꯔꯤꯄꯣꯔꯠꯁꯤꯒꯤ ꯗ꯭ꯔꯥꯐ ꯑꯃ ꯂꯥꯛꯂꯤꯕ ꯗꯤꯁꯦꯝꯕꯔꯒꯤ ꯇꯥꯔꯤꯛ 31ꯗ ꯁꯨꯄ꯭ꯔꯤꯝ ꯀꯣꯔꯠꯅ ꯐꯣꯡꯉꯨ ꯍꯥꯏꯕꯒꯤ ꯑꯣꯔꯗꯔ ꯑꯃ ꯊꯣꯛꯄ ꯍꯥꯏꯔꯤꯕ ꯑꯁꯤꯒꯤ ꯃꯇꯥꯡꯗ, ꯑꯗꯨꯒ ꯃꯅꯤꯄꯨꯔꯗꯁꯨ ꯁꯨꯝꯕ ꯃꯈꯜꯒꯤ NRC ꯑꯃ ꯃꯊꯧ ꯇꯥꯕ꯭ꯔꯥ ꯍꯥꯏꯕꯁꯤꯒꯤ ꯃꯇꯥꯡꯗ ꯈꯟꯅꯖꯔꯝꯕꯅꯤ꯫ ꯃꯊꯪꯒꯤ ꯀꯣꯏꯁꯟꯁꯤ ꯑꯩ ꯑꯣꯖꯥ ꯁꯆꯟꯗ ꯂꯥꯛꯆꯒꯦ꯫ ꯑꯣꯖꯥ, ꯑꯩꯈꯣꯏꯒꯤ ꯍꯧꯖꯤꯛꯀꯤ 1951ꯁꯦ ꯑꯩꯈꯣꯏ ꯃꯅꯤꯄꯨꯔꯗ ꯑꯩꯈꯣꯏꯒꯤ ꯃꯃꯥꯡꯒꯤ 2015ꯗ ꯃꯌꯥꯝꯅ ꯌꯥꯝꯅ ꯑꯣꯏꯕꯤꯌꯨ ꯍꯥꯏꯗꯅ, ꯀꯠ ꯑꯣꯐ ꯏꯌꯔ ꯑꯣꯏꯕꯤꯌꯨ ꯍꯥꯏꯗꯅ ꯍꯥꯏꯅꯈꯤꯕ ꯇꯥꯔꯒꯁꯨ, ꯇꯨꯡꯗ 1971ꯒꯤ ꯄꯣꯠꯁꯨ ꯂꯩꯈꯤ꯫ ꯑꯗꯨꯕꯨ 1951ꯒꯤ ꯉꯁꯥꯏ ꯑꯣꯖꯥꯅ ꯇꯥꯛꯄꯤꯈꯤꯕꯗ, ꯑꯣꯖꯥ ꯖꯣꯏꯀꯨꯃꯥꯔꯅꯁꯨ ꯇꯥꯛꯄꯤꯈꯤꯕꯗ, 51ꯒꯤꯁꯤ ꯀꯅꯥ ꯀꯅꯥ ꯂꯩꯔꯝꯒꯦ ꯍꯥꯏꯕꯁꯨ ꯈꯪꯗꯣꯛꯄ ꯌꯥꯏ ꯍꯥꯏꯕꯒꯤ ꯄꯣꯠꯁꯤ ꯂꯩꯕꯅꯤꯅ, ꯇꯁꯦꯡꯅ 1951 ꯐꯥꯎꯕꯒꯤ ꯑꯩꯈꯣꯏ ꯃꯃꯥꯡꯒꯤ ꯑꯩꯈꯣꯏꯒꯤ NRCꯁꯤ ꯂꯩꯇꯕ ꯇꯥꯔꯒꯁꯨ 1951 ꯐꯥꯎꯕꯗ ꯃꯅꯤꯄꯨꯔꯒꯤ ꯃꯤꯑꯣꯏꯁꯤꯡꯁꯦ ꯁꯤ ꯂꯩꯔꯝꯃꯦ ꯍꯥꯏꯕꯁꯤ ꯈꯪꯗꯣꯛꯆꯕ ꯉꯝꯒꯗ꯭ꯔꯥ ꯍꯥꯏꯕꯒꯤ ꯀꯣꯏꯁꯟꯗꯨꯅꯤ꯫ ꯉꯝꯃꯣꯏꯗꯕ ꯇꯥꯔꯒꯗꯤ 71ꯁꯤꯅ ꯑꯩꯈꯣꯏꯒꯤ ꯃꯅꯤꯄꯨꯔꯒꯤꯁꯨ NRC ꯑꯃ ꯁꯦꯝꯕ ꯇꯥꯔꯒꯗꯤ ꯃꯗꯨꯅ ꯕꯦꯁ ꯌꯔ ꯑꯣꯏꯕꯅ ꯐꯒꯅꯤ ꯍꯥꯏꯕꯒꯤ ꯑꯣꯄꯤꯅꯤꯌꯟ ꯂꯩꯕꯤꯕ꯭ꯔꯥ? ꯀꯔꯤ ꯃꯤꯠꯌꯦꯡ ꯊꯝꯕꯤꯕ? ꯃꯁꯤ ꯀꯩꯅꯣꯝꯇ ꯍꯥꯏꯖꯒꯦ꯫ 1951ꯒꯤ ꯁꯤꯗ ꯅꯦꯁꯅꯦꯜ ꯔꯦꯖꯤꯁꯇꯔ ꯑꯣꯐ ꯁꯤꯇꯤꯖꯟ 1951 ꯍꯥꯏꯕꯁꯤ ꯑꯩꯈꯣꯏꯅ ꯍꯧꯖꯤꯛ ꯐꯥꯎꯗꯗꯤ ꯃꯗꯨꯒꯤ ꯔꯦꯀꯣꯔꯗꯁꯤ ꯐꯪꯕ ꯉꯝꯗ꯭ꯔꯕꯅꯤꯅ, ꯍꯥꯏꯕꯗꯤ ꯃꯣꯏꯒꯤ RTIꯒꯤ ꯄꯥꯎꯈꯨꯝꯗ ꯃꯁꯤ ꯑꯩꯈꯣꯏ ꯈꯪꯗ꯭ꯔꯦ, ꯂꯩꯇ꯭ꯔꯦ ꯍꯥꯏꯔꯕꯅꯤꯅ, ꯃꯗ ꯌꯥꯎꯒꯗꯧꯔꯤꯕ XYZ ꯃꯃꯤꯡꯗꯨꯗꯤ ꯐꯪꯕ ꯉꯝꯃꯣꯏꯗꯧꯔꯕꯅꯤꯅ, ꯑꯩꯈꯣꯏꯅ ꯀꯅꯥꯒꯤ ꯃꯆꯥꯅꯣ, ꯀꯝꯗꯧꯕꯅꯣ, ꯀꯝꯗꯧꯕꯅꯣ ꯍꯥꯏꯅ ꯁꯨꯝ ꯊꯤꯒꯠꯂꯒ ꯇꯧꯕꯗꯗꯤ ꯌꯥꯝ ꯁꯥꯡꯕ ꯄꯣꯠ ꯑꯃ ꯑꯣꯏꯔꯛꯀꯗꯧꯔꯤꯕ꯫ ꯑꯗꯨꯅ ꯑꯩꯈꯣꯏ ꯁꯤꯗ ꯖꯦꯅꯣꯂꯣꯖꯤꯒꯁꯤ ꯑꯩꯈꯣꯏ ꯁꯦꯡꯅ ꯍꯥꯏꯔꯕꯗ ꯑꯩꯈꯣꯏꯒꯤ ꯃꯩꯇꯩ ꯁꯃꯥꯖꯗꯤ ꯆꯩꯊꯥꯔꯣꯟ ꯀꯨꯝꯕꯥꯕꯒꯨꯝꯕ ꯀꯩꯒꯨꯝꯕ ꯇꯧꯅ ꯅꯤꯡꯊꯧꯔꯣꯟꯒꯤ ꯀꯔꯤꯒꯤ ꯃꯌꯥꯝ ꯑꯃ ꯂꯩ, ꯁꯥꯒꯩ ꯄꯨꯝꯅꯃꯛꯀꯤ ꯃꯥꯒꯤ ꯁꯥꯒꯩꯒꯤ ꯐꯦꯃꯤꯂꯤ ꯇ꯭ꯔꯤ ꯍꯥꯏꯇꯥꯔꯦ꯫ ꯐꯦꯃꯤꯂꯤꯒꯤ ꯀꯩꯅꯣ ꯑꯃ ꯂꯩ꯫ ꯁꯨꯃꯥꯏꯅ ꯇꯧꯗꯅ ꯂꯩꯕ ꯀꯥꯡꯕꯨꯒꯤꯗꯤ ꯈꯪꯒꯅꯤ ꯍꯥꯏꯖꯔꯤꯕ꯫ ꯑꯩꯈꯣꯏꯒꯤ ꯁꯥꯒꯩꯒꯤ ꯍꯧꯔꯛꯐꯝꯒꯤ ꯃꯌꯥꯝ ꯑꯃ, ꯑꯇꯣꯞꯄ ꯁꯥꯒꯩ ꯑꯃ ꯂꯩꯗꯅ ꯁꯨꯃꯥꯏꯅ ꯂꯩꯕꯁꯨ ꯌꯥꯏ꯫ ꯑꯗꯒꯤ ꯑꯇꯣꯞꯄ ꯀꯥꯡꯂꯨꯞ ꯑꯃ ꯑꯩꯒꯤ ꯁꯥꯒꯩꯁꯤꯗ ꯌꯥꯎꯈ꯭ꯔꯦ ꯍꯥꯏꯕꯒꯤꯁꯨ ꯖꯦꯅꯣꯂꯣꯖꯤꯗ ꯑꯗꯨꯝ ꯄꯟꯒꯅꯤ ꯍꯥꯏꯖꯔꯤꯕ꯫ ꯑꯗꯒꯤ ꯂꯥꯏꯁ꯭ꯔꯝ ꯑꯃꯅ ꯊꯥꯡꯖꯝ ꯑꯣꯏꯈ꯭ꯔꯦ, ꯑꯗ ꯊꯥꯡꯖꯝ ꯁꯥꯒꯩ ꯑꯣꯏꯔꯁꯨ ꯂꯥꯏꯁ꯭ꯔꯝꯗꯨ ꯁꯨꯃꯥꯏꯅ ꯇꯧꯅ ꯂꯥꯛꯈꯤꯕꯅꯦ ꯍꯥꯏꯕꯁꯨ ꯑꯗꯨꯝ ꯏꯅꯤ ꯍꯥꯏꯖꯔꯤꯕ꯫ ꯑꯩꯈꯣꯏ ꯃꯅꯨꯡꯗ ꯑꯣꯟꯈꯤꯕꯩꯁꯨ꯫ ꯑꯁꯤꯒꯤ ꯂꯩꯕ ꯀꯥꯡꯕꯨꯒꯤꯗꯤ ꯑꯩꯈꯣꯏ ꯀꯣꯝꯅ ꯈꯪꯒꯅꯤ꯫ ꯑꯗꯨ ꯂꯩꯖꯗꯕ, ꯏꯚꯟ ꯀꯨꯊꯤ ꯐꯥꯎꯕꯗ ꯂꯧꯔꯥꯛ ꯀꯩꯅꯣꯗ, ꯄꯟꯊꯥꯗ ꯄꯣꯛꯄꯅꯤ, ꯑꯗꯨꯒꯨꯝꯕ ꯀꯨꯝꯍꯩ ꯃꯇꯝꯗ ꯄꯣꯛꯄꯅꯤ ꯍꯥꯏꯅ ꯀꯨꯊꯤꯁꯤ ꯏꯕ ꯉꯝꯖꯍꯧꯗꯕ ꯑꯗꯨꯒꯨꯝꯕ ꯑꯩꯈꯣꯏꯒꯤ ꯂꯩꯄꯥꯛꯁꯤꯒꯤ ꯀꯝꯃꯨꯅꯤꯇꯤ ꯀꯌꯥ ꯑꯃꯁꯨ ꯂꯩꯌꯦꯕ꯫ ꯍꯧꯖꯤꯛꯄꯨꯗꯤ ꯆꯥꯎꯈꯠꯄꯒꯤ ꯃꯇꯨꯡ ꯏꯟꯅ ꯍꯣꯔꯣꯁꯀꯣꯞꯀꯤ ꯀꯔꯤꯒꯤ ꯀꯩꯅꯣꯁꯤ ꯂꯩꯔꯦ꯫ ꯑꯗꯨꯅ ꯄꯣꯛꯄꯒꯤ ꯆꯍꯤ ꯐꯥꯎꯕꯁꯤ ꯀꯨꯞꯅ ꯑꯩꯈꯣꯏ ꯍꯥꯏꯕ ꯉꯝꯗꯦ꯫ ꯑꯩꯈꯣꯏ ꯊꯥꯏꯅ ꯑꯍꯜ ꯂꯃꯟ ꯀꯌꯥꯁꯨ ꯀꯨꯊꯤꯁꯤ ꯃꯥꯡꯈ꯭ꯔꯦ ꯈꯣꯠꯈ꯭ꯔꯦ ꯃꯥꯟꯅꯩ ꯀꯥꯏꯅ ꯄꯪꯇꯧ ꯇꯧꯕ ꯂꯩ꯫ ꯑꯗꯨꯅ ꯁꯣꯝꯗ ꯇꯧꯕꯗ 51ꯁꯦ ꯀꯅꯥ ꯀꯅꯥ ꯂꯩꯔꯝꯒꯦꯅ ꯊꯤꯒꯠꯄꯗ ꯌꯥꯝꯅ ꯂꯨꯕ ꯔꯤꯁꯥꯔꯆ ꯀꯩꯅꯣ ꯑꯃ, ꯄ꯭ꯔꯣꯖꯦꯛ ꯑꯆꯧꯕ ꯑꯃ ꯆꯪꯒꯅꯤ꯫ ꯑꯗꯨꯒ ꯆꯤꯡꯒꯤꯗꯗꯤ ꯃꯔꯨ ꯑꯣꯏꯅ ꯃꯁꯤ ꯊꯤꯕ ꯈꯔ ꯋꯥꯒꯅꯤ꯫ ꯃꯁꯤ ꯐꯅꯌꯥꯝ ꯐꯪꯒꯅꯤ ꯐꯪꯕꯗꯤ, ꯑꯗꯨꯒ ꯃꯁꯤ ꯔꯦꯀꯣꯔꯗꯁꯦ ꯃꯦꯟꯇꯦꯟ ꯇꯧꯕꯁꯦ, ꯆꯤꯡꯗꯁꯨ ꯔꯦꯀꯣꯔꯗ ꯃꯦꯟꯇꯦꯟ ꯇꯧꯕꯁꯤ ꯀꯨꯏꯗ꯭ꯔꯤ ꯍꯥꯏꯖꯔꯤꯕ꯫ ꯑꯗꯨꯅ ꯑꯩꯈꯣꯏ ꯑꯗꯒꯤ ꯑꯃꯅ ꯂꯧꯔꯨꯡꯁꯪꯗ ꯂꯩꯕ ꯈꯪꯗꯦ, ꯑꯃ ꯈꯪꯗꯦ ꯇꯧꯔꯤꯕꯁꯤꯁꯨ ꯄꯇꯥ ꯇꯥꯕ ꯇꯥꯗꯕ, ꯄꯇꯥꯒ ꯇꯥꯗꯅ ꯈꯣꯠꯇꯅ ꯂꯩꯔꯒꯗꯤ ꯈꯔꯁꯨ ꯈꯪꯒꯗꯧꯕ꯫ ꯑꯗꯨꯅ ꯆꯤꯡꯒꯤ ꯑꯦꯗꯃꯤꯅꯤꯁꯇ꯭ꯔꯦꯁꯟꯁꯤꯅ ꯃꯑꯣꯡ ꯑꯃ ꯇꯧꯔꯕꯅꯤꯅ ꯈꯤꯇꯪꯁꯨ ꯂꯨꯕ꯫ ꯑꯗꯨꯅ ꯑꯩꯈꯣꯏꯒꯤ ꯆꯤꯡ ꯑꯃꯁꯨꯡ ꯇꯝꯍꯩꯁꯤꯗ ꯆꯥꯎꯔꯕ ꯑꯦꯔꯤꯌꯥꯗꯤ ꯆꯤꯡꯗꯅꯤꯗꯣ꯫ ꯑꯗꯨꯅ ꯃꯔꯨ ꯑꯣꯏꯅ ꯆꯤꯡꯗꯗꯤ ꯃꯁꯤ ꯈꯤꯇꯪ ꯂꯨꯅꯦ ꯈꯜꯂꯤ꯫ ꯇꯝꯄꯥꯛꯇꯗꯤ ꯈꯔ ꯀꯣꯝꯒꯅꯤ꯫ ꯍꯧꯖꯤꯛꯀꯤꯁꯤ 51 ꯐꯥꯎꯒꯤꯁꯤ ꯊꯤꯒꯠꯄ ꯃꯇꯝꯗ꯫ ꯑꯗꯨꯅ ꯑꯩꯈꯣꯏꯗꯤ ꯇꯝꯄꯥꯛ ꯆꯤꯡ ꯍꯥꯏꯅ ꯍꯥꯏꯕꯗꯤ ꯃꯅꯤꯄꯨꯔ ꯍꯥꯏꯅ ꯎꯖꯕꯅꯤꯅ, ꯃꯅꯤꯄꯨꯔ ꯑꯄꯨꯟꯕꯒꯤ ꯌꯦꯡꯕꯗꯗꯤ ꯈꯤꯇꯪ ꯂꯨꯕ ꯂꯩꯒꯅꯦꯅ ꯈꯜꯂꯤ꯫ ꯑꯗꯨꯒ ꯑꯩꯈꯣꯏꯅ ꯀꯔꯝꯕ ꯃꯇꯝꯗ ꯂꯩꯔꯝꯒꯗꯒꯦ ꯑꯗꯨꯗꯤ ꯑꯩꯈꯣꯏ ꯄ꯭ꯔꯣꯖꯦꯛ ꯑꯃ ꯇꯧꯔꯒ ꯃꯗꯨ ꯊꯤꯒꯠꯂꯒ, ꯃꯗꯨ ꯊꯤꯒꯠ ꯊꯤꯒꯠꯅ ꯑꯩꯈꯣꯏꯅ ꯄꯦꯔꯦꯗ ꯑꯃ ꯂꯧꯔꯒ ꯁ꯭ꯋꯥꯏꯗꯒꯤꯗꯤ ꯑꯩꯈꯣꯏ ꯊꯤꯔꯁꯤ ꯍꯥꯏꯕꯁꯤꯃꯗꯤ ꯉꯝꯃꯒꯗꯤ ꯌꯥꯝ ꯐꯩꯌꯦꯅ ꯈꯟꯖꯩ꯫ ꯑꯗꯨꯕꯨ ꯑꯩꯈꯣꯏꯅ ꯍꯧꯖꯤꯛ ꯍꯧꯖꯤꯛ ꯌꯦꯡꯕꯗ ꯚꯣꯇꯔ ꯂꯤꯁ ꯍꯥꯏꯕ ꯑꯃꯗꯤ ꯑꯩꯈꯣꯏꯅ ꯁꯣꯛ ꯃꯊꯪ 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 ꯇꯧꯕꯤ ꯚꯣꯇꯔ ꯂꯤꯁ ꯃꯌꯥꯝ ꯂꯩꯌꯦꯕ꯫ ꯚꯣꯇꯔ ꯆꯟꯗꯕꯁꯤꯡꯗꯨꯁꯨ ꯆꯍꯤ 18 ꯁꯨꯔꯛꯄꯗꯒꯤ, ꯆꯍꯤ ꯀꯩꯅꯣ 21 ꯁꯨꯔꯛꯄꯗꯒꯤ ꯚꯣꯇꯔ ꯂꯤꯁ ꯌꯥꯎꯔꯛꯄꯅꯤ, ꯃꯊꯪ ꯃꯊꯪ ꯌꯥꯎꯔꯛꯄꯅꯤꯅ ꯚꯣꯇꯔ ꯂꯤꯁꯁꯤ ꯐꯪꯗꯕ ꯈꯔ ꯌꯥꯎꯔꯦ ꯍꯧꯖꯤꯛ꯫ ꯚꯣꯇꯔ ꯂꯤꯁꯁꯤ ꯃꯥꯡꯈꯤꯕ ꯈꯔ ꯌꯥꯎꯔꯦꯕ꯫ ꯑꯗꯨ ꯀꯅꯥꯒꯨꯝꯕꯗ ꯂꯩꯔꯝꯒꯗ꯭ꯔꯥ ꯂꯩꯔꯝꯃꯣꯏꯗ꯭ꯔꯥ ꯑꯗꯨꯗꯤ ꯈꯪꯗꯦ꯫ ꯂꯩꯔꯝꯃꯒꯗꯤ ꯃꯗꯨ ꯈꯔ ꯐꯪꯕ ꯉꯝꯅꯦꯅ ꯈꯜꯂꯤ꯫ ꯑꯗꯨꯒ ꯆꯞ ꯆꯥꯅ ꯑꯦꯀꯨꯔꯦꯠ ꯁꯤꯒꯤꯁꯤ ꯂꯩꯌꯦꯅ ꯍꯦꯛꯇ ꯇꯧꯕꯗꯤ ꯈꯔ ꯂꯨꯅꯦꯅ ꯈꯜꯂꯤ꯫ ꯑꯗꯨꯅ ꯄ꯭ꯔꯤꯄꯦꯔꯦꯁꯟ ꯑꯃ ꯇꯧꯗꯅ ꯑꯩꯈꯣꯏꯒꯤꯁꯨ ꯃꯤꯁꯦ ꯑꯁꯨꯛ ꯂꯩꯅ ꯆꯥꯎꯈꯠꯂꯕ ꯖꯥꯇꯤꯁꯤꯡꯅ ꯃꯥꯒꯤ ꯃꯄꯥ ꯃꯄꯨ ꯃꯌꯥꯝ ꯑꯃ ꯊꯤꯒꯠꯄ ꯉꯝꯃꯒ ꯑꯩꯈꯣꯏꯅ ꯁꯤꯒꯤꯁꯤꯗ ꯀꯩꯗꯧꯕꯩ ꯉꯝꯃꯣꯏꯗꯣꯏꯅꯣ? ꯑꯦꯠꯂꯤꯁ ꯑꯩꯒꯥꯒꯤꯁꯤꯗ ꯑꯩꯅ ꯁꯄ꯭ꯂꯤꯃꯦꯟ ꯇꯧꯅꯤꯡꯉꯤ꯫ ꯍꯥꯏꯕꯤꯌꯨ, ꯑꯣꯖꯥ ꯖꯣꯏꯀꯨꯃꯥꯔ ꯔꯦꯁꯄꯣꯟ ꯇꯧꯕꯤꯌꯨ꯫ ꯑꯩꯈꯣꯏꯁꯤ, ꯑꯩꯈꯣꯏ ꯇꯁꯦꯡꯅ ꯏꯟꯗꯤꯌꯥꯗ ꯐꯣꯔ the first time ꯏꯟꯗꯤꯌꯥꯗ ꯑꯦꯗꯜꯠ ꯌꯨꯅꯤꯚꯔꯁꯦꯜ ꯐ꯭ꯔꯦꯟꯆꯥꯏꯖꯀꯤ ꯀꯩꯅꯣꯁꯤꯗ ꯏꯂꯦꯛꯁꯟ ꯇꯧꯕꯁꯤ ꯏꯟꯗꯤꯌꯥꯗ ꯃꯅꯤꯄꯨꯔꯅ ꯐꯥꯔꯁꯅꯤ꯫ ꯑꯗꯨꯅ ꯉꯁꯥꯏꯒꯤ 1948ꯀꯤ ꯏꯂꯦꯛꯁꯟ ꯇꯧꯕ ꯃꯇꯝꯁꯤꯗ ꯑꯩꯈꯣꯏꯒꯤ ꯚꯣꯇꯔ ꯂꯤꯁꯀꯤ ꯄ꯭ꯔꯤꯄꯦꯌꯔ ꯇꯧꯋꯦꯕ꯫ ꯑꯩꯅ ꯈꯪꯖꯕꯗ ꯚꯣꯇꯔ ꯂꯤꯁꯁꯤ ꯑꯩꯁꯨ ꯌꯥꯝ ꯀꯟꯅ ꯊꯤꯕꯅꯤ, ꯑꯗꯨ ꯂꯩꯗꯤ ꯂꯩ ꯍꯥꯏ꯫ ꯂꯩꯔꯤꯕꯁꯤ ꯃꯤ ꯈꯔꯅ ꯀꯗꯥꯏꯗꯅꯣ ꯃꯤ ꯂꯩꯗꯤ ꯂꯩ ꯍꯥꯏ꯫ ꯑꯗꯨ ꯑꯩ ꯍꯥꯏꯅꯤꯡꯉꯤꯅ, ꯑꯩꯒꯥꯅ ꯍꯧꯖꯤꯛ ꯍꯥꯏꯕꯤꯕ ꯑꯗꯨꯃꯥꯏꯅ, if the government is sincere and ꯂꯩꯔꯒꯗꯤ ꯃꯣꯏꯅ ꯄ꯭ꯔꯣꯖꯦꯛ ꯑꯃꯈꯛ ꯇꯧꯍꯜꯂꯒ ꯏꯃꯤꯗꯤꯌꯦꯠꯂꯤ ꯇꯧꯁꯤ ꯇꯧꯕ ꯄꯣꯠꯇꯣ ꯑꯩ ꯑꯃꯨꯛ ꯂꯥꯎꯊꯣꯛꯀꯅꯤ ꯍꯥꯏꯕ ꯅꯠꯇꯕ, ꯄ꯭ꯔꯣꯖꯦꯛ ꯑꯃꯈꯛ ꯇꯧꯍꯜꯂꯒ 1948ꯇ ꯂꯩꯔꯤꯕ ꯀꯩꯅꯣꯁꯦ, ꯑꯩꯈꯣꯏ ꯏꯂꯦꯛꯇꯣꯔꯦꯜ ꯔꯣꯜ, ꯔꯣꯜꯁꯦ, ꯃꯗꯨꯅ ꯕꯦꯁꯤꯁ ꯑꯃ ꯑꯣꯏꯔꯒ ꯑꯦꯠꯂꯤꯁ ꯑꯩ ꯁꯦꯝ ꯄꯥꯔꯁꯟ ꯐꯪꯅꯤ ꯍꯥꯏꯕ ꯅꯠꯇ꯭ꯔ ꯐꯥꯎꯗ, ꯑꯩꯅ ꯈꯟꯕꯗꯗꯤ ꯑꯦꯠꯂꯤꯁ ꯌꯥꯝꯅ ꯆꯥꯎꯕ ꯖꯪꯛ ꯑꯣꯏꯕ ꯄꯣꯠ ꯈꯔꯗꯤ ꯐꯪꯕ ꯉꯝꯒꯅꯤꯅ ꯈꯜꯂꯤ꯫ ꯃꯔꯝꯗꯤ ꯀꯩꯗꯧꯕ, ꯂꯥꯔꯖ ꯁ꯭ꯀꯦꯜ ꯏꯟꯐ꯭ꯂꯛꯁ ꯑꯣꯐ ꯄꯤꯄꯜꯁꯦ ꯑꯩꯈꯣꯏ ꯃꯅꯤꯄꯨꯔꯗꯗꯤ 1951ꯒꯤ ꯃꯇꯨꯡꯗ ꯂꯥꯛꯄ ꯉꯥꯛꯇꯅꯦꯕ꯫ 1951ꯒꯤ ꯃꯇꯨꯡꯗ ꯑꯌꯥꯝꯕ ꯂꯥꯛꯄꯅꯤ꯫ ꯑꯩꯈꯣꯏ ꯃꯃꯥꯡꯗ ꯑꯩꯈꯣꯏ ꯍꯤꯁꯇ꯭ꯔꯤꯗ ꯌꯥꯎꯔꯤ꯫ ꯇꯁꯦꯡ ꯇꯁꯦꯡꯅ ꯍꯧꯖꯤꯛ ꯍꯥꯏꯔꯨꯔꯒꯗꯤ ꯑꯩꯈꯣꯏꯕꯨꯗꯤ ꯃꯥꯏꯟ ꯇꯧꯅꯤ꯫ ꯃꯅꯤꯄꯨꯔꯗ ꯑꯩꯈꯣꯏꯒꯤ ꯀꯩꯅꯣꯁꯤ, ꯑꯩꯈꯣꯏꯒꯤ ꯃꯔꯨꯑꯣꯏꯅ ꯅ꯭ꯌꯨ ꯀꯨꯀꯤ ꯒ꯭ꯔꯨꯞ, ꯑꯩꯈꯣꯏꯅ ꯑꯩꯈꯣꯏ ꯀꯨꯀꯤ ꯒ꯭ꯔꯨꯞꯁꯦ ꯑꯅꯤꯅꯤ, ꯑꯣꯜ ꯀꯨꯀꯤ ꯒ꯭ꯔꯨꯞ, ꯅ꯭ꯌꯨ ꯀꯨꯀꯤ ꯒ꯭ꯔꯨꯞ꯫ ꯑꯗꯨꯅ ꯅ꯭ꯌꯨ ꯀꯨꯀꯤ ꯒ꯭ꯔꯨꯞ ꯑꯁꯤ ꯂꯥꯔꯖ ꯁ꯭ꯀꯦꯜ ꯏꯟꯐ꯭ꯂꯛꯁ ꯑꯣꯐ ꯀꯨꯀꯤꯁꯤꯡ ꯑꯁꯤ ꯅꯔꯁꯤꯡꯍ ꯃꯍꯥꯔꯥꯖꯒꯤ ꯃꯇꯝꯗ ꯂꯥꯛꯈꯤꯕꯅꯦ꯫ ꯑꯁꯤ ꯑꯗꯨꯅ ꯍꯤꯁꯇ꯭ꯔꯤꯗ ꯌꯥꯎꯔꯤ, ꯄꯣꯠ ꯂꯣꯏ ꯌꯥꯎꯔꯤ꯫ ꯑꯗꯣ ꯈ꯭ꯋꯥꯏ ꯂꯨꯔꯤꯁꯤ ꯉꯁꯥꯏꯒꯤ ꯇꯦꯛꯅꯤꯀꯦꯜ ꯑꯣꯏꯕ ꯄꯣꯠꯁꯛ ꯂꯥꯛꯄ ꯃꯇꯝꯗꯗꯤ 1948ꯀꯤ ꯏꯂꯦꯛꯇꯣꯔꯦꯜ ꯔꯣꯜ ꯑꯁꯦ ꯃꯁꯤ ꯒꯣꯔꯃꯦꯟꯅ ꯊꯤꯔꯕꯗꯤ ꯐꯪꯉꯣꯏꯗꯕ ꯃꯔꯝ ꯀꯩꯁꯨ ꯂꯩꯇꯦ꯫ 1948ꯇ ꯏꯂꯦꯛꯇꯣꯔꯦꯜ ꯔꯣꯜ ꯑꯁꯤꯗ ꯕꯦꯁꯤꯁ ꯑꯃ ꯑꯣꯏꯔꯒ ꯃꯁꯤꯗꯒꯤ ꯑꯩꯈꯣꯏꯅ ꯁꯨꯝ ꯊꯤꯒꯠꯂꯛꯄ ꯉꯝꯃꯒꯗꯤ ꯑꯩꯈꯣꯏ ꯈꯔ ꯄ꯭ꯔꯣꯖꯦꯛ ꯑꯆꯧꯕ ꯑꯩꯒꯥꯅ ꯍꯥꯏꯕꯤ ꯑꯗꯨꯃꯥꯏꯅ ꯇꯧꯔꯒ ꯑꯗꯨꯗꯤ ꯑꯩꯗꯤ ꯄꯣꯠꯁꯤ ꯈꯔ ꯊꯣꯛꯀꯅꯤ ꯍꯥꯏꯅ ꯈꯜꯂꯦ꯫ ꯑꯗꯣ ꯑꯗꯨꯅꯤ ꯉꯁꯥꯏꯗꯣ, ꯑꯗꯨ ꯅꯠꯇ꯭ꯔꯒꯗꯤ ꯉꯝꯃꯣꯏꯗꯕ꯫ ꯑꯩꯒꯤꯁꯦ ꯌꯥꯝ ꯆꯨꯝꯃꯦ꯫ ꯑꯗꯣ ꯀꯩꯅꯣꯁꯦ, ꯑꯗꯣ ꯇꯧꯕꯇꯕꯨ ꯑꯩꯗꯤ 1948ꯀꯤ ꯏꯂꯦꯛꯇꯣꯔꯦꯜ ꯔꯣꯜꯁꯤ ꯐꯪꯕ ꯉꯝꯂꯕꯗꯤ, 1948ꯀꯤ ꯏꯂꯦꯛꯇꯣꯔꯦꯜ ꯔꯣꯜꯁꯤ ꯐꯪ ꯉꯝ ꯇꯥꯔꯒꯗꯤ, ꯉꯝꯂꯕꯗꯤ ꯑꯗꯨꯅ ꯕꯦꯁꯤꯁ ꯑꯣꯏꯒꯅꯤ꯫ ꯕꯦꯁꯤꯁ ꯑꯣꯏꯔꯒ ꯌꯥꯝꯅ ꯂꯥꯏꯅ ꯈꯔ ꯃꯈꯩꯗꯤ ꯈꯪꯕ ꯉꯝꯅꯤ ꯍꯥꯏꯕꯅꯤ꯫ ꯑꯗꯨ ꯃꯇꯥꯡꯁꯤꯗ ꯑꯩꯈꯣꯏ ꯑꯁꯥꯝꯒꯤ ꯀꯦꯁꯇ ꯍꯥꯏꯕ ꯇꯥꯔꯦ, ꯑꯩꯈꯣꯏꯒꯤ 1951ꯗꯒꯤꯅ 1971 ꯐꯥꯎꯁꯤꯗ ꯆꯪꯉꯛꯈꯤꯕ ꯃꯤꯇꯣꯞꯁꯤꯡꯁꯤ ꯑꯩꯈꯣꯏ ꯏꯟꯗꯤꯌꯟ ꯁꯤꯇꯤꯖꯟ ꯑꯣꯏꯅ ꯂꯧꯔꯁꯤ ꯍꯥꯏꯕꯁꯤ ꯌꯥꯅꯈ꯭ꯔꯦ꯫ ꯑꯗꯨꯁꯨ 1985ꯀꯤ ꯑꯁꯥꯝ ꯑꯦꯀꯣꯔꯗꯇ ꯌꯥꯅꯈꯤꯕꯅꯤꯅ, ꯑꯁꯥꯝꯒꯤ ꯃꯤꯌꯥꯝꯅ ꯃꯤꯇꯣꯞꯅꯤ ꯈꯪꯅ ꯈꯪꯅ ꯑꯗꯨꯝ ꯍꯥꯏꯔꯤꯕ ꯆꯍꯤ 20ꯁꯤꯗ ꯆꯪꯈꯤꯕ ꯃꯤꯌꯥꯝꯁꯦ ꯑꯗꯨꯝ ꯑꯁꯥꯝꯒꯤ ꯁꯤꯇꯤꯖꯟ ꯍꯥꯏꯕꯗꯤ ꯏꯟꯗꯤꯌꯥꯒꯤ ꯁꯤꯇꯤꯖꯟ ꯑꯣꯏꯅ ꯑꯗꯨꯝ ꯑꯦꯛꯁꯦꯞ ꯇꯧꯈ꯭ꯔꯦ ꯍꯥꯏꯇꯥꯔꯦ꯫ ꯑꯗꯣ ꯇꯧꯈ꯭ꯔꯕꯅꯤꯅ ꯍꯧꯖꯤꯛꯁꯦ ꯑꯃꯨꯛ ꯑꯩꯈꯣꯏ ꯗꯤꯃꯥꯟꯁꯦ ꯍꯥꯏꯇꯥꯔꯦ, ꯑꯗꯨꯗꯒꯤ ꯑꯗꯨꯝ ꯂꯥꯛꯈꯤꯕ ꯍꯧꯖꯤꯛ ꯐꯥꯎꯕꯒꯤ ꯗꯤꯃꯥꯟꯁꯤꯗ ꯍꯥꯏꯔꯤꯕ 1971 ꯐꯥꯎꯁꯤꯗ ꯆꯪꯉꯛꯈꯤꯕ ꯃꯄꯥꯟꯒꯤ ꯃꯤꯁꯤꯡꯁꯦ ꯑꯩꯈꯣꯏ ꯏꯟꯗꯤꯌꯟ ꯁꯤꯇꯤꯖꯟ ꯑꯣꯏꯈꯤꯕ ꯇꯥꯔꯒꯁꯨ, ꯂꯝꯗꯝꯁꯤꯒꯤ ꯃꯤꯌꯥꯝꯕꯨ ꯔꯨꯜ ꯇꯧꯖꯟꯕꯒꯤ ꯔꯥꯏꯠ ꯇꯨ ꯔꯨꯜꯁꯤꯗꯤ ꯁꯦꯟꯇꯔꯅ ꯑꯩꯈꯣꯏꯒꯤ ꯏꯟꯗꯤꯖꯤꯅꯁ ꯄꯤꯄꯜꯗ ꯄꯤꯕꯤꯌꯨ ꯍꯥꯏꯕꯒꯤ ꯗꯤꯃꯥꯟ ꯑꯃ ꯍꯟꯗꯛꯀꯤꯁꯤꯗ ꯌꯥꯝ, ꯁꯤ ꯅꯧꯕꯗꯤ ꯅꯠꯇ꯭ꯔꯦ, this is a legitimate demand ꯍꯥꯏꯇꯥꯔꯦ, ꯑꯗꯨꯃꯛ ꯑꯃ ꯊꯣꯛꯂꯛꯏ ꯍꯥꯏꯇꯥꯔꯦ꯫ ꯑꯗꯨꯋꯥꯏꯗꯨ ꯌꯦꯡꯉꯨ ꯇꯥꯔꯒꯗꯤ ꯑꯩꯈꯣꯏ ꯃꯅꯤꯄꯨꯔꯒꯤꯁꯨ ꯑꯩꯈꯣꯏ ꯃꯌꯥꯝ ꯍꯥꯏꯅꯩꯁꯦ ꯌꯦꯜꯍꯧꯃꯤꯅ ꯔꯨꯜ ꯇꯧꯖꯒꯦ ꯍꯥꯏꯕꯅꯤ꯫ ꯍꯟꯗꯛꯇ ꯑꯩꯈꯣꯏꯒꯤ ꯒ꯭ꯔꯥꯝ ꯄꯟꯆꯥꯌꯠꯀꯤ ꯃꯤꯈꯜꯅꯆꯤꯡꯕꯗ ꯃꯤꯇꯣꯞ ꯃꯤꯌꯥꯟꯆꯥ ꯃꯌꯥꯝ ꯑꯃ ꯚꯣꯠ ꯂꯦꯞꯄꯦ ꯀꯥꯔꯦ ꯍꯥꯏꯕꯗꯒꯤ ꯃꯌꯥꯝ ꯋꯥꯊꯣꯛ ꯑꯣꯏꯕꯁꯨ ꯑꯗꯨꯝ ꯌꯥꯎꯔꯤꯕꯅꯤ ꯑꯣꯖꯥ꯫ ꯃꯔꯝ ꯑꯗꯨꯅ ꯃꯅꯤꯄꯨꯔꯒꯤ ꯏꯟꯗꯤꯖꯤꯅꯁꯁꯤꯡꯁꯤ ꯀꯅꯥꯅꯣ, ꯃꯈꯣꯏꯗ ꯔꯥꯏꯠ ꯇꯨ, ꯀꯩ ꯍꯥꯏꯇꯥꯔꯦ, rule the people of Manipur ꯍꯥꯏꯕꯒꯤ ꯔꯥꯏꯠꯁꯦ ꯐꯪꯍꯟꯒꯦ ꯍꯥꯏ ꯇꯥꯔꯗꯤ ꯀꯔꯤ ꯀꯔꯤ ꯇꯧꯕ ꯌꯥꯏ ꯈꯟꯕꯤ, ꯈꯤꯇꯪ ꯍꯥꯏꯕꯤꯌꯨ꯫ ꯁ꯭ꯋꯥꯏꯁꯤꯗ ꯌꯥꯝ ꯅꯨꯡꯉꯥꯏꯕ ꯍꯧꯖꯤꯛ ꯑꯩꯈꯣꯏꯒꯤ ꯑꯣꯖꯥ ꯁꯔꯅꯁꯨ ꯍꯥꯏꯕꯤꯈꯤꯕ, ꯉꯁꯥꯏꯒꯤ ꯕꯤꯜꯗꯨꯗ ꯃꯅꯤꯄꯨꯔꯤ ꯍꯥꯏꯕ ꯑꯃ, ꯄꯤꯄꯜ ꯑꯣꯐ ꯃꯅꯤꯄꯨꯔ ꯍꯥꯏꯕ ꯑꯃ, ꯑꯗꯨꯋꯥꯏ ꯋꯥꯐꯝꯗꯨꯗ ꯂꯥꯛꯑꯦ꯫ ꯑꯗꯨꯅ ꯇꯁꯦꯡꯅ ꯍꯥꯏꯔꯕꯗ ꯃꯁꯤ ꯍꯧꯖꯤꯛꯁꯨ ꯋꯥꯊꯣꯛꯁꯨ ꯑꯣꯏꯔꯤ, ꯑꯗꯨ ꯑꯣꯏꯁꯨ ꯑꯣꯏꯔꯛꯈꯤꯒꯅꯤ꯫ ꯏꯂꯦꯛꯁꯟꯗ ꯑꯩꯈꯣꯏꯒꯤ ꯄꯤꯄꯜ ꯑꯣꯐ ꯃꯅꯤꯄꯨꯔ ꯍꯥꯏꯇꯥꯔꯦꯅꯦ, ꯑꯗꯣ ꯃꯅꯤꯄꯨꯔꯤ ꯅꯠꯇꯕ, ꯑꯗꯨꯅ ꯃꯅꯤꯄꯨꯔꯒꯤ ꯃꯄꯥꯟꯗꯒꯤꯗꯤ ꯂꯥꯛꯄ ꯑꯩꯈꯣꯏ ꯏꯟꯗꯤꯖꯤꯅꯁ ꯄꯤꯄꯜ ꯅꯠꯇꯕꯁꯤꯡꯁꯤꯅ ꯚꯣꯠ ꯀꯥꯕꯁꯤ ꯍꯟꯗꯛꯅ ꯑꯍꯥꯟꯕꯁꯨ ꯅꯠꯇꯦ, ꯍꯥꯟꯅꯁꯨ ꯀꯥꯈ꯭ꯔꯦ꯫ ꯑꯗꯨꯒ ꯂꯣꯀꯦꯜ ꯕꯣꯗꯤ ꯃꯌꯥꯝꯗꯁꯨ ꯍꯟꯗꯛꯁꯤ ꯑꯗꯨꯝ ꯄꯥꯛꯇꯛꯅꯅ ꯌꯥꯔꯣꯏ ꯌꯥꯔꯣꯏ ꯍꯥꯏꯔꯒ ꯀꯥꯈꯤꯕꯒꯤ ꯐꯤꯕꯝ ꯑꯃ ꯂꯩ꯫ ꯑꯗꯨꯅ ꯃꯁꯤ ꯇꯁꯦꯡꯅ ꯏꯟꯗꯤꯌꯥ ꯃꯆꯥ ꯑꯃ ꯑꯣꯏꯔꯒ ꯑꯦꯅꯤ ꯍ꯭ꯋꯦꯌꯥꯔ ꯚꯣꯠ ꯂꯦꯞꯄ ꯌꯥꯕ ꯍꯥꯏꯕ ꯋꯥꯐꯝ ꯑꯃꯗꯤ ꯂꯩꯕꯅꯤ꯫ ꯑꯗꯨꯕꯨ ꯏꯟꯗꯤꯖꯤꯅꯁ ꯄꯤꯄꯜꯁꯤꯡꯁꯤ ꯃꯁꯤꯡ ꯌꯥꯝꯕꯁꯨ ꯅꯠꯇꯦ, ꯃꯣꯏꯁꯤ ꯀꯟꯒꯦ ꯍꯥꯏꯔꯕꯣꯏꯗꯤ ꯀꯟꯅꯅꯕ ꯇꯣꯉꯥꯟꯕ ꯔꯨꯜ ꯑꯃꯗꯤ ꯑꯩꯗꯤ ꯁꯦꯝꯕ ꯆꯨꯝꯕ꯭ꯔꯥ ꯍꯥꯏꯅꯗꯤ ꯑꯩ ꯈꯜꯂꯦꯕ꯫ ꯑꯗꯨꯅꯅꯤ ꯗꯤꯃꯥꯟꯁꯨ ꯇꯧꯅꯔꯤꯁꯦ꯫ ꯑꯗꯨꯅ ꯑꯩꯈꯣꯏꯒꯤ ꯃꯅꯤꯄꯨꯔꯗꯁꯨ ꯑꯗꯨ ꯃꯉꯥꯏ ꯃꯁꯤ ꯀꯔꯤ ꯍꯥꯏꯇꯥꯔꯦ, ꯑꯦꯅꯤꯕꯣꯗꯤ ꯂꯥꯛꯑꯒ ꯂꯩꯕꯗ ꯃꯥꯅ ꯃꯇꯝ ꯈꯔ ꯂꯩꯕ ꯑꯣꯏꯒꯦꯔꯥ, ꯑꯗꯒꯤ ꯑꯩꯈꯣꯏ ꯄꯥꯔꯃꯥꯅꯦꯟ ꯔꯦꯁꯤꯗꯦꯟ ꯑꯣꯏꯕꯗꯨꯃꯛꯇꯤ ꯌꯥꯗꯤ ꯍꯣꯏ, ꯃꯗꯨꯁꯨ ꯈꯪꯗꯦ ꯀꯔꯝꯕ ꯏꯟꯗꯤꯌꯥꯒꯤ ꯔꯨꯜꯅꯣ ꯀꯔꯤꯅꯣ꯫ ꯑꯗꯨꯒ ꯀꯩꯅꯣꯁꯦ, ꯚꯣꯠ ꯂꯦꯞꯄ ꯌꯥꯕꯒꯤ ꯑꯌꯥꯕ ꯍꯦꯛꯇ ꯄꯪꯄꯤꯗ ꯄꯤꯕꯁꯦ, ꯃꯁꯤ ꯃꯌꯥꯝꯁꯨ ꯗꯤꯃꯥꯟ ꯇꯧꯋꯤ꯫ ꯃꯁꯤ ꯃꯇꯥꯡꯁꯤꯗꯗꯤ ꯈꯤꯇꯪ ꯑꯩꯗꯤ ꯈꯟꯕ ꯆꯨꯝꯕ꯭ꯔꯥ, ꯅꯩꯅꯕ ꯆꯨꯝꯕ꯭ꯔꯥ ꯍꯥꯏꯅ ꯈꯜꯂꯤ꯫ ꯑꯩꯗꯤ ꯀꯩꯅꯣ, ꯑꯣꯖꯥ ꯖꯣꯏꯀꯨꯃꯥꯔ, ꯍꯥꯏꯕꯤꯌꯨ꯫ ꯀꯩꯅꯣꯁꯦ, ꯑꯩꯈꯣꯏ ꯈꯣꯒꯦꯟ ꯍꯥꯏꯔꯤꯁꯤ ꯐꯖꯩ꯫ ꯈ꯭ꯋꯥꯏꯗꯒꯤ ꯂꯨꯔꯤꯁꯤ ꯀꯣꯟꯁꯦꯞꯁꯤ ꯇꯥꯔꯒꯗꯤ ꯈꯔ ꯅꯨꯡꯉꯥꯏꯔꯣꯏꯀꯣ꯫ ꯑꯩꯈꯣꯏ ꯏꯪꯂꯤꯁꯀꯤ ꯋꯥꯔꯗ ꯏꯟꯗꯤꯖꯤꯅꯁ ꯍꯥꯏꯕꯁꯤ ꯑꯩꯈꯣꯏ ꯂꯣꯏ ꯈꯪꯉꯤ꯫ ꯃꯩꯍꯧꯔꯣꯟ ꯑꯩꯈꯣꯏꯒꯤ ꯍꯦꯛ ꯍꯧꯔꯛꯄꯗ ꯂꯩꯕꯅꯦ꯫ ꯀꯣꯏꯁꯟꯁꯤꯗ ꯑꯩꯈꯣꯏꯅ ꯎꯔꯤꯁꯤ, ꯑꯩꯈꯣꯏꯅ ꯏꯟꯗꯤꯖꯤꯅꯁ ꯄꯤꯄꯜ ꯍꯥꯏꯕꯁꯤꯗ ꯑꯩꯈꯣꯏꯅ ꯃꯌꯥꯝꯅ ꯎꯔꯤꯕ ꯄꯣꯠ ꯈꯔ ꯂꯩꯀꯣ꯫ Now the question is, ꯍꯧꯖꯤꯛꯁꯤ ꯑꯩꯈꯣꯏꯁꯤ, ꯑꯩꯈꯣꯏꯒꯤ ꯀꯩꯅꯣꯁꯤꯡꯁꯤ, ꯑꯩꯈꯣꯏꯗ ꯍꯧꯖꯤꯛꯇꯤ ꯃꯩꯇꯩ ꯄꯥꯉꯜ ꯍꯥꯏꯔꯦꯀꯣ꯫ But in real sense of the term, ꯇꯁꯦꯡꯅ ꯍꯤꯁꯇ꯭ꯔꯤꯒꯤ ꯑꯦꯡꯒꯜ ꯌꯦꯡꯉꯨꯔꯒꯗꯤ, ꯃꯈꯣꯏꯁꯤꯡ ꯑꯁꯤ ꯑꯩꯈꯣꯏꯅ ꯍꯥꯎ ꯐꯥꯔ ꯃꯈꯣꯏꯁꯤ ꯀꯃꯥꯏꯅ ꯇꯧꯅ ꯑꯩꯈꯣꯏꯁꯤ ꯏꯟꯗꯤꯖꯤꯅꯁ ꯀꯧꯒꯗ꯭ꯔꯥ, ꯀꯃꯥꯏꯅ ꯀꯧꯒꯗꯣꯏꯅꯣ ꯍꯥꯏꯕ ꯀꯣꯏꯁꯟ ꯑꯃ ꯂꯥꯛꯑꯦ꯫ ꯏꯟꯗꯤꯖꯤꯅꯁ ꯍꯥꯏꯕ ꯇꯥꯔꯒꯗꯤ ꯌꯥꯝꯅ ꯉꯜꯂꯤꯉꯩꯗꯒꯤ ꯍꯧꯅ ꯃꯩꯍꯧꯔꯣꯟꯗꯒꯤ ꯍꯧꯅ ꯑꯩꯈꯣꯏꯒꯤ ꯄꯣꯠꯁꯤ ꯌꯥꯎꯔꯛꯄ ꯑꯣꯏꯔꯛꯀꯗꯣꯔꯤꯅꯦꯕ꯫ ꯑꯗꯨꯅ ꯑꯩꯗꯤ ꯃꯁꯤꯒꯤꯁꯤ ꯍꯥꯏꯂꯤ ꯑꯣꯕꯁꯀ꯭ꯌꯣꯔ ꯑꯣꯏꯕ ꯇꯥꯔꯝ ꯑꯃꯅꯤ꯫ ꯑꯩꯈꯣꯏꯒꯤ ꯏꯟꯗꯤꯖꯤꯅꯁ ꯍꯥꯏꯕ ꯇꯥꯔꯝꯁꯤ ꯑꯩꯗꯤ ꯑꯣꯕꯁꯀ꯭ꯌꯣꯔ ꯑꯣꯏꯅ ꯈꯜꯂꯤ꯫ ꯑꯗꯨꯒ it can be interpreted, ꯑꯩꯈꯣꯏꯒꯤ ꯃꯤꯅ ꯃꯥꯒꯤ ꯄꯥꯝꯖꯕ ꯂꯥꯏꯟꯗꯒꯤ ꯑꯩꯈꯣꯏꯅ ꯑꯥꯔꯊ ꯍꯟꯕꯗꯨꯅ ꯑꯃꯅꯤ꯫ ꯑꯗꯨꯒ ꯇꯁꯦꯡꯅ ꯍꯤꯁꯇꯣꯔꯤꯀꯦꯂꯤ ꯌꯦꯡꯕ ꯇꯥꯔꯒꯗꯤ ꯏꯟꯗꯤꯖꯤꯅꯁꯀꯤ ꯇꯥꯔꯝ ꯑꯁꯤ ꯃꯥꯒꯤ ꯄꯦꯔꯥꯃꯤꯇꯔꯁꯤ ꯀꯗꯥꯏ ꯌꯥꯎꯅ ꯆꯪꯁꯤꯟꯒꯦꯒꯦ ꯍꯥꯏꯕꯒꯤ ꯀꯣꯏꯁꯟꯁꯤꯃ ꯑꯩꯈꯣꯏ ꯅꯩꯅꯗꯕ ꯌꯥꯗꯕꯒꯤ ꯇꯉꯥꯏ ꯐꯗꯕ ꯑꯃ ꯂꯩꯅ ꯈꯜꯂꯤ꯫ ꯐꯤꯛꯁꯦ, ꯑꯗꯨꯅ ꯏꯁꯝ ꯁꯝꯅ ꯍꯥꯏꯕꯨ ꯉꯁꯥꯏꯒꯤ, ꯑꯩꯈꯣꯏ ꯑꯗꯨꯅꯅꯤ ꯉꯁꯥꯏꯒꯤꯗꯤ ꯑꯁꯥꯝꯗ ꯇꯧꯔꯤꯕ ꯄꯣꯠ ꯑꯁꯤꯗꯤ ꯃꯣꯏꯗꯤ ꯐꯣꯔꯦꯅꯔ ꯗꯤꯇꯦꯛ ꯇꯧꯕꯅꯤ꯫ ꯑꯗꯨꯅ ꯐꯣꯔꯦꯅꯔꯁꯤ ꯗꯤꯇꯦꯛ ꯇꯧꯕ ꯌꯥꯅꯕꯒꯤꯗꯃꯛꯇ ꯅꯦꯁꯅꯦꯜ ꯔꯦꯖꯤꯁꯇꯥꯔꯁꯤ ꯄꯨꯊꯣꯔꯛꯀꯗꯣꯏꯅꯤ꯫ ꯑꯗꯨꯅ ꯑꯩꯈꯣꯏꯅ ꯉꯁꯥꯏꯒꯤ ꯏꯟꯗꯤꯖꯤꯅꯁꯀꯤ ꯀꯣꯏꯁꯟꯁꯦ ꯃꯁꯤ ꯊꯝꯈ꯭ꯔꯒ ꯉꯁꯥꯏꯒꯤ ꯍꯨ is foreigner ꯍꯥꯏꯕ ꯀꯣꯏꯁꯟꯁꯤꯡ ꯑꯁꯦ ꯂꯥꯛꯅꯕ ꯍꯣꯠꯅꯕ ꯃꯇꯝꯗ ꯉꯁꯥꯏꯒꯤ ꯍꯥꯏꯔꯤꯕ ꯐꯣꯔꯦꯅꯔꯒꯤ ꯀꯣꯟꯁꯦꯞ ꯃꯅꯨꯡꯗ ꯄꯨꯁꯜꯂꯛꯄ ꯑꯣꯏꯔꯛꯂꯒꯗꯤ ꯏꯠ ꯀꯦꯟ ꯕꯤ ꯌꯥꯝꯅ ꯂꯥꯏꯅ ꯄꯣꯠꯇꯣ ꯑꯩꯈꯣꯏ ꯗꯤꯇꯦꯛ ꯇꯧꯕ ꯌꯥꯒꯅꯤ꯫ ꯑꯗꯨ ꯅꯠꯇꯅ ꯏꯟꯗꯤꯖꯤꯅꯁꯀꯤ ꯀꯣꯏꯁꯟ ꯂꯥꯛꯑꯒꯗꯤ ꯁꯣ ꯃꯦꯅꯤ ꯊꯤꯡ ꯄ꯭ꯔꯣꯕ꯭ꯂꯦꯝ ꯀꯌꯥ ꯑꯃꯈꯛ ꯑꯩꯈꯣꯏ ꯔꯦꯖ ꯇꯧꯔꯛꯀꯅꯦꯕ꯫ ꯑꯗꯨꯅ ꯃꯁꯤꯒꯤ ꯃꯇꯥꯡꯗꯗꯤ ꯑꯩꯈꯣꯏ ꯈꯔ ꯏꯟꯇꯔꯄ꯭ꯔꯤꯇꯦꯁꯟ, ꯔꯤꯏꯟꯇꯔꯄ꯭ꯔꯤꯇꯦꯁꯟ ꯇꯧꯕ ꯌꯥꯝꯅ ꯀꯟꯅ ꯑꯩꯈꯣꯏꯒꯤ ꯑꯩꯒꯤ ꯑꯄꯥꯝꯕꯗ ꯄꯪꯍꯥꯏ ꯍꯥꯏꯕ ꯅꯠꯇꯕ ꯁꯝꯊꯤꯡ ꯈꯔ ꯂꯩꯒꯅꯤ ꯈꯜꯂꯤ꯫ ꯑꯗꯨꯒ ꯑꯗꯨ ꯅꯠꯇ꯭ꯔꯒ ꯑꯗꯨꯅ ꯈ꯭ꯋꯥꯏꯒꯤ ꯕꯦꯁꯇꯤ ꯑꯩꯈꯣꯏꯒꯤ ꯐꯣꯔꯦꯅꯔꯒꯤ ꯀꯣꯟꯁꯦꯞꯁꯤꯒꯤ ꯃꯅꯨꯡꯗ ꯑꯩꯈꯣꯏꯒꯤ ꯑꯥꯏꯗꯦꯟꯇꯤꯐꯥꯏ ꯇꯧꯕꯁꯤꯅ ꯑꯩꯗꯤ ꯔꯥꯏꯠ ꯑꯦꯄ꯭ꯔꯣꯆ ꯑꯣꯏꯒꯅꯤ ꯍꯥꯏꯅ ꯈꯜꯂꯦ ꯑꯩ꯫ ꯑꯣꯀꯦ, ꯐꯣꯔꯦꯅꯔ ꯈꯟꯗꯣꯛꯄꯁꯤꯅ꯫ ꯑꯁꯤꯅ꯫ ꯏꯟꯗꯤꯌꯟ ꯁꯤꯇꯤꯖꯟ ꯑꯃꯗꯤ ꯐꯣꯔꯦꯟ ꯁꯤꯇꯤꯖꯟ ꯑꯅꯤꯁꯦ ꯈꯟꯗꯣꯛꯄꯁꯤꯅ ꯈ꯭ꯋꯥꯏꯗꯒꯤ ꯔꯥꯏꯠ ꯑꯦꯄ꯭ꯔꯣꯆ ꯑꯣꯏꯅꯤ ꯍꯥꯏꯕꯅꯤ꯫ ꯑꯗꯨꯒ ꯏꯟꯗꯤꯖꯤꯅꯁꯀꯤ ꯕꯦꯁꯤꯁꯇ ꯈꯟꯗꯣꯛꯄ ꯇꯥꯔꯒꯗꯤ ꯌꯥꯝ ꯆꯥꯎꯅ ꯑꯗꯨꯋꯥꯏꯗꯨꯗ ꯀ꯭ꯔꯥꯏꯁꯤꯁ ꯑꯃ ꯂꯩꯗꯧ ꯃꯥꯜꯂꯦ ꯍꯥꯏꯕꯒꯤ ꯋꯥꯐꯝꯅꯤ ꯑꯣꯖꯥ ꯖꯣꯏꯀꯨꯃꯥꯔ ꯊꯝꯕꯤꯔꯤꯁꯦ꯫ ꯑꯗꯨꯕꯨ ꯁꯦꯝ ꯀꯩꯅꯣꯁꯤꯗ, ꯅꯣꯠꯁꯤꯗ ꯑꯩ ꯑꯣꯖꯥ ꯁꯆꯤꯟꯗ ꯂꯥꯛꯆꯒꯦ꯫ ꯑꯣꯖꯥ, ꯔꯥꯏꯠ ꯇꯨ ꯔꯨꯜ, ꯑꯩꯈꯣꯏꯒꯤ ꯂꯝꯗꯝ ꯑꯗꯨꯒꯤ ꯌꯦꯜꯍꯧꯃꯤꯁꯤꯡꯗ ꯄꯤꯕꯤꯌꯨ ꯍꯥꯏꯕꯒꯤ ꯗꯤꯃꯥꯟꯁꯤꯅꯤ꯫ ꯍꯥꯏꯗꯤ ꯑꯩꯈꯣꯏꯅ, ꯑꯩꯈꯣꯏꯒꯤ, ꯀꯩ ꯍꯥꯏꯇꯥꯔꯦ, ꯃꯄꯥꯟꯗꯒꯤ ꯆꯪꯉꯛꯄ ꯃꯤꯁꯤꯡꯗꯨ, ꯐꯣꯔꯦꯅꯔꯁꯤꯡꯗꯨ ꯏꯟꯗꯤꯌꯟ ꯁꯤꯇꯤꯖꯟꯁꯤꯞꯀꯤ ꯀꯩꯅꯣꯁꯦ ꯄꯤꯈ꯭ꯔꯕꯅꯤꯅ, ꯆꯍꯤ 20ꯁꯤꯗ, 1951ꯗꯩꯅ 71 ꯐꯥꯎꯁꯤ ꯂꯥꯛꯈꯤꯕ ꯕꯪꯒ꯭ꯂꯥꯗꯦꯁꯤ ꯃꯌꯥꯝꯁꯤ ꯏꯟꯗꯤꯌꯟ ꯁꯤꯇꯤꯖꯟꯅꯦꯅ ꯂꯧꯈ꯭ꯔꯕꯅꯤꯅ, ꯌꯥꯈ꯭ꯔꯕꯅꯤꯅ, ꯌꯥꯈꯤ ꯇꯥꯔꯒꯗꯤ ꯃꯈꯣꯏꯅ ꯔꯨꯜ ꯇꯧꯔꯛꯄ ꯌꯥꯏ꯫ ꯃꯗꯨꯅ ꯃꯤ ꯃꯌꯥꯝꯁꯤ ꯂꯣꯏꯅ ꯁꯤꯇꯤꯖꯟ ꯑꯣꯏꯈꯤꯕ ꯇꯥꯔꯒꯁꯨ ꯔꯥꯏꯠ ꯇꯨ ꯔꯨꯜꯗꯨꯗꯤ ꯂꯝꯗꯝꯗꯨꯒꯤ ꯃꯤꯌꯥꯝꯗ ꯄꯤꯕꯤꯌꯨ ꯍꯥꯏꯕꯅꯤ꯫ ꯑꯗꯨꯃꯥꯏꯅ ꯇꯧꯗꯅ ꯃꯅꯤꯄꯨꯔꯗ ꯑꯩꯈꯣꯏꯒꯤ ꯐꯣꯔꯦꯅꯔꯒꯤ ꯏꯁꯨꯃꯛ ꯂꯩꯇꯕ ꯇꯥꯔꯒꯁꯨ, ꯅꯠꯇ꯭ꯔꯒ ꯂꯩꯕ ꯇꯥꯔꯒꯁꯨ, ꯑꯩꯈꯣꯏꯒꯤ ꯂꯝꯗꯝꯁꯤꯒꯤ ꯃꯤꯌꯥꯝꯁꯤꯅ ꯑꯗꯨꯃꯛ ꯔꯨꯜ ꯇꯧꯍꯜꯂꯤꯌꯨ ꯍꯥꯏꯕꯒꯤ ꯗꯤꯃꯥꯟꯗꯨꯗꯤ ꯃꯅꯤꯄꯨꯔꯗꯁꯨ ꯑꯗꯨꯝ ꯂꯩꯖꯩ꯫ ꯑꯗꯨꯋꯥꯏꯗꯨꯗ ꯃꯅꯤꯄꯨꯔꯗꯁꯨ ꯔꯥꯏꯠ ꯇꯨ ꯔꯨꯜꯁꯤ ꯂꯝꯗꯝꯁꯤꯒꯤ ꯌꯦꯜꯍꯧꯃꯤꯁꯤꯡꯗ ꯐꯪꯍꯟꯕꯤꯌꯨ ꯍꯥꯏꯕꯁꯤ ꯌꯥꯒꯗꯕ ꯀꯣꯟꯁꯦꯞ ꯃꯥꯟꯕ꯭ꯔꯥ? ꯀꯔꯝꯍꯥꯏꯅ ꯌꯦꯡꯕꯤꯕ? ꯃꯁꯤ ꯑꯥꯏꯟꯅ ꯂꯦꯞꯀꯗꯕ ꯄꯣꯠꯅꯤ꯫ ꯑꯩꯈꯣꯏꯅ ꯄꯪꯍꯥꯏ ꯍꯥꯏꯔꯒ ꯑꯩꯈꯣꯏꯅ ꯁꯦꯟꯇꯤꯃꯦꯟꯗ ꯇꯣꯡꯕ ꯌꯥꯔꯣꯏ꯫ ꯑꯣꯀꯦ꯫ ꯃꯔꯝꯗꯤ ꯌꯥꯝ ꯀꯟꯅ ꯑꯥꯏꯟ ꯌꯥꯎꯗꯅ ꯉꯥꯡꯉꯀꯥꯟꯗ ꯂꯥꯛꯑꯒꯗꯤ ꯑꯩꯈꯣꯏꯁꯤ ꯑꯩꯈꯣꯏꯒꯤ ꯑꯄꯪꯕ ꯇꯥꯔꯛꯀꯗꯧꯔꯤꯕꯅꯤ꯫ ꯑꯥꯏꯟꯁꯨ ꯈꯪꯗꯕ, ꯀꯔꯤꯝ ꯈꯪꯗꯕ, ꯑꯗꯨꯒ ꯌꯥꯝ ꯁꯦꯟꯇꯤꯃꯦꯟꯇꯦꯜ ꯑꯣꯏꯅ ꯇꯧꯕ, ꯑꯗꯨꯒ ꯌꯥꯝꯅꯁꯨ ꯁꯦꯛꯇꯔꯤꯌꯥꯟ ꯑꯣꯏꯕ ꯑꯣꯏꯅ ꯄ꯭ꯔꯤꯊꯤꯕꯤꯁꯤꯗ, ꯃꯥꯂꯦꯝꯁꯤꯗ ꯁꯟꯗꯣꯛꯈꯤꯗꯧꯔꯤꯅꯤ꯫ ꯑꯩꯈꯣꯏ ꯑꯥꯏꯟ ꯍꯥꯏꯕꯁꯤꯃꯁꯨ ꯑꯩꯈꯣꯏ ꯂꯩꯇꯕ ꯌꯥꯗꯦ꯫ ꯑꯩꯈꯣꯏꯅ ꯍꯧꯖꯤꯛ ꯑꯩꯈꯣꯏꯒꯤ ꯂꯝꯗꯝꯁꯤꯒꯤ ꯃꯤꯅ ꯔꯥꯖꯅꯤꯇꯤꯒꯤ ꯑꯣꯏꯕ ꯏꯂꯦꯛꯁꯟ ꯂꯦꯞꯄ, ꯑꯩꯈꯣꯏꯒꯤ ꯚꯣꯇꯔ ꯑꯃ ꯑꯣꯏꯕ, ꯑꯗꯒꯤ ꯀꯦꯟꯗꯤꯗꯦꯠ ꯑꯣꯏꯕ, ꯁꯝꯅ ꯍꯥꯏꯔꯕꯗ ꯑꯩꯈꯣꯏ ꯏꯁꯥꯁꯦ, ꯂꯝꯗꯝꯁꯤꯗ ꯂꯩꯔꯤꯕ ꯄ꯭ꯔꯖꯥ, ꯃꯅꯤꯄꯨꯔ ꯑꯩꯈꯣꯏ ꯄ꯭ꯔꯖꯥ ꯑꯩꯈꯣꯏꯁꯦ, ꯁꯤꯗꯩꯗ ꯑꯩꯈꯣꯏꯅ ꯆꯤꯡꯗ ꯈꯨꯟꯗꯥꯕ ꯌꯥꯗꯕ, ꯍꯥꯏꯗꯤ ꯆꯨꯝꯅ ꯂꯩꯕ ꯅꯠꯇꯅ ꯑꯩꯈꯣꯏ ꯂꯝ ꯂꯩꯕ ꯈꯣꯠꯄ ꯇꯧꯕ ꯌꯥꯗꯕꯒꯤ ꯑꯀꯛꯅ ꯀꯩꯅꯣ ꯈꯔ ꯂꯩꯔꯤꯗꯅꯁꯦ, ꯑꯩꯈꯣꯏꯁꯤ ꯂꯩꯕ ꯌꯥꯖꯗꯕ, ꯑꯩꯈꯣꯏꯁꯤ ꯂꯩꯔꯤ ꯇꯝꯄꯥꯛꯇ ꯂꯩꯔꯤꯕ ꯐꯤꯕꯝꯁꯤꯡꯁꯦ꯫ ꯑꯃꯅ ꯇꯝꯄꯥꯛꯀꯤ ꯂꯩꯔꯤꯕ ꯀꯦꯟꯗ꯭ꯔ ꯅꯤꯄꯥꯟꯅ ꯑꯥꯎꯇꯔꯗ ꯑꯩꯈꯣꯏ MP ꯃꯇꯝꯗꯗꯤ ꯌꯥꯎꯔꯦ ꯍꯥꯏꯔꯀꯥꯟꯗ, ꯑꯥꯎꯇꯔ ꯃꯣꯏꯁꯤꯅ ꯃꯁꯥꯅ ꯚꯣꯠꯇꯤ ꯊꯥꯗꯕ ꯌꯥꯔꯒ ꯂꯦꯞꯄ ꯌꯥꯗꯕꯒꯤ ꯂꯩꯔꯤꯅꯦꯕ꯫ ꯔꯥꯏꯠꯁꯤ ꯀꯌꯥꯝ ꯃꯥꯡꯈ꯭ꯔꯒꯦ ꯌꯦꯡꯕꯤꯌꯣꯕ ꯑꯩꯈꯣꯏꯗ꯫ ꯑꯩꯈꯣꯏ ꯏꯁꯥꯁꯤꯅ ꯑꯩꯈꯣꯏꯒꯤ ꯃꯅꯤꯄꯨꯔꯒꯤ ꯃꯐꯝ ꯄꯨꯝꯅꯃꯛꯇ ꯑꯩꯈꯣꯏ ꯂꯩꯕ ꯌꯥꯕꯒꯤ ꯊꯥꯛꯁꯤ ꯂꯩꯖꯗꯕ, ꯑꯗꯒꯤ ꯚꯣꯠ ꯂꯦꯞꯄ ꯌꯥꯖꯗꯕ, ꯁꯤꯒꯤ ꯊꯥꯛꯁꯤ ꯂꯩꯕꯅꯦꯕ꯫ ꯑꯗꯨ ꯑꯣꯏꯔꯗꯤ ꯋꯥꯏ ꯁꯤꯒꯤ ꯖꯒꯥꯗꯗꯤ ꯌꯥꯗ꯭ꯔꯒ ꯃꯄꯥꯟꯗꯒꯤ ꯂꯥꯛꯄ ꯃꯤꯁꯤꯡꯗꯨꯅ ꯑꯩꯈꯣꯏ ꯁꯤꯗ ꯁꯥꯁꯣꯟ ꯄꯥꯏꯕ, ꯆꯤꯐ ꯃꯤꯅꯤꯁꯇꯔ ꯑꯣꯏꯔꯕ, ꯃꯟꯇ꯭ꯔꯤ ꯑꯣꯏꯔꯕ, ꯃꯤꯍꯨꯠ ꯑꯣꯏꯔꯕꯗꯤ ꯌꯥꯅꯤ ꯍꯥꯏꯕꯁꯦ ꯂꯣꯖꯤꯀꯦꯂꯤ ꯌꯦꯡꯕ ꯃꯇꯝꯗꯗꯤ ꯑꯩꯈꯣꯏ ꯁꯣꯝꯗ ꯌꯥꯗ꯭ꯔꯦ, ꯃꯣꯏꯗꯤ ꯀꯃꯥꯏꯅ ꯇꯧ ꯌꯥꯗꯣꯏꯅꯣ? ꯑꯩꯈꯣꯏ ꯃꯅꯨꯡꯗ ꯂꯩꯖꯕ ꯃꯤ ꯌꯥꯗ꯭ꯔꯦ, ꯃꯄꯥꯟ ꯂꯥꯛꯄ ꯃꯤꯅ ꯀꯃꯥꯏꯅ ꯌꯥꯗꯣꯏꯅꯣ? ꯑꯗꯨꯕꯨ ꯃꯁꯤ ꯑꯥꯏꯟꯒꯤ ꯑꯣꯏꯅ ꯌꯦꯡꯕ ꯃꯇꯝꯗꯗꯤ ꯑꯥꯏꯟ ꯑꯃꯅ ꯕꯥꯏꯟ ꯇꯧꯔꯒ ꯑꯩꯈꯣꯏꯁꯦ ꯚꯣꯠ ꯂꯦꯞꯍꯟꯗ꯭ꯔꯤꯕꯅꯦꯕ꯫ ꯑꯗꯨꯅ ꯁꯣꯝꯗꯒꯤ ꯂꯥꯛꯏꯕꯗꯨꯗꯤ ꯑꯥꯏꯟꯅ ꯌꯥꯍꯜꯂꯒ ꯚꯣꯠꯁꯦ ꯂꯦꯞꯄꯤꯅꯦꯕ꯫ ꯃꯥꯅ ꯉꯝꯃꯗꯤ ꯆꯤꯐ ꯃꯤꯅꯤꯁꯇꯔ ꯐꯥꯎ ꯑꯣꯏ ꯌꯥꯏꯑꯕ꯫ ꯍꯧꯖꯤꯛꯁꯨ ꯀꯔꯣꯔ ꯀꯔꯣꯔ ꯇꯧꯔꯗꯤ ꯆꯤꯐ ꯃꯤꯅꯤꯁꯇꯔꯁꯦ ꯍꯌꯦꯡ ꯃꯥꯏ ꯃꯇꯨꯡ ꯀꯣꯏ ꯏꯟꯅꯈꯤꯕ ꯌꯥꯏꯑꯕ꯫ ꯉꯁꯤ ꯖꯤꯔꯣ ꯑꯣꯏꯔꯝꯕꯁꯦ ꯍꯌꯦꯡꯗꯤ ꯄꯨꯔꯥ ꯍꯦꯔꯣ ꯑꯣꯏꯔꯛꯇꯅꯕ ꯆꯤꯐ ꯃꯤꯅꯤꯁꯇꯔ ꯑꯣꯏꯕ ꯑꯗꯨꯒꯤ ꯊꯥꯛꯁꯦ ꯂꯝꯗꯝꯁꯤꯗ ꯂꯩ꯫ ꯑꯗꯨꯗꯤ ꯑꯩꯈꯣꯏꯁꯦ ꯁꯤꯡꯉꯒꯗꯤ ꯉꯁꯥꯏꯒꯤ ꯍꯥꯏꯔꯤꯕ ꯑꯥꯏꯟꯅ ꯐꯅ ꯌꯥꯝ ꯇꯧꯔꯒ ꯑꯩꯈꯣꯏꯅ ꯁꯤꯡꯉꯤ, ꯑꯩꯈꯣꯏꯅ ꯂꯝ ꯌꯣꯟꯊꯣꯛꯇ꯭ꯔꯕ, ꯆꯤꯡꯃꯤ ꯂꯩꯔꯤꯕ ꯏꯆꯤꯜ ꯏꯅꯥꯎꯁꯤꯡꯁꯤꯅ ꯃꯥꯒꯤ ꯂꯝꯁꯤꯡꯗꯣ ꯈꯨꯟꯕꯨꯁꯤꯡꯗꯨꯅ, ꯈꯨꯜꯂꯥꯛꯄꯁꯤꯡꯗꯨꯅ ꯃꯤꯉꯣꯟꯗ ꯂꯝꯁꯦ ꯄꯤꯊꯣꯛꯇ꯭ꯔꯕ, ꯃꯩꯇꯩꯗ ꯄꯤꯕ ꯌꯥꯗꯕ ꯑꯗꯨꯃꯥꯏꯅ ꯑꯇꯩ ꯂꯝꯒꯤ ꯂꯥꯛꯄꯗꯨꯁꯨ ꯄꯤꯕꯤꯗ꯭ꯔꯕ, ꯑꯗꯨꯗꯤ ꯃꯄꯥꯟꯒꯤ ꯃꯤꯗꯣ ꯂꯥꯛꯑꯣꯏ ꯍꯥꯏꯕ꯫ ꯑꯗꯨꯅ ꯉꯁꯥꯏꯒꯤ ILP ꯀꯦꯁꯇ ꯆꯤꯡ ꯇꯝꯒꯤ ꯑꯄꯨꯟꯕ ꯄꯣꯠꯅꯤ, ꯃꯁꯦ ꯇꯝꯄꯥꯛꯀꯤ ꯉꯥꯛꯇꯤ ꯅꯠꯇꯦ ꯍꯥꯏꯔꯤꯁꯦ꯫ ꯃꯗꯨꯒꯤ ꯋꯥꯗꯨ ꯂꯩꯕꯅꯅꯦꯕ꯫ ꯑꯗꯨꯅ ꯑꯩꯈꯣꯏꯅ ꯁꯤꯡꯉꯒꯗꯤ, ꯍꯧꯖꯤꯛ ꯆꯦꯛ ꯇꯧꯔꯒꯗꯤ ꯃꯄꯥꯟꯒꯤ ꯃꯤꯁꯦ ꯆꯪꯉꯛꯇꯕ ꯌꯥꯅꯤ꯫ ꯈꯔ ꯂꯩꯔꯤꯗꯨꯗꯤ ꯍꯦꯟꯖꯤꯜꯂꯛꯄ ꯉꯝꯗꯕ ꯌꯥꯏ꯫ ꯑꯗꯨꯒ ꯑꯩꯈꯣꯏꯅ ꯁꯨꯝ ꯄꯪꯅ ꯁꯨꯝ ꯂꯩꯔꯕ, ꯑꯩꯈꯣꯏꯅ ꯂꯨꯄꯥ ꯂꯥꯈ 1ꯗ ꯌꯣꯟꯕ ꯌꯥꯕ ꯄꯣꯠꯇꯣ ꯃꯤꯅ ꯂꯥꯈ 5 ꯄꯤ ꯍꯥꯏꯔ ꯃꯉꯣꯟꯗ ꯌꯣꯟꯊꯣꯛꯈ꯭ꯔꯒꯗꯤ ꯑꯗꯨꯝ ꯁꯣꯏꯔꯅꯦꯕ꯫ ꯑꯗꯨꯕꯨꯗꯤ ꯑꯩꯈꯣꯏ ꯄ꯭ꯔꯣꯇꯦꯛꯁꯟ ꯀꯃꯥꯏꯅ ꯇꯧꯒꯗꯒꯦ? ꯍꯧꯖꯤꯛ ꯁꯦꯗꯨꯜ ꯇ꯭ꯔꯥꯏꯕ ꯑꯣꯟꯁꯤ ꯍꯥꯏꯔꯤꯕ ꯀꯥꯡꯕꯨ ꯑꯃ ꯂꯥꯛꯏꯁꯦ, ꯃꯗꯨ ꯀꯟꯅꯅꯕꯅꯤ ꯍꯥꯏꯔꯤꯕꯅꯤ꯫ ꯑꯗꯒꯤ ꯑꯃꯅ ꯑꯩꯈꯣꯏ ꯁꯦꯗꯨꯜ ꯀꯥꯁꯀꯤ ꯑꯣꯏꯁꯤ ꯀꯥꯏꯁꯦ ꯃꯗꯨ ꯂꯥꯛꯏꯕꯅꯤ꯫ ꯑꯗꯨꯕꯨꯗꯤ ꯀꯣꯟꯁꯇꯤꯇ꯭ꯌꯨꯁꯅꯦꯜ ꯄ꯭ꯔꯣꯇꯦꯛꯁꯟꯁꯦ ꯀꯔꯤꯅ ꯄꯤꯕ ꯌꯥꯗꯒꯦ ꯍꯥꯏꯕꯁꯤ ꯉꯁꯥꯏꯒꯤ ꯑꯩꯈꯣꯏ ꯑꯥꯔꯇꯤꯀꯜ 371Cꯁꯤꯗ ꯁꯦꯝꯗꯣꯛꯑꯒ ꯑꯩꯈꯣꯏꯒꯤ ꯀꯔꯝꯕ ꯔꯥꯏꯠ ꯄꯤꯕ ꯌꯥꯒꯦ, ꯑꯗꯒꯤ MLR, LR ꯑꯦꯛꯀꯁꯤ ꯁꯦꯝꯗꯣꯛꯑꯒ ꯀꯔꯤ ꯇꯧꯕ ꯌꯥꯒꯦ ꯀꯥꯏꯁꯦ ꯄꯥꯝꯕꯩ ꯃꯊꯪ ꯃꯊꯪ ꯇꯧꯔꯛꯄꯗ ꯑꯩꯈꯣꯏ ꯃꯅꯨꯡꯁꯤꯗ ꯑꯗꯨꯝ ꯌꯦꯠꯁꯤꯟꯗꯅ ꯑꯗꯨꯝ ꯆꯌꯦꯠ ꯇꯧꯗꯅ ꯑꯗꯨꯝ ꯂꯣꯡꯈ꯭ꯔꯧ ꯌꯦꯠꯂꯒ ꯑꯩꯈꯣꯏꯁꯦ ꯇꯨꯍꯟꯗꯨꯒꯤ ꯍꯣꯠꯅꯕꯁꯦ, ꯃꯁꯤꯕꯨ ꯌꯥꯎꯕꯤꯗ꯭ꯔꯗꯤ ꯑꯩꯈꯣꯏ ꯑꯦꯅꯤ ꯑꯥꯏꯟ ꯑꯃ ꯁꯦꯝꯃꯒ ꯂꯣꯏ ꯄ꯭ꯔꯣꯇꯦꯛꯁꯟ ꯄꯤꯕ ꯉꯝꯅꯤ꯫ ꯑꯗꯨꯅꯗꯤ ꯌꯦꯠꯂꯛꯄ ꯌꯥꯕ ꯃꯤꯁꯤꯡꯁꯦ ꯑꯩꯅ ꯈꯤꯇꯪ ꯆꯤꯡꯅꯕꯗꯤ ꯑꯩꯈꯣꯏꯒꯤ ꯂꯝꯗꯝꯁꯤꯗ ꯂꯩꯔꯤꯁꯦ ꯃꯄꯨ ꯅꯠꯇꯅ ꯃꯄꯨ ꯑꯣꯏꯅ ꯁꯥꯁꯣꯟ ꯇꯧꯔꯕ꯭ꯔꯥ ꯍꯥꯏꯁꯦ ꯆꯤꯡꯅꯕ ꯑꯃ ꯄꯣꯛꯑꯦ꯫ It is highly doubtful. ꯑꯩꯈꯣꯏꯒꯤ ꯃꯄꯨ ꯑꯣꯏꯅ ꯁꯥꯁꯣꯟ ꯇꯧꯕꯤꯔꯤꯁꯦ ꯁꯤꯗ ꯃꯄꯨ ꯅꯠꯇꯕ ꯌꯥꯎꯔꯕ꯭ꯔꯥ ꯍꯥꯏꯕ ꯀꯣꯏꯁꯟꯁꯦ ꯂꯥꯛꯑꯦꯕ꯫ ꯑꯗꯨ ꯉꯝꯗ꯭ꯔꯤꯁꯦ ꯀꯔꯤ ꯃꯔꯝꯒꯤꯅꯣ? ꯃꯁꯤꯗ ꯌꯦꯠꯂꯤꯕ ꯃꯌꯥꯝꯁꯤ ꯀꯔꯤꯒꯤ ꯀꯟꯚꯤꯟꯁ ꯇꯧꯕ ꯉꯝꯗ꯭ꯔꯤꯕꯅꯣ ꯍꯥꯏꯕꯁꯦ, ꯃꯁꯤ ꯈꯤꯇꯪ ꯈꯟꯊꯔꯒꯗꯤ, ꯑꯅꯤ ꯑꯍꯨꯝꯂꯛꯇꯪ ꯈꯟꯊꯔꯗꯤ ꯑꯩꯈꯣꯏ ꯑꯥꯏꯟ ꯑꯃ ꯁꯦꯝꯕꯗ ꯌꯥꯝ ꯀꯣꯝꯒꯅꯤ꯫ ꯑꯥꯏꯟꯗꯨꯕꯨ ꯁꯦꯝꯕ ꯉꯝꯃꯕ, ꯑꯗꯨ ꯑꯣꯏꯔꯗꯤ ꯂꯣꯏ ꯊꯤꯡꯕ ꯉꯝꯅꯤ ꯍꯥꯏꯖꯔꯤ꯫ ꯑꯣꯖꯥ ꯁꯆꯟ, ꯌꯥꯝ ꯐꯖꯕ ꯄꯣꯏꯟ ꯑꯃ ꯄꯨꯊꯣꯛꯄꯤꯈ꯭ꯔꯦ ꯍꯥꯏꯇꯥꯔꯦ꯫ ꯑꯁꯤ ꯍꯥꯟꯅꯗꯒꯤꯁꯨ ꯑꯦꯛꯖꯤꯁ ꯇꯧꯔꯒ ꯂꯩꯕ, ꯑꯗꯨ ꯃꯌꯥꯝꯅ ꯌꯥꯝ ꯀꯟꯅ ꯌꯦꯡꯉꯝꯗꯕꯁꯨ ꯌꯥꯏ ꯍꯥꯏꯇꯥꯔꯦ꯫ ꯑꯩꯈꯣꯏꯒꯤ ꯀꯣꯟꯁꯇꯤꯇ꯭ꯌꯨꯁꯅꯦꯜ ꯔꯥꯏꯠ ꯑꯃ ꯑꯣꯏꯅ ꯏꯟꯗꯤꯌꯥꯒꯤ ꯃꯐꯝ ꯑꯃꯗ ꯆꯠꯂꯒ ꯚꯣꯠ ꯂꯦꯞꯄ ꯊꯥꯗꯕ ꯌꯥꯔꯒ, ꯑꯩꯈꯣꯏ ꯃꯅꯤꯄꯨꯔꯒꯤ ꯀꯦꯁꯇ ꯌꯦꯡꯕ ꯃꯇꯝꯗ ꯃꯅꯤꯄꯨꯔꯒꯤ ꯀꯣꯟꯁꯇꯤꯇ꯭ꯌꯨꯟꯁꯤ ꯈꯔꯗ ꯚꯣꯠ ꯂꯦꯞꯄ ꯌꯥꯗꯕ, ꯊꯥꯗꯕꯗꯤ ꯌꯥꯔꯒ ꯂꯦꯞꯄ ꯌꯥꯖꯗꯕ, ꯌꯨꯝꯕꯨꯅ ꯑꯩꯈꯣꯏꯒꯤ ꯌꯨꯝꯕꯨ ꯑꯣꯏꯕ ꯌꯥꯖꯗꯕ ꯍꯥꯏꯇꯥꯔꯦ, ꯚꯣꯠ ꯂꯦꯞꯄ ꯌꯥꯗꯕ, ꯑꯗꯨꯒ ꯑꯩꯈꯣꯏꯗ ꯚꯔꯥꯗ ꯂꯩꯔꯕ ꯃꯤꯗꯨꯅꯗꯤ ꯚꯣꯠ ꯂꯦꯞꯄ ꯌꯥꯕꯒꯤ ꯄ꯭ꯔꯣꯕꯤꯖꯟ ꯑꯃꯁꯦ ꯂꯩꯕꯅꯤꯅ, ꯂꯣꯅꯤ ꯃꯗꯨꯁꯨ, ꯂꯣꯅ ꯌꯨꯝꯕꯨꯅ ꯌꯥꯍꯟꯗꯕ, ꯑꯗꯨꯒ ꯑꯩꯈꯣꯏꯒꯤ ꯔꯦꯟꯠꯇ ꯂꯩꯕ ꯃꯤꯅꯗꯤ ꯌꯥꯕ꯫ ꯑꯗꯨꯃꯥꯏꯅ ꯇꯧꯗꯅ ꯂꯣꯅꯗꯤ ꯑꯗꯨꯃꯥꯏꯅ ꯌꯥ ꯇꯥꯔꯒ ꯑꯩꯈꯣꯏꯒꯤ ꯑꯣꯟꯂꯤ ꯏꯟꯗꯤꯖꯤꯅꯁ ꯍꯥꯏꯒꯗ꯭ꯔꯥ, ꯑꯩꯈꯣꯏꯒꯤ ꯃꯐꯝ ꯑꯗꯨꯒꯤ ꯌꯦꯜꯍꯧꯉꯩꯗꯒꯤ ꯂꯩꯔꯤꯕ ꯃꯤꯁꯤꯡꯗꯨꯗ ꯃꯈꯣꯏꯒꯤ ꯔꯨꯂꯤꯡ ꯔꯥꯏꯠ ꯍꯥꯏꯇꯥꯔꯦ, ꯔꯥꯏꯠ ꯇꯨ ꯔꯨꯜ, ꯂꯩꯕꯥꯛꯇꯨ ꯉꯥꯛꯆꯅꯕꯒꯤ ꯔꯨꯜ ꯑꯃ ꯁꯦꯝꯖꯤꯟꯕꯤꯌꯨ, ꯄ꯭ꯔꯣꯕꯤꯖꯟ ꯑꯃ ꯍꯥꯞꯆꯤꯟꯕꯤꯌꯨ ꯍꯥꯏꯕꯁꯤ, ꯃꯁꯤ ꯇꯦꯛꯅꯤꯀꯦꯂꯤ, ꯃꯁꯤ ꯏꯃꯣꯁꯅꯦꯜꯂꯤ ꯆꯠꯂꯦ ꯍꯥꯏꯗꯣꯔꯤꯕ ꯀꯔꯤ ꯍꯥꯏꯕꯤꯅꯤꯡꯉꯤ? Here lies the problem of ꯃꯁꯤꯗꯅꯤ ꯑꯩꯈꯣꯏꯅ ꯃꯁꯤ ꯉꯥꯡꯉꯨꯔꯒꯗꯤ ꯑꯗꯔ ꯑꯦꯁꯄꯦꯛꯇꯒꯤ ꯎꯔꯛꯄ ꯌꯥꯕꯀꯣ꯫ ꯃꯁꯤꯗꯅꯤ ꯑꯩꯈꯣꯏꯅ, ꯕꯦꯁꯤꯀꯦꯂꯤ ꯑꯩꯒꯤ ꯑꯣꯏꯅꯗꯤ ꯑꯥꯏ ꯑꯦꯜꯋꯦꯁ ꯀ꯭ꯋꯦꯁꯆꯟ ꯉꯁꯥꯏꯒꯤ ꯂꯩꯔꯤꯕ, ꯉꯁꯥꯏꯒꯤ ꯑꯩꯈꯣꯏꯒꯤ policy makers of the Government of India, mainland ꯏꯟꯗꯤꯌꯥꯒꯤ, ꯏꯟꯗꯤꯌꯥ ꯁꯦꯟꯇ꯭ꯔꯦꯜ ꯒꯣꯔꯃꯦꯟꯒꯤ ꯄꯣꯂꯤꯁꯤ ꯃꯦꯀꯔꯗ ꯂꯩꯔꯤꯕ ꯃꯤꯑꯣꯏꯁꯤꯡ ꯑꯁꯤꯒꯤ ꯃꯈꯣꯏꯒꯤ ꯂꯩꯔꯤꯕ ꯁꯤꯟꯁꯔꯤꯇꯤ ꯑꯁꯦ, ꯑꯗ ꯃꯈꯣꯏꯒꯤ ꯂꯩꯔꯤꯕ ꯏꯟꯇꯤꯒ꯭ꯔꯤꯇꯤ ꯑꯁꯤꯗ ꯑꯩꯈꯣꯏꯅ ꯀ꯭ꯋꯦꯁꯆꯟ ꯇꯧ꯫ For example, MLR Act, MLR ꯑꯦꯛꯁꯦ 1960ꯗ ꯚꯥꯔꯠꯀꯤ ꯄꯥꯔꯂꯤꯌꯥꯃꯦꯟꯠꯅ ꯄꯥꯁ ꯇꯧꯕꯅꯤ꯫ ꯃꯗꯨꯒꯤ ꯚꯥꯔꯠꯀꯤ ꯄꯥꯔꯂꯤꯌꯥꯃꯦꯟꯠꯅ ꯄꯥꯁ ꯇꯧꯈꯤꯕ ꯑꯦꯛ ꯑꯁꯦ, ꯃꯁꯤꯅ ꯃꯔꯝ ꯑꯣꯏꯔꯒ ꯉꯁꯤ ꯐꯥꯎꯕꯗ ꯇꯝꯄꯥꯛꯇ, ꯑꯩꯒꯥꯅꯁꯨ ꯍꯥꯏꯔꯤꯕ ꯁꯨꯃꯥꯏꯅ, ꯇꯝꯄꯥꯛꯇ ꯂꯩꯕ ꯀꯥꯡꯕꯨꯁꯤꯡ ꯑꯁꯦ ꯆꯤꯡꯗ ꯄꯥꯕ ꯌꯥꯗꯦ, ꯄꯣꯠ ꯆꯩ ꯂꯩꯕ ꯌꯥꯗꯦ, ꯑꯃ ꯌꯥꯗꯦ꯫ ꯃꯁꯤ, this was created by the Government of India at that time ꯀꯣ꯫ ꯃꯁꯤ ꯍꯧꯖꯤꯛ ꯐꯥꯎ, ꯃꯁꯤ ꯑꯁꯨꯛ ꯌꯥꯝ ꯁꯥꯡꯅ ꯆꯠꯊꯔꯛꯄꯁꯦ, ꯃꯁꯤ ꯑꯩꯈꯣꯏ ꯈꯔ ꯃꯁꯤ ꯆꯦꯟꯖ ꯇꯧꯍꯟꯁꯤ ꯍꯥꯏꯕꯒꯤ ꯑꯥꯏꯗꯤꯌꯥꯁꯦ ꯄꯤꯔꯨꯕ ꯃꯇꯝꯗ ꯃꯗꯨ ꯌꯥꯔꯛꯑꯣꯏ ꯍꯥꯏ꯫ ꯚꯦꯔꯤ ꯏꯟꯇꯔꯦꯁꯇꯤꯡ꯫ ꯑꯗꯒꯤ ꯑꯃꯨꯛ ꯑꯅꯤꯁꯨꯕꯗ ꯉꯁꯥꯏꯒꯤ ꯀꯣꯟꯁꯇꯤꯇ꯭ꯌꯨꯁꯟ ꯄ꯭ꯔꯣꯕꯤꯖꯟꯗ ꯌꯥꯎꯔꯤ꯫ ꯍꯧꯖꯤꯛ ꯉꯁꯤ ꯚꯥꯔꯠꯀꯤ ꯄ꯭ꯔꯥꯏꯝ ꯃꯤꯅꯤꯁꯇꯔ ꯑꯣꯏꯔꯤꯕ ꯅꯤꯄꯥ ꯒꯨꯖꯔꯥꯠꯇꯒꯤꯅꯤ, ꯑꯗꯨ ꯃꯁꯥꯃꯛꯇꯤ ꯑꯩꯈꯣꯏ ꯕꯦꯅꯥꯔꯁꯇꯒꯤ ꯚꯣꯠ ꯀꯥꯔꯒ ꯄ꯭ꯔꯥꯏꯝ ꯃꯤꯅꯤꯁꯇꯔ ꯑꯣꯏꯔꯤꯅꯦꯕ꯫ ꯑꯗꯨꯅ ꯂꯩꯔꯤꯕ ꯄ꯭ꯔꯣꯕꯤꯖꯟ ꯑꯁꯤꯗꯗꯤ ꯑꯦꯅꯤ ꯏꯟꯗꯤꯌꯥꯒꯤ ꯁꯤꯇꯤꯖꯟ ꯑꯃꯅ ꯏꯟꯗꯤꯌꯥꯒꯤ ꯑꯦꯅꯤ ꯖꯒꯥꯗ ꯚꯣꯠ ꯂꯦꯞꯄ ꯌꯥꯏ꯫ ꯁꯦ ꯃꯇꯝꯗ ꯍꯥꯟꯅꯒꯤ ꯄ꯭ꯔꯥꯏꯝ ꯃꯤꯅꯤꯁꯇꯔꯁꯨ꯫ ꯄ꯭ꯔꯥꯏꯝ ꯃꯤꯅꯤꯁꯇꯔ ꯇꯧꯔꯤ꯫ ꯑꯗꯨ ꯃꯗꯨꯒꯤ ꯄ꯭ꯔꯣꯕꯤꯖꯟꯗꯤ ꯂꯩꯔꯒꯁꯨ, ꯁꯣꯝ ꯅꯥꯀꯟꯗ ꯑꯃꯨꯛ ꯀꯔꯤ ꯇꯧꯔꯦ? ꯑꯩꯈꯣꯏꯒꯤ ꯍꯥꯏꯔꯤꯕ ꯚꯣꯠ ꯊꯥꯗꯕꯗꯤ ꯌꯥꯔꯒ ꯚꯣꯠ ꯂꯦꯞꯄꯗꯤ ꯌꯥꯗꯦ ꯑꯃꯨꯛ ꯍꯥꯏꯌꯦꯕ꯫ ꯃꯁꯤ ꯂꯩꯔꯤꯕ ꯏꯟꯗꯤꯌꯥꯒꯤ ꯂꯩꯔꯤꯕ ꯀꯣꯟꯁꯇꯤꯇ꯭ꯌꯨꯁꯟ ꯑꯁꯤꯒꯤ ꯂꯩꯔꯤꯕ ꯁ꯭ꯄꯤꯔꯤꯠ ꯑꯁꯤꯒꯤꯗ ꯁꯦꯜꯐ ꯀꯟꯇ꯭ꯔꯥꯗꯤꯛꯁꯟꯅꯦꯕ꯫ ꯇꯁꯦꯡꯕꯗꯤ ꯁꯦꯜꯐ ꯀꯟꯇ꯭ꯔꯥꯗꯤꯛꯁꯟꯅꯦ꯫ ꯑꯗ ꯃꯁꯤꯒꯤ ꯀꯟꯇ꯭ꯔꯥꯗꯤꯛꯁꯟꯁꯦ ꯀꯩꯗꯧꯕꯩ ꯊꯣꯛꯍꯜꯂꯤꯅꯣ ꯁꯤꯅꯤ꯫ So that means it is a deliberate creation of the policy makers of Government of India. ꯃꯣꯏꯅꯗꯤ, ꯑꯗꯨꯅꯗꯤ ꯑꯩꯈꯣꯏꯒꯤ ꯀ꯭ꯋꯦꯁꯆꯟꯗꯤ, ꯃꯈꯣꯏꯅ ꯃꯁꯨꯃꯥꯏꯅ ꯌꯦꯡꯁꯤꯗꯤ, ꯑꯗꯨꯗꯤ ꯃꯁꯤꯗ ꯂꯩꯔꯤꯕ ꯃꯅꯤꯄꯨꯔꯒꯤ ꯆꯤꯡ ꯇꯝꯒꯤ ꯂꯩꯔꯤꯕ ꯑꯦꯔꯤꯌꯥꯁꯤꯗ ꯆꯤꯡꯒ ꯇꯝꯒ ꯑꯅꯤꯁꯤ ꯃꯇꯝꯗ ꯕ꯭ꯔꯤꯇꯤꯁꯅ ꯗꯤꯚꯥꯏꯠ ꯔꯨꯜ ꯄꯣꯂꯤꯁꯤ ꯑꯃ ꯁꯥꯟꯅꯕ ꯑꯗꯨꯃꯥꯏꯅ ꯇꯧꯗꯅ ꯍꯧꯖꯤꯛꯀꯤ ꯏꯚꯟ ꯂꯩꯔꯤꯕ ꯏꯟꯗꯤꯌꯥ ꯒꯣꯔꯃꯦꯟꯒꯤꯗꯁꯨ ꯆꯤꯡꯒ ꯇꯝꯒꯒꯤ ꯃꯔꯛꯇ ꯀꯔꯤꯒꯨꯝꯕ ꯃꯈꯜ ꯈꯔꯒꯤ ꯗꯤꯚꯥꯏꯠ ꯑꯦꯟ ꯔꯨꯜ ꯄꯣꯂꯤꯁꯤ ꯑꯃꯈꯛ ꯁꯦꯝꯕ꯭ꯔꯥ ꯍꯥꯏꯕꯁꯤ ꯌꯥꯝꯅ ꯆꯥꯎꯅ ꯍꯪꯕ ꯌꯥꯕ ꯀꯣꯏꯁꯟ ꯑꯃꯅꯦꯕ꯫ ꯑꯩ ꯁꯦꯝꯃꯤꯗꯤ ꯍꯥꯏꯔꯣꯏ, ꯕꯠ ꯁꯦꯝꯕ꯭ꯔꯥ ꯍꯥꯏꯕ ꯀꯣꯏꯁꯟꯗꯤ ꯂꯩꯔꯦꯕ꯫ ꯑꯗꯨꯅ ꯃꯁꯤꯗꯤ ꯇꯁꯦꯡꯕꯗꯤ ꯀꯔꯤꯒꯨꯝꯕ ꯏꯟꯗꯤꯌꯥꯒꯤ ꯁꯨꯄ꯭ꯔꯤꯝ ꯀꯣꯔꯠꯀꯨꯝꯕꯗ ꯀꯅꯥꯒꯨꯝꯕꯅ ꯊꯥꯔꯒꯗꯤ ꯃꯁꯤꯒꯤ ꯁꯦꯜꯐ ꯀꯟꯇ꯭ꯔꯥꯗꯤꯛꯁꯟ ꯑꯣꯏꯔꯤꯁꯤ ꯃꯔꯝ ꯀꯔꯤꯒꯤꯅꯣ ꯍꯥꯏꯅ ꯁꯨꯄ꯭ꯔꯤꯝ ꯀꯣꯔꯠꯅꯒ ꯍꯪꯉꯒꯗꯤ ꯆꯦꯟꯖ ꯇꯧꯔꯛꯀꯗ꯭ꯔꯥ? ꯑꯗꯨ ꯅꯠꯇ꯭ꯔ ꯃꯈꯩꯗꯤ ꯆꯦꯟꯖ ꯇꯧꯔꯣꯏꯕ꯫ ꯑꯣꯀꯦ꯫ ꯑꯗꯨꯅ ꯉꯁꯥꯏꯒꯤ the policy of the policy makers of the Government of India, ꯃꯈꯣꯏꯅ their attitude towards the people of Manipur, their attitude towards the people of North East ꯑꯁꯤ ꯃꯁꯤꯗꯅꯦ ꯀꯣꯏꯁꯟ ꯇꯧ ꯑꯩꯈꯣꯏꯅ ꯍꯪꯉꯛꯏꯁꯦ ꯑꯗꯨꯅ꯫ ꯑꯣꯀꯦ, ꯑꯣꯀꯦ, ꯃꯇꯥꯡꯁꯤꯗ ꯑꯔꯣꯏꯕꯅ ꯑꯩ ꯑꯣꯖꯥ ꯈꯣꯒꯦꯟꯗ ꯂꯥꯛꯆꯅꯤꯡꯉꯤꯁꯦ, ꯑꯩꯈꯣꯏ ꯏꯟꯗꯤꯌꯥꯒꯤ ꯍꯥꯏꯇꯥꯔꯦ, ꯏꯟꯗꯤꯌꯥꯒꯤ ꯑꯇꯣꯞꯄ ꯃꯐꯝꯗꯒꯤ ꯃꯅꯤꯄꯨꯔꯗ ꯆꯪꯉꯛꯄ ꯃꯌꯥꯝꯅ ꯃꯤꯇꯣꯞ ꯃꯤꯌꯥꯟꯆꯥ ꯍꯥꯏꯅꯔꯤꯕ ꯅꯠꯇ꯭ꯔꯒ ꯑꯩꯈꯣꯏꯒꯤ ꯐꯣꯔꯦꯅꯔ ꯃꯌꯥꯝ ꯑꯃ ꯆꯪꯉꯛꯄ ꯃꯌꯥꯝꯁꯤ ꯂꯣꯏꯅ ꯈꯟꯗꯣꯛꯄ, ꯗꯤꯄꯣꯔꯠ ꯇꯧꯈꯤꯕ ꯅꯠꯇ꯭ꯔꯒ ꯔꯦꯒꯨꯂꯦꯠ ꯇꯧꯔꯒ ꯃꯇꯝ ꯈꯔꯗꯪ ꯂꯩꯍꯟꯕ ꯍꯥꯏꯕꯁꯤ ꯃꯁꯤ ꯌꯥꯝꯅ ꯀꯨꯏꯅ ꯆꯪꯒꯗꯕ ꯅꯠꯇ꯭ꯔꯒ ꯄ꯭ꯔꯣꯕꯦꯕ꯭ꯂꯤ ꯑꯩꯈꯣꯏ ꯄꯣꯂꯤꯇꯤꯀꯦꯜ will ꯌꯥꯎꯗ꯭ꯔꯒꯗꯤ ꯑꯗꯨꯃꯛ ꯇꯧꯗꯅ ꯑꯗꯨꯝ ꯂꯩꯔꯒꯗꯕ ꯑꯃ ꯑꯣꯏꯇꯥꯔꯒꯗꯤ, ꯃꯌꯥꯝꯅ ꯍꯧꯖꯤꯛ ꯄꯥꯝꯅꯔꯤꯁꯤ ꯑꯩꯈꯣꯏꯒꯤ at least right to rule, ꯂꯩꯉꯥꯛ ꯉꯥꯛꯆꯅꯕꯒꯤ ꯁꯛꯇꯤ ꯆꯨꯛꯂꯤꯗꯨꯗꯤ ꯂꯝꯗꯝꯁꯤꯒꯤ ꯃꯤꯌꯥꯝꯗ ꯐꯪꯍꯜꯂꯨ ꯍꯥꯏꯕꯅꯤ꯫ ꯑꯁꯥꯝꯗꯁꯨ ꯃꯗꯨꯒꯤ ꯑꯦꯁꯄꯤꯔꯦꯁꯟꯗꯨꯁꯨ ꯂꯥꯛꯑꯦ, ꯃꯅꯤꯄꯨꯔꯗꯁꯨ ꯑꯣꯜꯔꯦꯗꯤ ꯂꯩꯔꯤꯕꯅꯤ꯫ ꯑꯗꯨꯕꯨ ꯑꯩꯈꯣꯏꯒꯤ ꯈꯣꯡꯖꯪ ꯆꯪꯁꯤꯟ ꯃꯇꯝꯗ ꯏꯌꯥꯎ ꯌꯥꯎꯈꯤꯗꯕ ꯇꯥꯔꯒꯁꯨ ꯑꯩꯈꯣꯏ ꯏꯈꯪ ꯈꯪꯍꯧꯗꯅ ꯑꯩꯈꯣꯏ ꯑꯇꯣꯞꯄ ꯃꯤꯇꯣꯞꯅꯦ ꯍꯥꯏꯅꯔꯤꯕꯁꯤꯡꯅ ꯚꯣꯠ ꯂꯦꯞꯄ ꯍꯧꯔꯛꯄꯗꯒꯤ, ꯃꯤꯇꯣꯞꯅ ꯚꯣꯠ ꯂꯦꯞꯄ ꯌꯥꯔꯣꯏ ꯍꯥꯏꯕꯁꯤꯅ ꯑꯃꯨꯛ ꯍꯟꯗꯛ ꯆꯍꯤꯒꯤ ꯈꯣꯡꯖꯪ ꯑꯣꯏꯈꯤ꯫ ꯑꯗꯨꯃꯥꯏꯅ ꯇꯧꯗꯅ ꯔꯥꯏꯠ ꯇꯨ ꯔꯨꯜꯁꯨ ꯃꯅꯤꯄꯨꯔꯒꯤ ꯃꯤꯌꯥꯝꯗ, ꯃꯔꯨꯑꯣꯏꯅ ꯌꯦꯜꯍꯧꯉꯩꯗ ꯂꯩꯔꯤꯕ ꯃꯤꯌꯥꯝꯗ ꯐꯪꯂꯣ ꯍꯥꯏꯕꯁꯤ ꯃꯁꯤ ꯀꯗꯥꯏ ꯐꯥꯎꯕ ꯐꯤꯖꯤꯕꯜ ꯑꯣꯏꯅꯤ ꯈꯟꯕꯤ ꯁ꯭ꯋꯥꯏꯁꯤꯗ? ꯑꯩꯈꯣꯏꯒꯤ ꯀꯩꯅꯣꯅꯤ, ꯌꯦꯜꯍꯧꯃꯤ ꯀꯟꯕꯒꯤ ꯊꯕꯛꯁꯤꯁꯨ ꯇꯧꯗꯕ ꯌꯥꯗꯦ꯫ ꯑꯣꯖꯥ ꯉꯁꯥꯏ ꯏꯟꯗꯤꯖꯤꯅꯁꯇꯨ ꯌꯥꯝꯅ ꯀꯩꯅꯣ ꯑꯣꯏ, ꯑꯣꯕꯁꯀ꯭ꯌꯣꯔ ꯑꯣꯏꯔꯕꯅꯤꯅ ꯍꯥꯏꯖꯔꯔꯣꯏ꯫ ꯑꯗꯨ ꯑꯣꯏꯔꯁꯨ, ꯑꯃ ꯑꯣꯏꯔꯁꯨ, ꯑꯗꯨꯒ ꯍꯧꯖꯤꯛꯀꯤ ꯑꯇꯣꯞꯄ ꯑꯩꯈꯣꯏꯅ ꯌꯦꯜꯍꯧꯃꯤ ꯅꯠꯇꯦꯅ ꯍꯥꯏꯅꯔꯤꯕ, ꯑꯗꯒꯤ ꯌꯦꯜꯍꯧꯃꯤ ꯍꯥꯏꯁꯤꯗ ꯑꯩꯅ ꯍꯥꯏꯖꯔꯤꯁꯤ ꯀꯩꯅꯣ ꯉꯥꯛꯇꯒꯤ ꯅꯠꯇ꯭ꯔꯦ, ꯑꯩ 51ꯒꯤ ꯃꯃꯥꯡ ꯅꯨꯡꯃꯥꯡꯒꯤ ꯑꯗꯨꯒꯤ ꯋꯥꯒꯤ ꯑꯝꯇ ꯍꯥꯏꯖꯔꯔꯣꯏ꯫ ꯑꯩꯈꯣꯏ ꯁꯤꯗꯩꯁꯤꯗ ꯃꯅꯤꯄꯨꯔꯤꯅꯦꯅ ꯂꯩꯔꯤꯕꯁꯤꯡ ꯑꯁꯤ ꯍꯥꯟꯅꯗꯒꯤ ꯂꯩꯔꯛꯄ, ꯑꯗꯨꯒ ꯀꯣꯟꯅ ꯃꯅꯤꯄꯨꯔꯤꯅꯤ ꯍꯥꯏꯗꯅ ꯃꯤꯡ ꯍꯦꯛꯇ ꯄꯤꯁꯟꯕꯁꯤ ꯅꯠꯇꯕ꯫ ꯑꯗꯨꯅ ꯃꯅꯤꯄꯨꯔꯤꯁꯤꯡꯁꯤꯅ ꯚꯣꯠ ꯂꯦꯞꯇꯅ ꯃꯌꯥꯝꯒꯤ ꯃꯤꯍꯨꯠ ꯑꯣꯏꯕꯁꯤꯃ ꯃꯁꯤꯗꯤ ꯑꯗꯨꯝ ꯑꯣꯏꯐꯝ ꯊꯣꯛꯄꯅꯤ꯫ ꯑꯗꯨꯕꯨ ꯍꯦꯛꯇ ꯄꯤꯁꯜꯂꯒ ꯃꯔꯩꯁꯨ ꯑꯗꯨꯝ ꯌꯦꯠꯅ ꯌꯦꯠꯅꯔꯒ ꯑꯗꯨꯝ ꯂꯦꯞꯄꯤꯀꯣ꯫ ꯑꯗꯣ ꯏꯟꯗꯤꯌꯥ ꯒꯚꯔꯟꯃꯦꯟꯠꯀꯤ ꯑꯣꯏꯅ, ꯏꯟꯗꯤꯌꯥꯒꯤ ꯄꯣꯂꯤꯁꯤ ꯑꯃ ꯑꯣꯏꯅꯗꯤ ꯑꯦꯅꯤꯕꯣꯗꯤ ꯑꯦꯅꯤꯋꯦꯌꯔ ꯚꯣꯠ ꯂꯦꯞꯄ ꯌꯥꯕꯅꯤꯅ ꯑꯗꯨꯋꯥꯏꯗꯗꯤ ꯄꯣꯂꯤꯁꯤꯗꯨꯗꯤ ꯌꯥꯔꯔꯣꯏ꯫ ꯑꯗꯨꯕꯨ ꯑꯩꯈꯣꯏ ꯃꯅꯤꯄꯨꯔꯒꯤ ꯃꯤꯁꯤꯡꯁꯤ ꯀꯟꯒꯦꯅ ꯍꯥꯏ ꯇꯥꯔꯕꯣꯏꯗꯤ ꯃꯁꯤꯒꯤ ꯊꯕꯛꯁꯤꯃꯁꯨ ꯑꯩꯈꯣꯏꯗꯤ ꯑꯩ ꯗꯔꯀꯥꯔ ꯑꯣꯏꯕ꯭ꯔꯥ ꯍꯥꯏꯅ ꯈꯜꯂꯦ꯫ ꯑꯗꯨꯒ ꯍꯧꯖꯤꯛꯀꯤ ILPꯒꯤ ꯍꯥꯏꯇꯥꯔꯦꯅꯦ, ꯁꯤꯃꯁꯨ ꯑꯩ ꯗꯔꯀꯥꯔ ꯑꯗꯨꯝ ꯑꯣꯏꯌꯦꯅ ꯈꯜꯂꯤ꯫ ꯑꯗꯣ ILPꯒꯤꯁꯨ ꯇꯧ ꯇꯧꯅ ꯃꯁꯤꯒꯤ ꯊꯕꯛꯁꯤꯁꯨ ꯑꯩꯗꯤ ꯒꯚꯔꯟꯃꯦꯟꯠꯅꯁꯨ ꯋꯥꯈꯜ ꯃꯨꯟꯅ ꯈꯟꯊꯕꯤꯔꯒ ꯃꯁꯤ ꯀꯔꯤ ꯀꯔꯤꯅꯣ ꯇꯧꯕ ꯌꯥꯕ ꯈꯔꯗꯤ ꯑꯩ ꯇꯧꯕ ꯆꯨꯝꯃꯤ꯫ ꯑꯣꯀꯦ꯫ ꯍꯣꯏ, ꯑꯗꯨ ꯇꯧꯕꯇꯕꯨ ꯍꯥꯏꯔꯤꯁꯤꯅꯤ, ꯏꯟꯗꯤꯌꯥꯒꯤ ꯑꯣꯏꯅ ꯆꯠꯅꯔꯤꯕ ꯔꯨꯜꯁꯤꯗꯗꯤ ꯃꯅꯤꯄꯨꯔ ꯒꯚꯔꯟꯃꯦꯟꯠꯅꯁꯨ ꯀꯩꯁꯨ ꯇꯧꯕ ꯉꯝꯗꯦ꯫ ꯑꯗꯨꯃꯗꯤ꯫ ꯑꯣꯀꯦ, ꯑꯩꯈꯣꯏ ꯃꯅꯤꯄꯨꯔꯒꯤ ꯏꯁꯨꯁꯤꯡꯁꯦ ꯍꯥꯏꯕ ꯇꯥꯔꯦ, ꯀꯨꯞꯅ ꯌꯦꯡꯁꯤꯜꯂꯨꯔꯒꯗꯤ ꯌꯥꯝꯅ ꯂꯨꯕ, ꯑꯗꯨꯒ ꯄꯥꯈꯠꯅꯤꯡꯉꯥꯏ ꯑꯣꯏꯕ, ꯑꯗꯨꯒ ꯂꯥꯏꯅ ꯌꯦꯡꯉꯒꯅ ꯌꯥꯝꯅ ꯅꯨꯡꯉꯥꯏꯕ, ꯅꯣꯛꯄꯁꯨ, ꯑꯗꯨ ꯃꯄꯥꯟꯗ ꯂꯩꯕ ꯃꯅꯤꯄꯨꯔꯤ ꯃꯆꯥꯁꯤꯡ ꯅꯠꯇ꯭ꯔꯒ ꯑꯇꯣꯞꯄ ꯃꯤꯁꯤꯡꯅ ꯍꯥꯏꯅꯕ ꯑꯩꯈꯣꯏꯒꯤ ꯃꯤꯑꯣꯏꯕꯅ ꯊꯥ ꯀꯥꯟꯅꯈ꯭ꯔꯕ ꯃꯇꯝ, ꯒ꯭ꯂꯣꯕꯦꯂꯥꯏꯖꯦꯁꯟꯒꯤ ꯃꯇꯝ, ꯀꯣꯁꯃꯣꯄꯣꯂꯤꯇꯟ ꯀꯜꯆꯔꯒꯤ ꯃꯇꯝ ꯑꯁꯤꯗ ꯑꯩꯈꯣꯏꯅ ꯏꯟꯅꯔ ꯂꯥꯏꯟ ꯄꯔꯃꯤꯠ ꯁꯤꯁꯇꯦꯝꯒꯨꯝꯕ, ꯌꯦꯜꯍꯧꯃꯤ ꯀꯟꯕꯒꯨꯝꯕ, ꯐ꯭ꯔꯦꯝꯋꯥꯔꯛ ꯑꯦꯒ꯭ꯔꯤꯃꯦꯟꯠꯒꯨꯝꯕꯗ ꯄꯜꯂꯒ ꯂꯩꯔꯦ ꯍꯥꯏꯔꯤ꯫ ꯑꯗꯨꯕꯨ ꯃꯇꯥꯡꯁꯤꯗ ꯃꯐꯝꯗꯨꯗ, ꯍꯥꯏꯗꯤ ꯂꯝꯗꯝꯗꯨꯗ ꯂꯩꯔꯤꯕ, ꯃꯅꯤꯄꯨꯔꯁꯤꯗ ꯂꯩꯔꯤꯕ ꯃꯤꯌꯥꯝꯅꯗꯤ ꯍꯥꯏꯔꯤꯕ ꯁꯤꯆꯨꯋꯦꯁꯟꯁꯤ ꯌꯥꯝꯅ ꯏꯃꯣꯁꯅꯦꯜꯂꯤ ꯌꯥꯝꯅ ꯃꯔꯤ ꯂꯩꯅꯅ ꯈꯟꯖꯔꯤꯕꯅꯤ꯫ ꯃꯔꯝ ꯑꯗꯨꯅ ꯍꯥꯏꯔꯤꯕ ꯏꯁꯨꯁꯤꯡꯁꯤ ꯂꯨꯅ ꯌꯦꯡꯉꯒꯅ ꯌꯥꯝꯅ ꯂꯨꯕ, ꯌꯥꯝꯅ ꯂꯥꯏꯅ ꯌꯦꯡꯉꯒ ꯂꯥꯏꯅ ꯌꯦꯡꯕ ꯍꯥꯏꯕ ꯇꯥꯔꯦ꯫ ꯃꯔꯝ ꯑꯗꯨꯅ ꯍꯥꯏꯔꯤꯕ ꯏꯁꯨꯁꯤꯡ ꯑꯁꯤ ꯃꯤꯌꯥꯝꯅ ꯀꯔꯝꯕ ꯃꯑꯣꯡꯗ ꯌꯦꯡꯒꯦ ꯍꯥꯏꯕꯗꯨꯗꯤ ꯃꯤꯌꯥꯝꯗ ꯊꯥꯗꯣꯛꯆꯔꯒ ꯉꯁꯤꯒꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯁꯔꯠꯆꯟꯗ꯭ꯔ, ꯑꯣꯖꯥ ꯈꯣꯒꯦꯟ ꯑꯃꯗꯤ ꯑꯣꯖꯥ ꯖꯣꯏꯀꯨꯃꯥꯔ ꯂꯦꯡꯕꯤꯗꯨꯅ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯤꯈꯤꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫